ꯄ꯭ꯔꯣꯒ꯭ꯔꯥꯝ ꯑꯁꯤꯒꯤ ꯑꯍꯟ ꯑꯃ ꯑꯣꯏꯅ ꯂꯦꯡꯁꯤꯟꯕꯤꯅꯕ ꯑꯩꯈꯣꯏ ꯏꯌꯥꯝꯕ ꯇꯃꯥꯃꯣ ꯒꯣꯔ ꯒꯣꯄꯥꯜꯕꯨ ꯋꯥꯍꯩ ꯑꯃꯇꯪ ꯍꯥꯏꯕꯤꯅꯕ ꯅꯤꯡꯁꯤꯡꯖꯔꯤ꯫ Hello, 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 hello. Hello, hello, hello. Hello, hello. Assam civil ꯁꯥꯔꯚꯤꯁꯇ ꯂꯩꯔꯝꯕ ꯔꯥꯃꯥꯅꯟꯗ ꯕꯥꯕꯨꯅꯤ꯫ ꯑꯩ ꯏꯁꯥꯅ ꯄꯣꯁꯇꯦꯜ ꯗꯤꯄꯥꯔꯠꯃꯦꯟꯗ ꯂꯩꯔꯝꯕꯅꯤ꯫ ꯑꯗꯣ ꯂꯩꯔꯤꯕꯁꯤꯁꯨ ꯑꯣꯖꯥꯁꯤꯡ ꯄꯨꯝꯅꯃꯛꯁꯦ ꯂꯣꯏꯅ ꯃꯥꯏ ꯃꯥꯏꯒꯤ ꯑꯣꯏꯅ ꯁꯣꯝꯗ ꯑꯥꯔꯃꯤꯗ ꯔꯤꯇꯥꯌꯔ ꯃꯦꯖꯔꯅꯤ꯫ ꯑꯗꯣ ꯂꯩꯔꯝꯃꯤꯁꯦ ꯑꯣꯖꯥ ꯃꯅꯤꯁꯦꯀꯣ꯫ ꯑꯩꯈꯣꯏꯅ ꯐꯝꯃꯤꯕꯁꯦ, ꯑꯩꯈꯣꯏꯅ ꯂꯥꯏꯐꯇ ꯊꯦꯡꯅꯔꯛꯄ ꯑꯩꯈꯣꯏꯒꯤ ꯑꯦꯛꯁꯄꯤꯔꯤꯌꯦꯟꯁ ꯈꯔꯁꯦ, ꯃꯁꯤꯗꯒꯤ ꯍꯧꯖꯤꯛ ꯍꯧꯖꯤꯛ ꯂꯩꯔꯤꯕ ꯁꯤꯆꯨꯋꯦꯁꯟ, ꯅꯈꯣꯏꯒꯤ ꯖꯣꯕ ꯁꯤꯀꯤꯡ ꯁꯤꯆꯨꯋꯦꯁꯟꯁꯤꯗ ꯀꯔꯤ ꯍꯥꯏꯅ ꯅꯈꯣꯏꯒꯤ ꯔꯤꯀ꯭ꯋꯥꯏꯔꯃꯦꯟꯁꯦ ꯑꯩꯈꯣꯏ ꯑꯍꯟ ꯑꯩꯈꯣꯏꯅ ꯀꯗꯥꯏ ꯐꯥꯎꯕ ꯃꯤꯠ ꯑꯞ ꯇꯧꯕ ꯉꯝꯕ, ꯑꯁꯤꯅꯤꯁꯦ꯫ This is all that we are trying to do. And I'm sure regarding information of the job advertisement, etc., etc., you must be having all the information. I have no doubt. ꯍꯧꯖꯤꯛꯇꯤ ꯑꯣꯟꯂꯥꯏꯟ ꯂꯣꯏ ꯂꯩꯔꯕꯅꯤꯅ, you must be having it. ꯑꯁꯤꯒꯤꯁꯤꯗ technical, legal ꯑꯣꯏꯕ ꯑꯩꯈꯣꯏꯒꯤ ꯊꯧꯑꯣꯡ ꯈꯔꯅꯤꯀꯣ꯫ ꯍꯥꯏꯗꯤ ꯑꯩꯈꯣꯏꯒꯤ ꯑꯁꯥꯝ ꯁꯤꯚꯤꯜ ꯁꯥꯔꯚꯤꯁꯇ ACSꯇ ꯂꯩꯕꯤꯔꯝꯃꯕ ꯏꯅꯥꯎ ꯏꯕꯨꯡꯉꯣ ꯅꯟꯗꯕꯥꯕꯨ ꯐꯥꯎꯕ ꯃꯆꯤꯟꯗꯒꯤ ꯇꯥꯕꯗ ꯑꯩ ꯐꯥꯎꯕ ꯈꯪꯗꯕ ꯄꯣꯠ ꯌꯥꯝ ꯌꯥꯎꯔꯦ ꯍꯥꯏꯕꯒꯨꯝꯕ ꯄꯣꯠ ꯈꯔ ꯂꯩ꯫ ꯑꯗꯨꯅ ꯅꯈꯣꯏꯗ ꯅꯍꯥꯔꯣꯜꯁꯤꯡꯗ ꯃꯁꯤꯁꯤꯡꯁꯦ ꯈꯤꯇꯪ ꯀꯗꯥꯏ ꯐꯥꯎꯕ ꯈꯪꯍꯟꯕ ꯌꯥꯕ ꯅꯈꯣꯏꯒꯤ ꯈꯨꯗꯣꯡꯆꯥꯅꯕ ꯑꯁꯤꯅꯤ ꯑꯩꯈꯣꯏꯅ ꯈꯪꯅꯤꯡꯉꯤꯁꯦ꯫ ꯑꯗꯨꯅ welcome to all of you and I wish you all the good luck. ꯊꯥꯒꯠꯆꯔꯤ, ꯃꯥꯃ ꯒꯣꯄꯥꯜꯕꯨ꯫ ꯃꯊꯪꯗ ꯉꯁꯤꯒꯤ ꯃꯔꯨꯑꯣꯏꯅ ꯄ꯭ꯔꯣꯒ꯭ꯔꯥꯝ ꯑꯁꯤꯒꯤ ꯁꯤꯟꯕꯤ ꯂꯥꯡꯕꯤꯔꯤꯕ ꯏꯌꯥꯝꯕ SS ꯑꯣꯐꯤꯁꯥꯔꯗꯒꯤ ꯔꯤꯇꯥꯌꯔ ꯄꯔꯁꯟ ꯇꯥꯗ ꯑꯔꯥꯝꯕꯝ ꯅꯟꯗꯕꯥꯕꯨ ꯉꯁꯤꯒꯤ ꯍꯤꯔꯝ ꯑꯁꯤꯗ ꯋꯥꯍꯩ ꯈꯔ ꯃꯌꯥꯝꯗ ꯁꯤꯌꯥꯔ ꯇꯧꯕꯤꯅꯕ ꯅꯤꯡꯁꯤꯡꯖꯔꯤ꯫ Good morning. ꯂꯣꯏꯅ ꯎꯕꯤ, ꯂꯣꯏꯅ ꯇꯥꯏꯀꯣ? ꯑꯩꯈꯣꯏꯅ ꯉꯁꯤ ꯇꯧꯗꯧꯔꯤꯕ ꯏꯟꯇꯔꯦꯛꯁꯟꯁꯦ ꯁ꯭ꯂꯥꯏꯗꯇ ꯄꯣꯏꯟꯠꯁ ꯈꯔ ꯑꯩꯈꯣꯏ ꯄꯨꯔꯛꯏ꯫ ꯑꯩꯈꯣꯏ ꯃꯦꯖꯔ ꯃꯅꯤꯙꯣꯟꯅ ꯁ꯭ꯂꯥꯏꯗꯇ ꯎꯠꯂꯛꯀꯅꯤ꯫ ꯑꯩꯉꯣꯟꯗ ꯔꯥꯏꯠ ꯑꯞ ꯂꯩ꯫ ꯇꯦꯛꯅꯤꯀꯦꯜ ꯄ꯭ꯔꯣꯕ꯭ꯂꯦꯝ ꯈꯔ ꯂꯩ꯫ ꯑꯁꯦ ꯑꯩꯅ ꯈꯟꯕꯗ ꯅꯣꯏ ꯊꯋꯥꯏ ꯌꯥꯎꯅ ꯅꯣꯏ ꯎꯗ꯭ꯔꯒ ꯃꯃꯥ ꯍꯥꯏꯒꯠꯂꯛꯏ꯫ ꯑꯁꯤꯗꯁꯨ ꯑꯍꯥꯡꯕ ꯂꯩ꯫ ꯀꯩꯒꯨꯝꯕ ꯎꯗꯕ ꯌꯥꯎꯔꯁꯨ ꯍꯥꯏꯒꯠꯂꯛꯎꯀꯣ꯫ ꯑꯩꯈꯣꯏꯅ ꯇꯧꯔꯤꯁꯦ ꯕꯦꯁꯤꯀꯂꯤ ꯍꯟꯗꯛ ꯊꯕꯛꯁꯤꯡꯁꯤꯗ ꯑꯩ ꯄꯨꯟꯁꯤꯒꯤ ꯁꯨꯛ ꯌꯥꯝ ꯁꯥꯡ ꯁꯥꯡꯅ ꯇꯧꯕ ꯑꯦꯗꯚꯔꯇꯥꯏꯁ ꯎꯖꯗ꯭ꯔꯤ꯫ ꯐꯨꯜ ꯄꯦꯖ ꯑꯍꯨꯝ ꯃꯔꯤ ꯁꯥꯡꯉꯦꯕ꯫ ꯑꯗꯨꯒ ꯄꯥꯔꯒ I had a confusion. ꯑꯁ, ꯅꯣꯏ ꯐꯖꯅ ꯄꯥꯔꯝꯒꯗ꯭ꯔꯥ, ꯅꯣꯏꯗ ꯐꯖꯅ ꯈꯪꯉꯝꯒꯗ꯭ꯔꯥ, ꯈꯪꯉꯝꯃꯣꯏꯗ꯭ꯔꯥ ꯍꯥꯏꯕꯒꯤ ꯆꯤꯡꯅꯕ ꯈꯔ ꯂꯩꯕꯗꯒꯤ ꯑꯩꯈꯣꯏꯅ ꯅꯣꯏꯗ ꯕ꯭ꯔꯤꯐꯤꯡ ꯇꯧꯒꯦ ꯍꯥꯏꯅ ꯂꯥꯛꯏꯅꯤ꯫ ꯑꯗꯣ I hope you listen it very carefully. Technical ꯋꯥ ꯌꯥꯝꯅ ꯌꯥꯎꯔꯤ꯫ ꯑꯗꯣ we'll try to explain it in a very simple way. ꯑꯣꯖꯥ, ꯀꯩꯅꯣ ꯇꯧꯔꯁꯤꯀꯣ꯫ ꯑꯩꯈꯣꯏꯒꯤ ꯑꯍꯥꯟꯕꯗ ꯍꯥꯏꯅꯤꯡꯉꯤꯁꯦ, ꯁꯕ ꯏꯟꯁꯄꯦꯛꯇꯔ ꯑꯣꯐ ꯄꯨꯂꯤꯁ ꯍꯥꯏꯁꯦ ꯀꯩꯅꯣ? What is this job? Sub Inspector of Police ꯍꯥꯏꯔꯤꯁꯦ ꯑꯩꯈꯣꯏꯒꯤ ꯑꯁꯥꯝ ꯄꯨꯂꯤꯁꯇ ꯂꯩꯕ ꯌꯥꯝ ꯐꯖꯕ ꯑꯣꯐꯤꯁꯥꯔ ꯔꯦꯡꯀꯤ ꯊꯕꯛ ꯑꯃꯅꯤ꯫ ꯅꯪꯅ ꯀꯔꯤꯒꯨꯝꯕ ꯅꯈꯣꯏꯅ ꯍꯧꯖꯤꯛ ꯁꯕ ꯏꯟꯁꯄꯦꯛꯇꯔ ꯑꯣꯏꯅ ꯆꯪꯉꯗꯤ, you will become inspector, then you will become DSP, ꯑꯗꯨꯗꯒꯤ ꯑꯦꯗꯤꯁꯅꯦꯜ SP꯫ ꯃꯔꯛꯇ ꯄꯔꯤꯈꯥ ꯑꯃ ꯂꯩ, ꯃꯗꯨꯒꯤ ꯄꯔꯤꯈꯥꯗꯣ ꯊꯥꯕ ꯉꯝꯃꯗꯤ, you will become even SP also. ꯑꯁꯤ ꯂꯈꯤꯄꯨꯔꯒꯤ SDPO ꯂꯩꯔꯤꯁꯦ, ꯚꯠꯇꯥꯆꯥꯔꯖꯤꯁꯤ, ꯃꯥꯏ ꯃꯄꯥꯁꯦ ꯍꯦꯃꯟꯇ ꯚꯠꯇꯥꯆꯥꯔꯖꯤ ꯀꯧꯏ, ꯑꯩꯒꯤ ꯃꯔꯨꯞꯅꯤ꯫ ꯃꯍꯥꯛꯁꯨ SIꯗ ꯆꯪꯉꯒ ꯃꯔꯛꯇ ꯄꯔꯤꯈꯥ ꯑꯃ ꯊꯥꯔꯒ, ultimately he retired as SP. ꯑꯗꯩ ꯖꯣꯕꯀꯤ ꯄ꯭ꯔꯣꯁꯄꯦꯛ ꯌꯥꯝ ꯐꯖꯩ꯫ ꯑꯁꯤꯗ ꯆꯪꯕ ꯉꯝꯍꯧꯔꯗꯤ ꯅꯪꯒꯤ ꯀꯦꯔꯤꯌꯔ ꯕꯟ ꯌꯥꯏꯕ꯫ ꯑꯣꯀꯦ, ꯑꯁꯤꯃ ꯅꯪꯒꯤ ꯖꯣꯕꯀꯤ ꯄ꯭ꯔꯣꯁꯄꯦꯛ ꯑꯃ ꯂꯩꯔꯦꯀꯣ꯫ ꯑꯗꯨꯗꯒꯤ ꯏꯟ ꯇꯔꯝꯁ ꯑꯣꯐ ꯁꯦꯂꯔꯤ ꯍꯥꯏꯁꯦꯕ, ꯁꯦꯂꯔꯤ ꯀꯃꯥꯏꯅ ꯇꯧꯒꯦꯗ, ꯃꯣꯏꯅ ꯄꯤꯔꯤꯕ ꯑꯦꯗꯚꯔꯇꯥꯏꯁꯁꯤꯒꯤ ꯃꯇꯨꯡ ꯏꯟꯅ 14,000 ꯕꯦꯁꯤꯛꯇꯒꯤ ꯍꯧꯗꯣꯔꯤꯕꯅꯤ꯫ ꯑꯗꯨꯅ ꯑꯩꯈꯣꯏ ꯍꯧꯖꯤꯛ ꯍꯧꯖꯤꯛ ꯑꯁꯥꯝ ꯁꯔꯀꯥꯔꯅ 31% DA ꯄꯤ, ꯒ꯭ꯔꯦꯗ ꯄꯤ, ꯄꯨꯝꯅꯃꯛꯅ ꯄꯨꯜꯂꯒ, the moment you join the service, you get not less than 30,000, 30,000ꯒꯤ ꯃꯈꯥꯗꯤ ꯐꯪꯉꯣꯏ꯫ So that package is also reasonably good. ꯀꯣ, ꯄꯩꯁꯥ ꯋꯥꯁꯤꯡꯗꯤ ꯈꯪꯉꯦꯗꯅ, ꯀꯩꯅꯣꯗ ꯅꯣꯏꯁꯨ ꯌꯦꯡꯕ ꯈꯪꯐꯝ ꯊꯣꯛꯑꯦꯕ꯫ ꯑꯗꯨꯗꯒꯤ ꯊꯥꯗꯣꯔꯤꯕ ꯊꯕꯛꯁꯤ ꯂꯥꯁ ꯗꯦꯠ ꯂꯥꯛꯇꯧꯔꯤꯕ ꯖꯅꯋꯥꯔꯤꯒꯤ ꯇꯥꯡ 9, ꯅꯣꯡꯃꯥꯏꯖꯤꯡ ꯅꯨꯃꯤꯠꯁꯦ ꯂꯥꯁ ꯗꯦꯠ꯫ ꯅꯣꯡꯃꯥꯏꯖꯤꯡ ꯑꯣꯏꯔꯁꯨ ꯂꯥꯁ ꯗꯦꯠ ꯀꯩꯅꯣ ꯅꯣꯏꯅ ꯑꯣꯟꯂꯥꯏꯟꯗ ꯇꯧꯗꯣꯔꯤꯃꯤꯅ ꯁꯟꯗꯦꯅꯤ, ꯁꯨꯇꯤꯅꯤ ꯍꯥꯏꯕꯒꯤ ꯄ꯭ꯔꯣꯕ꯭ꯂꯦꯝ ꯑꯃ ꯂꯩꯇꯦ꯫ ꯀꯣ, ꯃꯊꯧ ꯇꯥꯕ ꯄꯣꯏꯟꯠꯁꯤꯡꯁꯦ ꯅꯣꯏ ꯏꯁꯤꯟꯒꯗꯕꯅꯤ꯫ ꯀꯔꯤꯒꯨꯝꯕ ꯅꯁꯥ ꯅꯁꯥꯗ ꯑꯦꯗꯚꯔꯇꯥꯏꯁꯃꯦꯟꯠ ꯀꯣꯄꯤ ꯂꯩꯔꯗꯤ ꯐꯩ, otherwise you write it down. Last date for submission of online application ꯖꯅꯋꯥꯔꯤꯒꯤ ꯇꯥꯡ 9꯫ Mode of application online, ꯑꯗꯨꯗꯤ ꯅꯣꯏ ꯈꯪꯉꯦ ꯀꯣ, ꯑꯣꯟꯂꯥꯏꯟꯗ ꯇꯧꯗꯣꯔꯤꯃꯤ꯫ ꯍꯧꯖꯤꯛꯀꯥꯟ ꯑꯣꯟꯂꯥꯏꯟ ꯉꯥꯛꯇꯅꯤ꯫ www.slassam, sorry, State Level Police Recruitment Boardꯀꯤ ꯃꯥꯏ ꯑꯍꯥꯟꯕ ꯋꯥꯔꯗꯇꯣ ꯀꯣ, SL, ꯁꯤꯒ ꯑꯗꯨꯝ ꯃꯣꯏ ꯅꯣꯠ ꯇꯧꯕ ꯌꯥꯅꯤ꯫ ꯑꯁꯤꯗ ꯁꯨꯝ ꯂꯩꯔꯤꯕꯁꯤꯡꯁꯦ, ꯑꯁꯤꯒ SL, ꯑꯁꯤ ꯃꯥꯏꯁꯦ ꯀꯦꯄꯤꯇꯦꯜꯅ ꯏꯔꯦꯀꯣ, ꯁ꯭ꯃꯣꯜ ꯂꯦꯇꯔꯅ ꯇꯧꯗꯣꯔꯤꯃꯤ꯫ ꯑꯗꯨꯗꯤ ꯅꯣꯏ ꯈꯪꯉꯦꯕ꯫ slprbassam.in꯫ ꯑꯁꯤ ꯃꯥꯏ ꯋꯦꯕꯁꯥꯏꯠꯅꯤ, but it must be in small letter. ꯌꯥꯅꯤ, ꯅꯪ ꯀꯩꯅꯣ ꯏꯁꯟꯒꯦꯗ ꯏꯁꯟꯒꯦꯗ꯫ ꯀꯩꯅꯣ ꯅꯣꯏꯅ ꯀꯩꯅꯣ ꯑꯦꯗꯚꯔꯇꯥꯏꯁꯃꯦꯟꯠ ꯀꯣꯄꯤ ꯂꯩꯕ꯭ꯔꯥ? ꯂꯩꯇ꯭ꯔꯗꯤꯅ ꯍꯥꯏꯔꯤꯕꯁꯤꯡꯁꯦ ꯏꯁꯜꯂꯨ ꯅꯣꯏ꯫ ꯎꯕ꯭ꯔꯁꯦ? ꯋꯦꯕꯁꯥꯏꯠ, ꯑꯁꯤꯒꯤ ꯋꯦꯕꯁꯥꯏꯠꯇ ꯅꯠꯇꯅ ꯑꯇꯩ ꯋꯦꯕꯁꯥꯏꯠꯇ ꯁꯨꯡꯆꯪ ꯆꯪꯕ ꯌꯥꯔꯣꯏ꯫ www.sl, S ꯍꯥꯏꯗꯤ State Level Police Recruitment Board Assam.in꯫ ꯑꯁꯤ ꯃꯥꯏ ꯋꯦꯕꯁꯥꯏꯠ꯫ ꯑꯁꯤ ꯋꯦꯕꯁꯥꯏꯠ ꯅꯠꯇꯅ ꯆꯠꯄ ꯌꯥꯔꯣꯏꯀꯣ꯫ ꯑꯃꯅ ꯆꯤꯊꯍꯧꯔꯁꯨꯅ ꯑꯃꯗꯒꯤ ꯏꯁꯜꯂꯨ꯫ ꯃꯣꯏꯅ ꯍꯥꯏꯕ ꯃꯇꯨꯡ ꯏꯟꯅ ꯅꯣꯏ ꯑꯦꯄ꯭ꯂꯥꯏ ꯇꯧꯗꯣꯔꯤꯕꯅꯤ꯫ You cannot change anything. ꯀꯔꯤꯒꯨꯝꯕ ꯑꯃ ꯅꯣꯏ ꯆꯦꯟꯖ ꯇꯧꯕ ꯌꯥꯔꯣꯏ꯫ ꯍꯦꯛ ꯆꯦꯟꯖ ꯇꯧꯔꯨꯕꯗ ꯑꯣꯟꯂꯥꯏꯟꯗ ꯅꯣꯏ ꯂꯧꯔꯣꯏꯕ, ꯅꯣꯏ ꯊꯥꯕꯁꯤꯡꯗꯣ꯫ ꯑꯁꯤꯃ ꯂꯩꯔꯦ ꯀꯣ꯫ ꯑꯗꯨꯗꯒꯤ ꯑꯩꯈꯣꯏ ꯍꯧꯖꯤꯛ ꯖꯣꯕ ꯚꯦꯀꯦꯟꯁꯤ, ꯆꯥꯀ꯭ꯔꯤꯁꯦ ꯀꯌꯥꯝ ꯍꯥꯡꯉꯤ? ꯃꯣꯏꯅ ꯇꯧꯕ ꯑꯦꯗꯚꯔꯇꯥꯏꯖꯃꯦꯟꯒꯤ ꯃꯇꯨꯡ ꯏꯟꯅ 309, 309 ꯍꯥꯡꯉꯦꯕ꯫ But as a Manipuri, as an OBC, ꯅꯪ ꯄꯨꯝꯅꯃꯛꯇ ꯊꯥꯖꯔꯣꯏ꯫ ꯃꯩꯇꯩ ꯃꯆꯥ ꯑꯃ ꯑꯣꯏꯅ, OBC ꯑꯃ ꯑꯣꯏꯅ ꯅꯪꯅ ꯊꯥꯖꯗꯣꯏꯁꯦ ꯑꯣꯟꯂꯤ 209 ꯄꯣꯁ ꯈꯛꯇꯗꯅꯤ꯫ ꯀꯔꯤꯒꯤꯅꯣ ꯍꯥꯏꯗ, ꯑꯩꯈꯣꯏꯒꯤ ꯃꯁꯤꯗ ꯄꯣꯁ ꯑꯅꯤ ꯂꯩꯌꯦꯕ꯫ ꯄꯣꯁ ꯑꯃꯅ ꯑꯩꯈꯣꯏ ꯀꯔꯤ ꯍꯥꯏꯅꯤ, ꯑꯟꯔꯤꯖꯥꯔꯚ ꯄꯣꯁ ꯍꯥꯏꯔꯦ꯫ ꯑꯟꯔꯤꯖꯥꯔꯚ ꯄꯣꯁꯇꯣ ꯍꯥꯏ, ꯑꯣꯄꯟ ꯀꯦꯇꯥꯒꯣꯔꯤꯁꯨ ꯍꯥꯏ꯫ ꯑꯟꯔꯤꯖꯥꯔꯚ ꯄꯣꯁ ꯍꯥꯏꯔꯤꯁꯤꯅ ꯍꯌꯦꯡ ꯄꯔꯤꯈꯥꯁꯦ ꯊꯥꯔꯒ ꯅꯝꯕꯔ ꯌꯥꯝꯅ ꯐꯪꯕ ꯃꯤꯁꯤꯡꯗꯣ, he may be SC, he may be ST, he may be OBC, ꯑꯁꯤꯕꯨ ꯑꯩꯈꯣꯏꯅ ꯀꯔꯤ ꯍꯥꯏ? ꯑꯟꯔꯤꯖꯥꯔꯚ ꯀꯣꯇꯥ ꯀꯧꯔꯦꯕ꯫ ꯑꯟꯔꯤꯖꯥꯔꯚ ꯀꯣꯇꯥꯗ ꯃꯤ ꯄꯣꯁ 126 ꯂꯩ꯫ ꯑꯗꯨꯗꯒꯤ OBCꯗ, OBC ꯍꯥꯏꯗꯤ ꯑꯩꯈꯣꯏꯒꯤꯗꯃꯛꯇ, OBCꯁꯤꯡꯒꯤꯗꯃꯛꯇ ꯀꯣꯇꯥꯗꯅ 83 ꯂꯩ꯫ ꯑꯗꯨꯅꯗꯤ as a Manipuri, you can apply only against 209 post. ꯈꯪꯉꯕ? ꯑꯗꯨꯒꯤꯗꯃꯛꯇ ꯅꯣꯏ ꯑꯦꯄ꯭ꯂꯥꯏ ꯇꯧꯕ ꯌꯥꯅꯦꯕ꯫ ꯑꯁꯤꯒꯤ ꯃꯅꯨꯡꯁꯤꯗ 209 ꯄꯣꯁ, 3 ꯈꯛꯇ ꯄꯣꯁꯇ ꯅꯣꯏ ꯑꯩꯈꯣꯏ ꯂꯩ꯫ ꯑꯗꯨꯒꯤ ꯃꯅꯨꯡꯗ ꯅꯁꯥꯅ ꯅꯣꯏ ꯐꯪꯅꯕ ꯍꯣꯠꯅ ꯇꯥꯕ꯫ ꯑꯗꯨꯗꯒꯤ ꯑꯁꯥꯝ ꯁꯔꯀꯥꯔꯒꯤ ꯌꯥꯝ ꯐꯖꯕ ꯑꯃꯅ, ꯍꯟꯗꯛ ꯊꯣꯛꯏꯕ ꯊꯕꯛꯁꯤꯡꯁꯦ ꯀꯔꯤꯒꯨꯝꯕ ꯃꯈꯜꯒꯤ ꯅꯣꯏ ꯑꯦꯛꯖꯥꯃꯤꯅꯦꯁꯟ ꯐꯤꯁ ꯃꯊꯧ ꯇꯥꯗꯦ, ꯅꯣ ꯐꯤꯁ, ꯄꯨꯝꯅꯃꯛ ꯐ꯭ꯔꯤ ꯉꯥꯛꯇꯅꯤ꯫ ꯅꯠꯇ꯭ꯔꯗꯤ ꯅꯪ ꯇ꯭ꯔꯦꯖꯔꯤ ꯆꯠꯂꯨ, ꯑꯗꯨ ꯆꯠꯂꯨ, ꯌꯥꯝꯅ ꯖᱷꯥꯃꯦꯂꯥ ꯌꯥꯝ ꯂꯩꯌꯦ ꯀꯣ꯫ ꯑꯗꯨꯅ ꯀꯔꯤꯒꯨꯝꯕ ꯃꯈꯜꯒꯤ ꯁꯦꯟ ꯊꯨꯝ ꯄꯤꯕꯒꯤ ꯗꯔꯀꯥꯔ ꯂꯩꯇꯦ, ꯅꯣ ꯐꯤ꯫ ꯑꯁꯥ, ꯍꯧꯖꯤꯛ ꯌꯥꯝꯅ ꯂꯨꯕ ꯄꯣꯏꯟ ꯈꯔ ꯂꯥꯛꯀꯅꯤ꯫ ꯑꯁꯤ ꯅꯣꯏ ꯌꯥꯝ ꯃꯨꯟ ꯇꯥꯒꯗꯕꯅꯤ꯫ ꯑꯁꯤ ꯃꯃꯥꯡꯗ ꯑꯩ ꯈꯤꯇꯪ ꯊꯝꯒꯦꯀꯣ꯫ ꯑꯁꯤꯗ ꯂꯈꯤꯄꯨꯔ ꯁꯕ ꯗꯤꯕꯤꯖꯟꯒꯤ ꯅꯠꯇꯕ ꯃꯄꯥꯟꯗꯒꯤ ꯂꯥꯛꯄ ꯀꯅꯥ ꯀꯅꯥ ꯂꯩ? ꯑꯝꯇ ꯄ꯭ꯂꯤꯖ ꯅꯈꯨꯠ ꯑꯝꯇ ꯊꯥꯡꯒꯠꯂꯨ꯫ ꯀꯩꯅꯣ, ꯕꯤꯖꯣꯌꯥ, ꯅꯪ ꯀꯩꯒꯤ ꯊꯥꯡꯒꯠꯇ꯭ꯔꯤꯅꯣ? ꯊꯥꯡꯒꯠꯇꯦ ꯁꯨꯕꯁꯦ꯫ ꯍꯥ? ꯅꯤꯄꯥ ꯃꯆꯥꯁꯤꯡ ꯌꯥꯎꯕ꯭ꯔꯥ? ꯂꯈꯤꯄꯨꯔ ꯁꯕ ꯗꯤꯕꯤꯖꯟꯒꯤ ꯃꯄꯥꯟꯒꯤ, ꯂꯈꯤꯄꯨꯔ ꯁꯕ ꯗꯤꯕꯤꯖꯟꯒꯤ ꯃꯔꯝ ꯂꯩ꯫ ꯍꯧꯖꯤꯛ ꯂꯥꯛꯇꯣꯔꯤꯁꯤꯀꯣ, ꯑꯩꯈꯣꯏ ꯏꯂꯤꯖꯤꯕꯤꯂꯤꯇꯤ ꯀ꯭ꯔꯥꯏꯇꯦꯔꯤꯌꯥꯁꯤꯒ ꯑꯩꯈꯣꯏ ꯂꯥꯛꯇꯣꯔꯤꯁꯦ ꯈ꯭ꯋꯥꯏ ꯏꯍꯥꯟ ꯍꯥꯟꯕꯗ PRC ꯍꯥꯏꯔꯦꯕ꯫ PRCꯒ ꯖᱷꯥꯃꯦꯂꯥ ꯂꯩ꯫ ꯅꯈꯣꯏ ꯌꯥꯝ ꯃꯨꯟ ꯇꯥꯒꯗꯕꯅꯤꯁꯦ꯫ PRCP ꯑꯣꯏꯅ ꯃꯣꯏꯅ ꯍꯥꯏꯔꯦꯕ꯫ ꯑꯗꯤ PRCꯒꯤ ꯃꯇꯥꯡꯁꯦ ꯀꯃꯥꯏꯅ ꯇꯧꯗꯣꯏꯅꯣ? ꯑꯩ DC office ꯆꯠꯂꯨꯏ꯫ DC ꯑꯣꯐꯤꯁꯇ ꯍꯥꯏ, ꯑꯩꯈꯣꯏ PRC ꯄꯤ ꯉꯝꯃꯣꯏ ꯍꯥꯏ꯫ ꯃꯣꯏꯅ ꯍꯥꯏ, ꯑꯁꯥꯝ ꯁꯔꯀꯥꯔꯒꯤ ꯅꯣꯇꯤꯐꯤꯀꯦꯁꯟ ꯑꯃ ꯂꯩ, ꯅꯣꯇꯤꯐꯤꯀꯦꯁꯟꯒꯤ ꯃꯇꯨꯡ ꯏꯟꯅ ꯂꯥꯏꯔꯤꯛ ꯇꯝꯕꯒꯤ ꯅꯠꯇꯅ ꯑꯇꯣꯞꯄ ꯃꯈꯜꯒꯤ, ꯀꯔꯤꯒꯨꯝꯕ ꯃꯈꯜꯒꯤ PR-ꯁꯦ ꯄꯤꯅꯨꯅ ꯍꯥꯏ꯫ ꯃꯁꯦ ꯂꯈꯤꯄꯨꯔ ꯁꯕ ꯗꯤꯕꯤꯖꯟꯒꯤ ꯃꯄꯥꯟꯗ ꯂꯩꯕ꯫ ꯕꯠ ꯏꯟꯇꯔꯦꯁꯇꯤꯡꯂꯤ, ꯂꯈꯤꯄꯨꯔ ꯁꯕ ꯗꯤꯕꯤꯖꯟꯒꯤ SDO ꯁꯤꯚꯤꯜꯅꯗꯤ ꯄꯤꯅꯤ ꯍꯥꯏꯔꯤꯕ꯫ ꯄꯤꯅꯤ ꯍꯥꯏꯕꯁꯤꯅ ꯔꯕꯤꯟꯗ꯭ꯔꯅ ꯐꯣꯝ ꯑꯃ ꯄꯨꯔꯛꯑꯦ, ꯐꯣꯝꯗ ꯑꯩꯉꯣꯟꯗ ꯌꯦꯡꯍꯜꯂꯤ꯫ ꯀꯁꯥꯔ DC-ꯅ ꯍꯥꯏ ꯄꯤꯔꯣꯏ, ꯂꯈꯤꯄꯨꯔ SDO ꯁꯤꯚꯤꯜꯅ ꯍꯥꯏ ꯄꯤꯅꯤ꯫ ꯇꯧꯕꯕꯨꯗꯤ ꯂꯈꯤꯄꯨꯔ SDO ꯁꯤꯚꯤꯜꯁꯦ ꯃꯍꯥꯛꯁꯨ ꯍꯦꯛ ꯈꯪꯉꯛꯄꯗ ꯃꯍꯥꯛꯁꯨ ꯄꯤꯔꯣꯏꯗꯧꯔꯤꯃꯤ, ꯑꯁꯤ ꯍꯥꯏꯗꯣꯛꯄꯗꯤ ꯌꯥꯗ꯭ꯔꯦ꯫ DC-ꯅ ꯄꯤꯗꯦꯕ ꯇꯥꯕ ꯃꯥ ꯈꯪꯗꯅ ꯇꯧꯔꯤꯃꯤ, ꯈꯪꯉꯗꯤ ꯃꯥꯁꯨ ꯄꯤꯔꯛꯑꯔꯣꯏ ꯍꯥꯏꯕ꯫ ꯑꯗꯣ ꯍꯧꯖꯤꯛ ꯀꯃꯥꯏꯅ ꯇꯧꯅꯤ? ꯄꯤꯗ꯭ꯔꯁꯨ ꯌꯥꯔꯣꯏ ꯍꯥꯏꯔꯦꯕ꯫ ꯑꯗꯨꯅ ꯑꯩꯈꯣꯏ ꯀꯃꯥꯏꯅ ꯇꯧꯒꯦꯗ, PRC-ꯁꯦ ꯍꯥꯞꯇ ꯌꯥꯗꯦ ꯍꯥꯏꯔꯃꯤꯅ ꯑꯩꯈꯣꯏꯅ ꯍꯧꯖꯤꯛ ꯃꯣꯏꯒꯤ ꯀꯟꯗꯛ ꯇꯧꯔꯤꯕ Chairman, State Level Police Recruitment Board-ꯇ ꯑꯩꯈꯣꯏꯅ ꯏꯃꯦꯜ ꯇꯧꯔ ꯊꯥꯗ ꯍꯧꯖꯤꯛ ꯃꯣꯏꯗ ꯄꯥꯎ ꯋꯥꯁꯦ ꯍꯪꯉꯤ꯫ ꯅꯈꯣꯏꯅ PRC ꯍꯥꯞꯄꯨ ꯍꯥꯏ, ꯑꯩꯈꯣꯏ DC ꯑꯣꯐꯤꯁꯇ ꯆꯠꯂꯤ, DC ꯑꯣꯐꯤꯁꯇ ꯍꯥꯏ, ꯑꯩꯈꯣꯏ PRC ꯄꯤ ꯉꯝꯃꯣꯏ, ꯑꯁꯥꯝ ꯁꯔꯀꯥꯔꯒꯤ ꯏꯟꯁꯇ꯭ꯔꯛꯁꯟ ꯂꯩ, ꯑꯗꯨꯒꯤ ꯃꯍꯨꯠꯇ ꯑꯩꯈꯣꯏ ꯑꯁꯥꯝ ꯁꯔꯀꯥꯔꯒꯤ ꯏꯟꯁꯇ꯭ꯔꯛꯁꯟꯁꯤꯅ ꯃꯔꯨ ꯑꯣꯏꯔꯒ ꯅꯣꯏꯗ PRC ꯄꯤꯕ ꯌꯥꯗꯦ ꯍꯥꯏꯅ ꯃꯣꯏꯅ ꯅꯣꯇꯤꯁ ꯑꯃ ꯊꯣꯛꯑꯦꯕ꯫ ꯅꯣꯇꯤꯁꯀꯤ ꯀꯣꯄꯤ ꯑꯩ ꯄꯨꯔꯛꯏ꯫ ꯑꯗꯣ ꯑꯩꯈꯣꯏꯅ ꯍꯧꯖꯤꯛ ꯍꯪꯉꯤꯁꯤꯅ, ꯅꯣꯇꯤꯁꯁꯤ ꯑꯁꯤꯇ ꯊꯥꯡꯒꯠꯂꯒ ꯌꯥꯒꯗ꯭ꯔꯥ ꯅꯠꯇ꯭ꯔꯒ ꯌꯥꯔꯣꯏꯗ꯭ꯔꯥ, ꯀꯃꯥꯏꯅ ꯇꯧꯗꯣꯏꯅꯣ? ꯈꯪꯉꯕ ꯕꯤꯖꯣꯌꯥ? ꯁꯤꯜꯆꯔꯒꯤ DC ꯑꯣꯐꯤꯁꯇ ꯅꯣꯏꯒꯤ PRC-ꯒꯤ ꯃꯇꯥꯡꯁꯤꯒꯀꯣ, PRC-ꯁꯦ ꯃꯣꯏꯅ ꯍꯥꯏ ꯄꯤꯔꯣꯏ ꯍꯥꯏꯔꯃꯤꯅ ꯀꯔꯤ ꯃꯔꯝꯒꯤ ꯄꯤꯗ꯭ꯔꯤꯅꯣ ꯍꯥꯏꯅ ꯃꯣꯏꯅ ꯆꯤꯊꯤ ꯑꯃ ꯀꯦꯟꯗꯤꯗꯦꯠ ꯂꯥꯛꯄ ꯈꯨꯗꯤꯡꯃꯛꯇ ꯄꯤꯔ ꯄꯤꯔ ꯊꯥꯏꯌꯦꯕ PRC-ꯒꯤ ꯃꯍꯨꯠꯇ꯫ ꯃꯣꯏ ꯍꯥꯏꯔꯤ ꯀꯔꯤ, ꯃꯁꯤ ꯁꯨꯝ ꯅꯞꯄꯒ ꯊꯥꯎ ꯌꯥꯅꯤ ꯁꯤꯅꯤ꯫ ꯃꯁꯤ ꯃꯩꯇꯩꯒꯤ ꯋꯥꯇ ꯅꯠꯇꯦ, ꯖꯥꯇꯤ ꯄꯨꯝꯅꯃꯛꯀꯤꯅꯤ꯫ ꯁꯨꯞꯅꯒꯤ ꯏꯟꯖꯤꯅꯤꯌꯥꯔꯤꯡ ꯇꯝꯕ, ꯗꯥꯛꯇꯔ ꯇꯝꯕ ꯅꯠꯇ꯭ꯔꯒ ꯑꯇꯣꯞ ꯑꯇꯣꯞ ꯂꯥꯏꯔꯤꯛ ꯇꯝꯕꯗ ꯏꯗꯨꯀꯦꯁꯅꯦꯜ ꯄꯔꯄꯁꯇ PRC ꯂꯧꯍꯧꯕꯁꯤꯡꯗꯤ ꯂꯧꯍꯧꯔꯦ, ꯑꯇꯩꯗꯤ ꯀꯅꯥꯝꯇ PRC ꯂꯩꯇꯦ꯫ ꯅꯣꯏ PRC ꯀꯥꯏꯅꯕ ꯌꯥꯎꯕ꯭ꯔꯣ? ꯌꯥꯎꯋꯦ꯫ ꯂꯥꯏꯔꯤꯛ ꯇꯝꯕꯩ ꯂꯧꯕ ꯑꯣꯏꯔꯝꯒꯅꯦꯕ, ꯅꯠꯇ꯭ꯔꯣ? ꯖꯣꯕꯀꯤ ꯂꯈꯤꯄꯨꯔ ꯑꯣꯏꯕꯩ ꯐꯪꯉꯤꯅꯤ꯫ ꯂꯩꯕꯨ ꯂꯩꯔꯗꯤ ꯌꯥꯔꯦ ꯀꯣ꯫ ꯅꯪꯗꯤ ꯃꯗꯨ ꯆꯨꯝꯕ꯭ꯔꯥ ꯂꯥꯟꯕ꯭ꯔꯥ ꯅꯪ ꯈꯪꯐꯝ ꯊꯣꯛꯇꯦꯕ꯫ ꯁꯔꯀꯥꯔꯒꯤ ꯑꯣꯐꯤꯁꯥꯔ ꯑꯃꯅ ꯄꯤꯔꯛꯏꯃꯤ, ꯑꯣꯀꯦ, it is fine. ꯑꯗꯨ ꯅꯠꯇ꯭ꯔꯒꯗꯤ ꯑꯩꯈꯣꯏꯅ ꯐꯪꯅꯔꯤꯁꯦ ꯂꯥꯏꯔꯤꯛ ꯇꯝꯕꯒꯤꯗꯃꯛꯇ ꯑꯦꯄ꯭ꯂꯥꯏ ꯇꯧꯕꯗ PRC ꯄꯤ ꯅꯠꯇ꯭ꯔꯗꯤ PRC ꯄꯤꯗꯦ꯫ ꯍꯧꯖꯤꯛ ꯂꯈꯤꯄꯨꯔꯗꯒꯤ ꯄꯤꯕ ꯀꯥꯡꯕꯨꯁꯤꯅ ꯄꯤꯔꯦ꯫ ꯑꯁꯤ ꯃꯇꯥꯡꯗꯁꯨ ꯑꯩ ꯄꯣꯏꯟ ꯑꯃ ꯂꯥꯛꯀꯦ꯫ ꯑꯗꯨꯅ ꯂꯈꯤꯄꯨꯔ ꯁꯕ ꯗꯤꯕꯤꯖꯟꯒꯤ ꯃꯄꯥꯟꯗ ꯂꯩꯕ ꯀꯅꯥꯒꯨꯝꯕ ꯁꯥꯇ꯭ꯔ ꯁꯥꯇ꯭ꯔꯤ ꯑꯃꯅ ꯊꯥꯒꯦ ꯍꯥꯏ ꯇꯥꯔꯗꯤ PRC ꯐꯪꯉꯣꯏ, DC office ꯆꯠꯂꯒ ꯅꯣꯏ ꯐꯣꯝ ꯀꯩꯅꯣꯃ, ꯅꯣꯇꯤꯁ ꯑꯃ ꯄꯤꯔꯛꯀꯅꯤ꯫ ꯅꯣꯇꯤꯁꯀꯤ ꯀꯣꯄꯤꯗꯣ ꯄꯥꯝꯃꯗꯤ ꯂꯣꯏꯔꯒ ꯑꯩꯉꯣꯟꯗ ꯂꯧ, ꯑꯩ ꯇꯔꯨꯛꯈꯛ ꯖꯦꯔꯣꯛꯁ ꯇꯧꯔ ꯄꯨꯔꯛꯏ꯫ ꯍꯧꯖꯤꯛ ꯂꯈꯤꯄꯨꯔꯗ ꯇꯧꯗꯣꯔꯤꯕ ꯀꯥꯡꯕꯨꯁꯦ, PRCꯁꯦ, ꯃꯁꯤꯒꯤ ꯄ꯭ꯔꯣꯕ꯭ꯂꯦꯝ ꯈꯔꯁꯨ ꯂꯩꯔꯦ꯫ ꯂꯈꯤꯄꯨꯔꯗꯒꯤ ꯀꯥꯡꯕꯨꯀꯣ, ꯅꯣꯏ PRC ꯈꯔ ꯂꯧꯊꯣꯛꯅꯔꯃꯤꯅ ꯈꯪꯉꯝꯃꯅꯤ, ꯅꯠꯇ꯭ꯔꯗꯤ ꯑꯁꯤꯒꯁꯨ ꯖꯃꯦꯂꯥ ꯂꯩ꯫ ꯂꯈꯤꯄꯨꯔꯒꯤ ꯑꯁꯤ ꯐꯣꯝꯁꯦ ꯂꯈꯤꯄꯨꯔꯒꯤ ꯐꯣꯝꯅꯤ, ꯁꯕ ꯗꯤꯕꯤꯖꯟꯒꯤ꯫ ꯑꯁꯤꯒꯤ ꯐꯣꯝꯁꯤꯒ ꯃꯥꯅ ꯍꯥꯏꯔꯦꯕ, ꯑꯩꯅ ꯔꯕꯤꯟꯗ꯭ꯔꯣꯗ ꯍꯥꯏ, "ꯔꯕꯤꯟꯗ꯭ꯔꯣ, ꯑꯝꯇꯪ ꯆꯠꯂꯒ ꯍꯪꯉꯨ, ꯃꯣꯏꯅ PRCꯒꯤ ꯊꯥꯕꯁꯤꯗ ꯀꯔꯤ ꯀꯔꯤ ꯆꯦ ꯍꯥꯞꯇ ꯌꯥꯔꯣꯏ ꯍꯥꯏꯒꯦꯅ?" ꯑꯁꯤꯒ ꯃꯣꯏꯅ ꯍꯥꯏꯔꯤꯁꯤꯅ, ꯅꯪꯅ ꯀꯔꯤꯒꯨꯝꯕ ꯂꯈꯤꯄꯨꯔ SDO sub ꯗꯤꯕꯤꯖꯟꯒꯤ ꯃꯅꯨꯡꯗ ꯂꯩꯇꯅ SDO ꯁꯤꯚꯤꯜꯗ ꯊꯥ ꯇꯥꯔꯗꯤ, ꯅꯪꯅ ꯄꯤꯗꯣꯔꯤꯕꯁꯤꯅ photocopy of voter ID, ꯂꯣꯏ ꯚꯣꯇꯔ IDꯗꯤ ꯂꯩꯔꯝꯒꯅꯤ ꯍꯥꯏꯕꯀꯣ, photocopy of voter ID, photocopy of HSLC admit card, ꯃꯦꯇ꯭ꯔꯤꯛꯀꯤ, ꯀꯥꯁ ꯁꯥꯔꯇꯤꯐꯤꯀꯦꯠ, OBC ꯑꯃ ꯑꯣꯏꯅ, ꯑꯗꯒꯤ grandfather of legacy data certificate copy of 1966, 1970, 1966ꯀꯤ electoral roll. ꯑꯗꯨꯗꯒꯤ ꯃꯈꯥ ꯇꯥꯕꯁꯤꯅ ꯂꯤꯡꯀꯤꯡ ꯚꯣꯇꯔ, ꯍꯥꯏꯗꯤ 1966ꯇ ꯅꯣꯏꯕꯨ ꯄꯣꯛꯄ ꯑꯍꯟꯗꯨꯒꯤ ꯃꯤꯡ ꯌꯥꯎꯔꯝꯃꯣꯏ, ꯅꯄꯨꯕꯨꯒꯤ ꯃꯤꯡ ꯌꯥꯎꯔꯝꯒꯅꯦ ꯍꯥꯏꯕ, 1966ꯇꯗꯤꯀꯣ꯫ ꯃꯗꯨ ꯂꯧꯊꯣꯛꯑꯒ ꯍꯧꯖꯤꯛ ꯑꯅꯧꯕ ꯅꯪꯅ ꯄꯥꯏꯔꯤꯕ ꯚꯣꯇꯔ IDꯗꯨꯒ ꯂꯤꯡ ꯇꯧꯗꯣꯏꯅꯤ꯫ ꯁꯄꯣꯁ ꯑꯍꯟꯗꯨꯒꯤ ꯃꯃꯤꯡꯁꯦ ꯔꯥꯖꯀꯨꯃꯥꯔ ꯀꯧꯔꯦꯅ ꯈꯜꯂꯝꯃꯁꯤ, ꯅꯄꯨꯕꯨꯛꯀꯤ ꯃꯃꯤꯡ꯫ ꯍꯧꯖꯤꯛꯀꯤ ꯚꯣꯇꯔ ꯃꯃꯤꯡꯗ ꯅꯣꯏ ꯑꯍꯟꯗꯨ ꯃꯃꯤꯡ ꯏꯔꯒ ꯄꯤꯇꯥ ꯅꯥꯝ ꯔꯥꯖꯀꯨꯃꯥꯔ ꯍꯥꯏꯅ ꯌꯥꯎꯔꯦꯗꯅ, ꯑꯗꯨꯗꯤ ꯑꯗꯨꯒꯤ ꯚꯣꯇꯔ ꯂꯤꯁꯇꯨꯒ ꯊꯥꯏꯅꯒꯤ ꯚꯣꯇꯔ ꯂꯤꯁꯇꯨꯒ ꯂꯤꯡ ꯇꯧꯕ ꯌꯥꯔꯅꯦꯕ꯫ ꯑꯁꯤ ꯂꯤꯡ ꯀꯥꯞꯄꯤꯗ꯭ꯔꯕ ꯃꯣꯏ PRC ꯄꯤꯌꯨ ꯌꯥꯔꯣꯏ꯫ Now the problem is, ꯅꯪ 1966ꯀꯤ ꯔꯣꯜ ꯀꯥꯏꯗ ꯐꯪꯒꯅꯤ? ꯔꯣꯕꯤꯟꯗ꯭ꯔꯁꯦ ꯀꯃꯥꯏꯅ ꯇꯧꯕ? 66ꯀꯤ ꯔꯣꯜꯁꯦ ꯀꯥꯏꯗ ꯐꯪꯒꯅꯤ? ꯑꯗꯨꯝ ꯑꯩꯗꯤ ꯑꯩꯈꯣꯏ ꯑꯣꯟꯂꯥꯏꯟ꯫ ꯑꯠꯆꯥ, ꯅꯪꯅ ꯄꯤꯕꯗꯨꯅ ꯑꯗꯨꯝ ꯌꯥꯒꯗ꯭ꯔꯥ? ꯑꯩ ꯍꯥꯏꯁꯦ, ꯑꯗꯨꯒ ꯑꯃꯨꯛ ꯀꯅꯥꯒꯨꯝꯕ ꯁꯔꯀꯥꯔꯒꯤ ꯃꯥꯏꯀꯩꯗꯒꯤ ꯁꯥꯔꯇꯤꯐꯥꯏ ꯇꯧꯕ ꯃꯊꯧ ꯇꯥꯕ꯫ ꯑꯩꯈꯣꯏ NRCꯗꯒꯤ ꯍꯟꯗꯛꯀꯤ NRC ꯇꯧꯕ꯫ ꯑꯗꯨꯒ ꯑꯁꯤꯃꯗꯤ ꯃꯊꯧ ꯇꯥꯅꯤꯀꯣ꯫ ꯅꯣꯏ ꯅꯧꯅ ꯊꯥꯒꯗꯕꯁꯤꯡ ꯃꯨꯟꯅ ꯊꯝꯃꯣ꯫ ꯑꯩꯅ ꯍꯥꯏꯗꯣꯔꯤꯁꯦ, ꯅꯣꯏ ꯍꯌꯦꯡꯗꯒꯤ ꯂꯥꯛꯂꯒꯅꯤ, it will take time. ꯃꯣꯏ ꯍꯥꯏꯅꯤ ꯁꯔꯀꯥꯔ ꯂꯩ, ꯑꯗꯨ ꯑꯍꯥꯟꯕꯗ ꯅꯪ PRC ꯊꯥꯗ꯭ꯔꯤ ꯃꯃꯥꯡꯗ ꯅꯪ ꯚꯣꯇꯔ ꯂꯤꯁ ꯑꯃ 1966ꯀꯤ ꯅꯄꯨꯕꯣꯛꯀꯤꯗꯨ ꯊꯤꯔꯅꯤ, ꯑꯗꯨꯒꯤ ꯅꯣꯏꯗꯣ ꯄꯨꯊꯣꯛꯑꯅꯤ, ꯂꯤꯡ ꯇꯧꯔꯅꯤ, ꯊꯥꯔꯅꯤ, ꯑꯣꯐꯤꯁꯇꯤ ꯅꯪ ꯉꯁꯤ ꯊꯥꯔ ꯍꯌꯦꯡ ꯄꯤꯕ ꯌꯥꯔꯣꯏ꯫ ꯌꯥꯝ ꯊꯨꯅ ꯍꯌꯦꯡꯃꯛ ꯁꯤꯗꯒꯤ ꯑꯁꯤꯗꯃꯛꯇ ꯅꯣꯏ ꯂꯥꯛꯅꯒꯗꯕꯅꯤ꯫ ꯑꯩ ꯍꯥꯏꯁꯤ ꯚꯥꯞ ꯇꯥꯕ꯭ꯔꯣ? ꯅꯠꯇ꯭ꯔꯗꯤ ꯃꯇꯝ ꯆꯠꯈꯤꯅꯤ꯫ ꯅꯣꯏ ꯀꯩꯅꯣ PRC ꯐꯪꯕꯗꯅ ꯃꯥꯏ ꯗꯦꯠ ꯑꯣꯚꯔ ꯑꯣꯏꯈ꯭ꯔꯅꯤ꯫ ꯗꯦꯠꯇꯤ ꯑꯦꯛꯁꯇꯦꯟꯁꯟ ꯇꯧꯔꯣ꯫ ꯇꯥꯡ 9 ꯍꯥꯏꯔꯤꯁꯦ ꯑꯦꯛꯁꯇꯦꯟꯁꯟ ꯁꯨꯡꯇꯧ ꯇꯧꯔꯣꯏ꯫ ꯀꯔꯤꯒꯤꯅꯣ ꯍꯥꯏꯕꯗ ꯑꯁꯥꯝꯗ ꯍꯧꯖꯤꯛ ꯍꯧꯖꯤꯛ ꯃꯤ ꯂꯥꯈ ꯀꯨꯟꯅꯤ ꯑꯟꯏꯝꯄ꯭ꯂꯣꯏꯗ ꯑꯣꯏꯅ ꯂꯩꯔꯤꯁꯦ꯫ ꯀꯅꯥꯒꯨꯝꯕ ꯈꯔ ꯆꯤꯊꯍꯧꯕꯒꯤꯗꯃꯛꯇ ꯑꯁꯥꯝ ꯁꯔꯀꯥꯔꯅ ꯕꯣꯗꯔ ꯇꯧꯔꯣꯏ꯫ There are 20 lakhs unemployed. ꯑꯗꯨꯅ ꯀꯅꯥꯒꯨꯝꯕ ꯊꯥꯕ ꯉꯝꯒꯗ꯭ꯔꯦ, it is up to you. ꯑꯗꯨꯒꯤꯗꯃꯛꯇ ꯁꯔꯀꯥꯔꯅ ꯉꯥꯏꯗꯅ ꯅꯪꯒꯤꯗꯃꯛꯇ ꯃꯥ ꯇꯧꯕꯤꯅꯕ ꯍꯥꯏꯅ ꯍꯥꯏꯔꯣꯏ꯫ ꯑꯗꯨꯅ ꯗꯣꯀꯨꯃꯦꯟꯁꯤꯡꯁꯦ ꯌꯥꯝꯅ ꯊꯨꯅ ꯍꯌꯦꯡꯗꯒꯤꯃꯛ ꯑꯁꯤꯗ ꯅꯣꯏ ꯂꯥꯛꯅꯒꯗꯕꯅꯤ꯫ ꯅꯠꯇ꯭ꯔꯗꯤ ꯃꯇꯝ ꯆꯥꯅ ꯑꯣꯏꯗꯕꯁꯨ ꯌꯥꯏꯀꯣ꯫ ꯑꯗꯨꯒꯤ ꯃꯈꯥ ꯇꯥꯔꯛꯄꯁꯤꯅ ꯅꯪꯁꯦ ꯀꯥꯏ ꯌꯧꯔꯦ? ꯏꯟꯀꯝꯒꯤꯁꯦ꯫ ꯑꯁꯤꯒ ꯑꯩꯈꯣꯏꯒꯤ OBC ꯑꯃ ꯑꯣꯏꯅꯅꯦ, EWSꯁꯦ ꯑꯩꯈꯣꯏ ꯇꯧꯔꯣꯔꯤꯁꯦ, ꯃꯁꯤ ꯑꯩꯈꯣꯏꯒꯤ ꯏꯊꯧ ꯅꯠꯇꯦ꯫ EWSꯁꯤꯗꯤ ꯀꯩꯅꯣ? Economically weaker section. Economically, ꯃꯣꯏꯒꯤ just for your knowledge, economically weaker sectionꯁꯦ ꯀꯅꯥꯗ ꯑꯦꯄ꯭ꯂꯤꯀꯦꯕꯜ ꯑꯣꯏꯕ ꯍꯥꯏꯗ, those who are not OBC, not SC, not ST. ꯑꯁꯤ ꯑꯝꯇ ꯆꯟꯗꯕ꯫ ꯍꯥꯏꯔꯒ, ꯁꯝꯅ ꯍꯥꯏꯔꯒ, ꯑꯩꯈꯣꯏ ꯕꯦꯡꯒꯣꯂꯤ ꯕ꯭ꯔꯥꯍꯃꯣꯟ ꯍꯥꯏꯔꯣ꯫ ꯕꯦꯡꯒꯣꯂꯤ ꯕ꯭ꯔꯥꯍꯃꯣꯟꯁꯦ ꯑꯣꯄꯦꯟꯅꯤ, ꯃꯥ SCꯁꯨ ꯅꯠꯇꯦ, STꯁꯨ ꯅꯠꯇꯦ, OBCꯁꯨ ꯅꯠꯇꯦ꯫ ꯀꯔꯤꯒꯨꯝꯕꯁꯨ ꯃꯥꯒꯤ ꯀꯔꯤꯒꯨꯝꯕ ꯐꯦꯃꯤꯂꯤ ꯏꯟꯀꯝꯁꯤꯅ ꯂꯨꯄꯥ ꯂꯥꯈ 8ꯒꯤ ꯃꯈꯥꯗ ꯑꯣꯏꯇꯥꯔꯗꯤ, EWSꯀꯤ ꯀ꯭ꯋꯥꯇꯥꯗ ꯑꯁꯤꯒꯤ ꯗꯦꯐꯤꯅꯤꯁꯟꯒꯤ ꯃꯅꯨꯡꯗ ꯆꯪꯉ ꯃꯥꯁꯨ ꯕꯦꯅꯤꯐꯤꯠ ꯂꯧꯕ ꯌꯥꯏꯕ꯫ But we are Manipuri, we are OBC, we are not entitled for EWS. ꯃꯁꯤ ꯑꯩꯈꯣꯏꯗ ꯑꯦꯄ꯭ꯂꯤꯀꯦꯕꯜ ꯅꯠꯇꯦ꯫ ꯑꯩ ꯉꯥꯡꯉꯤꯁꯤꯡꯁꯦ ꯚꯥꯞ ꯇꯥꯏꯀꯣ? ꯑꯩꯈꯣꯏ OBCꯅꯤꯅ ꯅꯪ ꯑꯗꯨ ꯀ꯭ꯂꯦꯝ ꯇꯧꯕ ꯌꯥꯔꯣꯏꯕ꯫ ꯑꯗꯨꯗꯒꯤ ꯑꯃꯅ ꯌꯥꯝ ꯂꯨꯕ, ꯑꯁꯤꯗ ꯅꯣꯏ ꯄꯨꯝꯅꯃꯛꯀꯤ ꯏꯝꯄ꯭ꯂꯣꯏꯃꯦꯟ ꯑꯦꯛꯁꯆꯦꯟꯖꯀꯤ ꯅꯝꯕꯔ ꯂꯩꯕ꯭ꯔꯥ? ꯀꯅꯥ ꯀꯅꯥ ꯂꯩꯒꯦ ꯅꯈꯨꯠ ꯊꯥꯡꯉꯨ꯫ ꯏꯝꯄ꯭ꯂꯣꯏꯃꯦꯟ ꯑꯦꯛꯁꯆꯦꯟꯖꯇ ꯃꯤꯡ ꯆꯟꯗꯕꯁꯤꯡ, ꯏꯝꯄ꯭ꯂꯣꯏꯃꯦꯟ ꯑꯦꯛꯁꯆꯦꯟꯖꯇ ꯃꯤꯡ ꯆꯟꯕ ꯅꯣꯏ ꯄꯨꯝꯅꯃꯛ ꯅꯝꯕꯔ ꯂꯩꯕ꯭ꯔꯥ? ꯅꯣꯏ ꯀꯅꯥ ꯇꯧꯗ꯭ꯔꯤꯀꯣ? ꯅꯣꯏ ꯉꯁꯤ ꯅꯨꯡꯗꯥꯡꯃꯛ ꯆꯠꯂ ꯇꯧ꯫ ꯑꯁꯤꯒꯤ ꯀꯩꯅꯣ ꯋꯦꯕꯁꯥꯏꯠ ꯈꯪꯕ꯭ꯔꯥ? ꯏꯝꯄ꯭ꯂꯣꯏꯃꯦꯟ ꯑꯦꯛꯁꯆꯦꯟꯖꯇ ꯃꯤꯡ ꯆꯟꯕꯒꯤꯗꯃꯛꯇ ꯑꯣꯟꯂꯥꯏꯟꯗ ꯇꯧꯗꯣꯔꯤꯃꯦꯕ꯫ ꯑꯁꯤꯅꯤ ꯀꯩꯅꯣ ꯇꯧꯔꯤꯁꯦ꯫ ꯑꯩꯅ ꯍꯥꯏꯁꯦ꯫ ꯑꯗꯨ ꯀꯩꯅꯣꯅꯦ, ꯑꯩ ꯍꯥꯏꯒꯦ ꯇꯥꯎ꯫ ꯑꯁꯥꯝ ꯁꯔꯀꯥꯔꯒꯤ ꯅꯣꯏ ꯏꯝꯄ꯭ꯂꯣꯏꯃꯦꯟ ꯑꯦꯛꯁꯆꯦꯟꯖꯇ ꯃꯤꯡ ꯆꯟꯈꯤꯕꯁꯤꯡꯗꯣ, ꯑꯗꯨꯒꯤ ꯃꯇꯥꯡꯗꯁꯨ ꯇꯥꯎ, ꯃꯤꯡ ꯆꯟꯗꯕꯁꯤꯡꯁꯨ ꯇꯥꯎ꯫ ꯑꯁꯥꯝ ꯁꯔꯀꯥꯔꯅ ꯅꯣꯇꯤꯐꯤꯀꯦꯁꯟ ꯑꯃ ꯊꯣꯛꯏ꯫ ꯅꯣꯇꯤꯐꯤꯀꯦꯁꯟꯁꯦ ꯃꯥꯅ ꯀꯔꯤ ꯍꯥꯏꯒꯦꯗ, ꯀꯔꯤꯒꯨꯝꯕ ꯅꯪꯅ ꯏꯝꯄ꯭ꯂꯣꯏꯃꯦꯟ ꯑꯦꯛꯁꯆꯦꯟꯖꯇ ꯃꯤꯡ ꯆꯟꯈꯤꯕꯁꯦ ꯁꯦꯞꯇꯦꯝꯕꯔꯒꯤ ꯇꯥꯡ 7, 2021ꯒꯤ ꯃꯃꯥꯡꯗ ꯑꯣꯏꯇꯥꯔꯕꯗꯤ, ꯃꯇꯂꯕ ꯆꯠꯂꯤꯕ ꯆꯍꯤꯁꯤꯒꯤ ꯁꯦꯞꯇꯦꯝꯕꯔꯒꯤ ꯇꯥꯡ 7ꯀꯤ ꯃꯃꯥꯡꯗ ꯅꯪꯅ ꯏꯝꯄ꯭ꯂꯣꯏꯃꯦꯟ ꯑꯦꯛꯁꯆꯦꯟꯖꯇ ꯃꯤꯡ ꯆꯟꯈꯤꯕ ꯇꯥꯔꯒꯗꯤ, ꯅꯪꯒꯤ ꯃꯤꯡ ꯆꯜꯂꯤꯕ ꯔꯦꯖꯤꯁꯇ꯭ꯔꯦꯁꯟꯁꯦ ꯂꯥꯛꯇꯧꯔꯤꯕ ꯆꯍꯤ 2022ꯒꯤ 31st ꯃꯥꯔꯆꯀꯤ ꯃꯇꯨꯡꯗ ꯃꯗꯨ ꯚꯦꯂꯤꯗ ꯑꯣꯏꯔꯣꯏ꯫ ꯚꯦꯂꯤꯗꯤꯇꯤ ꯑꯦꯛꯁꯄꯥꯌꯔ ꯑꯣꯏꯗꯣꯔꯤꯅꯤ꯫ ꯑꯗꯨꯅ ꯃꯣꯏꯅ ꯍꯧꯖꯤꯛ ꯀꯔꯤ ꯍꯥꯏꯔꯤ? ꯑꯁꯤꯒꯤ ꯃꯔꯛꯁꯤꯗ ꯅꯪꯒꯤ ꯍꯥꯟꯅ ꯃꯤꯡ ꯆꯜꯂꯨꯔꯁꯨ ꯑꯣꯟꯂꯥꯏꯟꯗ ꯏꯝꯄ꯭ꯂꯣꯏꯃꯦꯟ ꯑꯦꯛꯁꯆꯦꯟꯖꯇ ꯃꯤꯡ ꯆꯜꯂꯨ ꯍꯥꯏ꯫ ꯀꯔꯤꯒꯤꯅꯣ ꯍꯥꯏꯗ ꯅꯣꯏꯅ ꯍꯥꯟꯅ ꯑꯣꯐꯂꯥꯏꯟꯗ ꯆꯟꯈꯤꯕꯁꯤꯡꯁꯦ ꯃꯣꯏ ꯗꯥꯇꯥꯕꯦꯁꯇ ꯆꯪꯗꯕ꯫ ꯑꯗꯨꯅ ꯑꯣꯟꯂꯥꯏꯟꯗ ꯇꯧꯔꯒ ꯗꯥꯇꯥꯕꯦꯁꯇ ꯆꯪꯅꯕꯅꯦ ꯍꯥꯏꯔꯤꯁꯦ꯫ ꯑꯩ ꯍꯥꯏꯁꯦ ꯚꯥꯞ ꯇꯥꯕ꯭ꯔꯥ? ꯃꯤꯡꯗꯤ ꯆꯟꯈ꯭ꯔꯦꯕꯀꯣ, ꯃꯤꯡꯗꯤ ꯆꯜꯂꯦ꯫ ꯇꯧꯕꯇꯕꯨ 7 ꯁꯦꯞꯇꯦꯝꯕꯔꯒꯤ ꯃꯇꯨꯡꯗ ꯇꯧꯕꯗꯤ ꯗꯔꯀꯥꯔ ꯂꯩꯇꯦ꯫ ꯆꯠꯂꯤꯕ ꯆꯍꯤꯁꯤꯒꯤ 7 ꯁꯦꯞꯇꯦꯝꯕꯔꯒꯤ ꯃꯃꯥꯡꯗ ꯏꯝꯄ꯭ꯂꯣꯏꯃꯦꯟ ꯑꯦꯛꯁꯆꯦꯟꯖꯇ ꯃꯤꯡ ꯆꯟꯈꯤꯕ ꯇꯥꯔꯒꯗꯤ, ꯅꯣꯏ ꯃꯊꯧ ꯇꯥꯒꯦ ꯏꯁꯜꯂꯨ꯫ ꯁꯦꯞꯇꯦꯝꯕꯔ 7, 2021꯫ ꯑꯗꯨ ꯑꯣꯏꯇꯥꯔꯒꯗꯤ ꯅꯣꯏ ꯊꯨꯅꯃꯛ ꯑꯅꯧꯕ ꯑꯣꯟꯂꯥꯏꯟꯗ ꯇꯧꯔꯒ ꯑꯅꯧꯕ ꯅꯝꯕꯔ ꯑꯃ ꯂꯧ ꯇꯥꯏ꯫ ꯈꯪꯉꯕ? ꯑꯗꯨ ꯍꯧꯖꯤꯛ ꯍꯧꯖꯤꯛꯇꯤ ꯑꯦꯄ꯭ꯂꯥꯏ ꯇꯧꯕꯗ, ꯅꯪ ꯅꯣꯡ ꯅꯤꯅꯤꯁꯤ ꯃꯅꯨꯡꯗ ꯑꯦꯄ꯭ꯂꯥꯏ ꯇꯧꯕꯗ ꯅꯪ ꯍꯥꯟꯅꯒꯤ ꯂꯩꯕ ꯅꯝꯕꯔꯗꯨꯅ ꯇꯧꯕꯗ ꯄ꯭ꯔꯣꯕ꯭ꯂꯦꯝ ꯂꯩꯇꯦ꯫ ꯇꯧꯕꯇꯕꯨ ꯂꯥꯛꯏꯕ 2022ꯒꯤ 31st ꯃꯥꯔꯆꯀꯤ ꯃꯅꯨꯡꯗ ꯃꯗꯨ ꯅꯣꯏ ꯔꯤꯅ꯭ꯌꯨ ꯇꯧ, ꯃꯗꯨ ꯄꯨꯔꯥ ꯑꯣꯟꯊꯣꯛꯈ꯭ꯔꯒ ꯑꯣꯟꯂꯥꯏꯟꯗ ꯅꯣꯏ ꯑꯃꯨꯛꯀ ꯑꯃꯨꯛ ꯑꯦꯄ꯭ꯂꯥꯏ ꯇꯧ ꯇꯥꯏ꯫ ꯑꯣꯟꯂꯥꯏꯟꯗ ꯇꯧꯕꯒꯤ ꯋꯦꯕꯁꯥꯏꯠ ꯈꯪꯕ꯭ꯔꯣ? ꯈꯪꯉꯝꯒꯅꯤꯅ? www ꯗꯣꯠ ꯀꯔꯤ ꯍꯥꯏ, ꯏꯝꯄ꯭ꯂꯣꯏꯃꯦꯟ ꯁꯦ, www.employmentassam.in꯫ ꯑꯁꯤꯒꯤ ꯋꯦꯕꯁꯥꯏꯠꯁꯤꯗ ꯇꯧꯗꯣꯏꯅꯦꯕꯀꯣ꯫ ꯑꯣꯐꯤꯁ ꯆꯠꯂꯒ ꯇꯧꯕ ꯌꯥꯗꯦ, ꯑꯩꯈꯣꯏ ꯍꯪꯅꯔꯨꯔ ꯑꯣꯐꯤꯁꯇ ꯑꯃ ꯀꯅꯥꯝ ꯂꯧꯕ ꯌꯥꯗꯦ꯫ It must be online. ꯑꯉꯥꯡꯁꯦ, ꯅꯣꯏ ꯚꯥꯞ ꯇꯥꯏꯀꯣ? ꯅꯣꯏꯅ ꯑꯩꯅ ꯉꯥꯡꯉꯤꯁꯦ ꯚꯥꯞ ꯇꯥꯗ꯭ꯔꯗꯤ, ꯄ꯭ꯂꯤꯖ, ꯅꯣꯏ ꯅꯁꯥ ꯃꯇꯝ ꯅꯈꯨꯠ ꯊꯥꯡꯒꯠꯂꯣ꯫ ꯀꯩꯅꯣꯗ ꯑꯩꯅ ꯉꯥꯡꯉꯒ ꯅꯣꯏꯅ ꯈꯪꯗ꯭ꯔꯗꯤ ꯑꯩ ꯉꯥꯡꯕ ꯌꯥꯝ ꯈꯪꯉꯤ ꯀꯣ꯫ Any time, any point confusion ꯂꯩꯔꯗꯤ, please raise your hand. ꯑꯗꯣ ꯍꯪꯉꯣ, ꯑꯁꯤ ꯑꯝꯇ ꯑꯣꯖꯥ ꯑꯝꯇ ꯍꯪꯕꯤꯌꯨ ꯍꯥꯏ꯫ ꯑꯩ ꯑꯗꯨꯝ ꯇꯧꯒꯦꯕꯀꯣ꯫ ꯃꯁꯤꯃ ꯀꯩꯅꯣ ꯇꯧꯔꯦ, ꯈꯪꯉꯦꯗꯅ? ꯑꯗꯨꯑꯣꯏꯗꯤ ꯑꯦꯝꯄ꯭ꯂꯣꯏꯃꯦꯟ ꯑꯦꯛꯁꯆꯦꯟꯖꯇ ꯃꯤꯡ ꯆꯟꯕꯒꯤ ꯃꯇꯥꯡꯁꯦ ꯌꯥꯔꯦꯀꯣ? ꯌꯥꯅꯔꯕꯣ? ꯀꯅꯥꯒꯨꯝꯕ ꯆꯤꯡꯅꯕ ꯌꯥꯎꯕ ꯂꯩꯕ꯭ꯔꯣ? ꯂꯩꯇ꯭ꯔꯒꯗꯤ ꯃꯈꯥꯗ ꯂꯥꯛꯑꯁꯤꯀꯣ꯫ ꯑꯦꯄ꯭ꯂꯥꯏ ꯇꯧꯕꯁꯤꯗ ꯑꯃꯈꯛꯇ ꯂꯩ, ꯀꯝꯄ꯭ꯂꯤꯀꯦꯇꯦꯗ ꯑꯣꯏꯕ ꯑꯃ꯫ ꯃꯣꯏ ꯍꯥꯏꯗꯤ, "You must speak Assamese or any other state language fluently" ꯍꯥꯏꯔꯦ꯫ ꯃꯁꯤ ꯌꯥꯝꯅ ꯂꯨꯕ ꯏꯟꯇꯔꯄ꯭ꯔꯤꯇꯦꯁꯟꯅꯤ꯫ "You must speak Assamese or any other state language fluently." Official language ꯍꯥꯏꯁꯦ, ꯑꯣꯐꯤꯁꯤꯌꯦꯜ ꯂꯦꯡꯒ꯭ꯋꯦꯖꯁꯤꯗꯤ ꯀꯔꯤꯅꯣ? ꯑꯁꯥꯃꯤꯁ, ꯕꯦꯡꯒꯣꯂꯤ, ꯕꯣꯔꯣꯅꯤ꯫ ꯑꯗꯨꯒꯤ ꯋꯥ ꯅꯠꯇꯦꯕ, ꯁ꯭ꯇꯦꯠ ꯂꯦꯡꯒ꯭ꯋꯦꯖ ꯍꯥꯏ꯫ ꯑꯗꯣ ꯍꯤꯃꯟꯇ ꯕꯤꯁ꯭ꯋ ꯁꯔꯃꯥꯅ ꯇꯤꯚꯤꯗ ꯉꯥꯡꯕ ꯃꯇꯨꯡ ꯏꯟꯅꯗꯤ ꯃꯩꯇꯩꯂꯣꯟꯁꯦ ꯍꯥꯞꯄ ꯌꯥꯏ꯫ ꯑꯩꯁꯨ ꯎꯍꯧꯔꯦꯕ꯫ ꯃꯥ ꯑꯦꯅꯤ ꯂꯦꯡꯒ꯭ꯋꯦꯖ ꯉꯥꯡ ꯏꯕꯒꯤ ꯗꯔꯀꯥꯔ ꯂꯩꯇꯦ꯫ To speak. ꯅꯣꯏ ꯕꯪꯂꯥ ꯍꯩꯔꯗꯤ ꯕꯪꯂꯥ ꯏꯌꯨ, ꯑꯁꯥꯃꯤꯁ ꯍꯩꯔꯒ ꯑꯁꯥꯃꯤꯁ ꯏꯌꯨ, ꯑꯅꯤꯃꯛ ꯍꯩꯇ꯭ꯔꯒ ꯃꯩꯇꯩꯂꯣꯟ ꯃꯅꯤꯄꯨꯔꯤ ꯏ ꯇꯥꯕ꯫ ꯅꯆꯤꯟ ꯊꯤꯕꯗꯤ ꯉꯥꯡꯕ ꯌꯥꯔꯣꯏ꯫ ꯉꯥꯡꯕ ꯌꯥꯔꯣꯏꯗꯤ ꯃꯗꯨꯒꯤ ꯗꯥꯇꯥꯗꯨꯅ ꯍꯌꯦꯡ ꯕꯦꯁ ꯇꯧꯔꯒ ꯅꯔꯥꯏꯕꯛ ꯐꯗꯅ ꯃꯇꯣꯟꯗ ꯑꯣꯔꯗꯔ ꯂꯧꯔꯛꯄ ꯃꯇꯝꯗ ꯅꯪ ꯑꯁꯥꯃꯤꯁ ꯍꯩꯌꯦꯅ ꯏꯔꯦꯅ ꯅꯪ ꯑꯁꯥꯃꯤꯁ ꯀꯔꯤ ꯈꯪꯉꯦ ꯍꯪꯉꯛ ꯇꯥꯔꯗꯤ ꯅꯪ ꯁꯤꯅꯦ꯫ ꯑꯗꯨꯅ ꯈꯪꯗꯕꯗꯤꯅꯦ ꯑꯈꯪꯕ ꯁꯥꯕꯅ ꯏꯔꯨꯅꯨ꯫ ꯑꯁꯥꯃꯤꯁ ꯈꯪꯉꯒ ꯑꯁꯥꯃꯤꯁ ꯈꯪꯉꯦ ꯍꯥꯏꯔꯣ, ꯕꯦꯡꯒꯣꯂꯤ ꯈꯪꯉꯒ ꯕꯦꯡꯒꯣꯂꯤ ꯈꯪꯉꯦ ꯍꯥꯏꯔꯣ, ꯀꯔꯤꯝ ꯈꯪꯗ꯭ꯔꯦ, ꯃꯩꯇꯩꯂꯣꯟꯒ ꯃꯅꯤꯄꯨꯔꯤ ꯈꯪꯉꯦ ꯑꯗꯨꯝ ꯍꯥꯏꯌꯨ꯫ ꯀꯔꯤꯒꯤꯅꯣꯗ ꯃꯅꯤꯄꯨꯔꯤꯁꯤꯁꯨ ꯁ꯭ꯇꯦꯠ ꯂꯦꯡꯒ꯭ꯋꯦꯖ ꯑꯃꯅꯦꯕ꯫ ꯑꯁꯥꯝ ꯁꯔꯀꯥꯔꯅ ꯔꯤꯀꯣꯛꯅꯥꯏꯖ ꯇꯧꯗꯅ ꯁ꯭ꯀꯨꯜꯗ ꯇꯝꯃꯤꯕ ꯂꯦꯡꯒ꯭ꯋꯦꯖ ꯑꯃꯅꯤ꯫ ꯀ꯭ꯂꯤꯌꯥꯔ ꯑꯣꯏꯔꯦꯀꯣ? ꯑꯠꯆꯥ, ꯑꯁꯤ ꯃꯇꯨꯡꯗ ꯂꯥꯛꯇꯣꯏꯁꯦ ꯑꯦꯖ, ꯆꯍꯤ꯫ ꯆꯍꯤꯗꯤ ꯃꯣꯏ ꯍꯥꯏꯔꯤꯁꯦ ꯑꯦꯄ꯭ꯔꯣꯛꯁꯤꯃꯦꯠꯂꯤ ꯆꯍꯤ 20ꯗꯩꯅ 26꯫ 1st July 2028, ꯆꯠꯂꯤꯕ ꯆꯍꯤꯁꯤꯒꯤ ꯖꯨꯂꯥꯏꯒꯤ ꯇꯥꯡ 1ꯗ ꯆꯍꯤ 20ꯗꯩꯅ 26 ꯃꯅꯨꯡꯗ ꯑꯣꯏꯇꯥꯔꯦ꯫ ꯑꯗꯨꯒ ꯅꯣꯏ ꯑꯉꯥꯡ ꯉꯥꯛꯇꯅꯤ, ꯈꯪꯉꯝꯗꯕꯁꯨ ꯌꯥꯏ, ꯑꯗꯨꯅ ꯍꯥꯏꯔꯤꯃꯤ, ꯑꯁꯥꯝ ꯁꯔꯀꯥꯔꯅ ꯊꯣꯛꯄ ꯑꯦꯅꯤ ꯆꯥꯀ꯭ꯔꯤꯗ ꯆꯍꯤ 20ꯗꯩꯅ 26 ꯍꯥꯏꯌꯨ, 30 ꯍꯥꯏꯔꯁꯨ, OBCꯒꯤꯗꯃꯛꯇ ꯆꯍꯤ 3 ꯑꯃ ꯃꯇꯝ ꯄꯨꯝꯅꯃꯛꯇ ꯍꯦꯟꯅ ꯐꯪꯒꯅꯤ꯫ ꯑꯗꯨꯗꯤ ꯀꯔꯤ ꯑꯣꯏꯔꯦ? ꯆꯍꯤꯁꯦ 20ꯗꯩꯅ 29 ꯀꯣ꯫ ꯑꯁꯤ ꯅꯪ ꯑꯁꯤ ꯋꯥꯠꯇ꯭ꯔꯁꯨ ꯑꯦꯅꯤ ꯖꯣꯕ꯫ ꯕꯦꯁꯤꯀꯂꯤ ꯑꯁꯥꯝ ꯁꯔꯀꯥꯔꯅ ꯊꯣꯛꯄ ꯑꯇꯩ ꯑꯇꯩ ꯆꯥꯀ꯭ꯔꯤꯗ ꯀꯔꯤ ꯍꯥꯏ, ꯆꯍꯤꯁꯦ 38 ꯏꯌꯥꯔꯁ ꯐꯥꯎ ꯍꯥꯏꯌꯦꯕ꯫ 38 ꯏꯌꯥꯔꯁꯁꯦ ꯃꯇꯝ ꯄꯨꯝꯅꯃꯛꯇ ꯃꯩꯇꯩꯒꯤꯗꯃꯛꯇꯗꯤ 41 ꯏꯌꯥꯔꯁ ꯐꯥꯎ ꯂꯩ꯫ ꯆꯍꯤ 3ꯁꯦ ꯃꯇꯝ ꯄꯨꯝꯅꯃꯛꯇ ꯑꯦꯗ ꯇꯧꯗꯧꯔꯤ꯫ ꯈꯪꯉꯕ? ꯑꯗꯨꯅ ꯑꯦꯖꯁꯤꯗꯤ ꯅꯣꯏ ꯄ꯭ꯔꯣꯕ꯭ꯂꯦꯝ ꯑꯣꯏꯔꯝꯒꯅꯤ ꯊꯥꯖꯗ꯭ꯔꯦ꯫ It must be 20 years to 29 yearsꯀꯤ ꯃꯅꯨꯡꯗ ꯑꯣꯏꯒꯗꯕꯅꯤ꯫ ꯑꯁꯤꯅ ꯆꯍꯤꯒꯤ ꯋꯥꯅꯤ꯫ As on 1st July 2021. Educational qualification. ꯑꯁꯤꯗ ꯅꯣꯏ ꯀꯅꯥ ꯀꯅꯥ ꯒ꯭ꯔꯦꯖꯨꯋꯦꯠꯅꯣ ꯑꯝꯇ ꯄ꯭ꯂꯤꯁ ꯅꯈꯨꯠ ꯑꯃ ꯊꯥꯡꯒꯠꯂꯨꯕ ꯑꯝꯇ ꯌꯦꯡꯁꯤ꯫ ꯒ꯭ꯔꯦꯖꯨꯋꯦꯠ ꯑꯣꯏꯕꯁꯤꯡ, ꯒ꯭ꯔꯦꯖꯨꯋꯦꯠ, BA pass ꯇꯧꯕꯁꯤꯡ ꯕꯥ BSc ꯅꯣꯏꯁꯤꯀꯣ꯫ ꯑꯗꯒꯤꯗꯤ ꯅꯪ ꯀꯔꯤ ꯄꯥꯁꯅꯣ? ꯀ꯭ꯂꯥꯁ 10 ꯄꯥꯁ ꯇꯧꯕ꯫ ꯑꯗꯒꯤ ꯌꯥꯔꯦ, ꯄꯣꯁ ꯒ꯭ꯔꯦꯖꯨꯋꯦꯠ ꯇꯧꯕꯁꯤꯡ, MA ꯇꯧꯕꯁꯤꯡ ꯌꯥꯎꯕ꯭ꯔꯥ? MAꯒ ꯇꯧꯕ ꯌꯥꯎꯗ꯭ꯔꯦꯕꯀꯣ? ꯐꯔꯦ, ꯐꯔꯦ꯫ MA ꯇꯧꯕꯁꯨ ꯑꯁꯤꯒꯤꯁꯨ ꯃꯥꯏ ꯀ꯭ꯔꯦꯗꯤꯠ ꯑꯃꯗꯤ ꯁꯤ ꯌꯥꯎꯔꯦꯕꯀꯣ꯫ ꯑꯗꯨꯅ ꯑꯁꯤ ꯊꯥꯕꯒꯤꯗꯃꯛꯇ you must be a graduate, arts, science or any stream, ꯅꯠꯇ꯭ꯔꯒ any equivalent, you may be BCA, you may be BBA, you may be BTech, minimum graduate ꯑꯣꯏꯕ ꯃꯊꯛꯇ ꯀꯔꯤꯉꯩ ꯕꯦꯔꯥ ꯂꯩꯇꯦ, but it should be minimum graduate. ꯑꯁꯤꯃ ꯂꯩꯔꯦ꯫ ꯑꯗꯒꯤ ꯐꯤꯖꯤꯀꯦꯜ ꯁ꯭ꯇꯦꯟꯗꯔꯗꯁꯦ, ꯃꯁꯤ ꯌꯥꯝ ꯃꯨꯟꯅ ꯌꯦꯡꯒꯗꯕꯅꯤ꯫ ꯐꯤꯖꯤꯀꯦꯜ ꯁ꯭ꯇꯦꯟꯗꯔꯗꯁꯦ I hope ꯅꯣꯏ ꯄꯨꯝꯅꯃꯛ ꯀ꯭ꯋꯥꯂꯤꯐꯥꯏ ꯑꯣꯏꯅꯤ꯫ ꯑꯗꯨ ꯀꯔꯤꯒꯨꯝꯕ ꯐꯤꯖꯤꯀꯦꯜ ꯃꯥꯅ ꯄꯤꯔꯤꯕ ꯄꯦꯔꯥꯃꯤꯇꯔꯁꯦ ꯌꯧꯗ꯭ꯔꯕ, ꯑꯗꯨꯗꯤ ꯅꯪ ꯑꯦꯄ꯭ꯂꯥꯏ ꯇꯧ ꯀꯥꯟꯗꯦ, ꯌꯥꯔꯣꯏꯕ꯫ ꯑꯗꯣ ꯃꯣꯏꯅ ꯀꯔꯤ ꯍꯥꯏꯔꯤ? ꯐꯤꯖꯤꯀꯦꯜ, ꯀꯩꯅꯣ, ꯋꯥꯡꯕꯒꯤ ꯃꯇꯥꯡꯁꯤꯗ ꯅꯤꯄꯥꯒꯤꯗꯃꯛꯇ ꯀꯌꯥꯅꯣ? 162.56 centimetre, minimum 152.56 centimetre ꯅꯤꯄꯥꯒꯤꯗꯃꯛꯇ ꯋꯥꯡꯒꯗꯕꯅꯤ꯫ 162.56꯫ ꯅꯨꯄꯤꯒꯤꯗꯃꯛꯇꯅ, ꯅꯣꯏꯒꯤꯗꯃꯛꯇꯅ ꯏꯁꯟꯒꯗꯕꯅꯤꯀꯣ, BA pass ꯇꯧꯕꯁꯤꯡ ꯅꯣꯏ ꯊꯥꯒꯗꯕ, SI ꯊꯥꯒꯗꯕꯁꯤꯡꯗꯣ 154.94, 154.94 ꯁꯦꯟꯇꯤꯃꯤꯇꯔꯗꯒꯤ ꯅꯦꯝꯕ ꯌꯥꯔꯣꯏ꯫ ꯑꯁꯦ ꯃꯤꯅꯤꯃꯝ ꯍꯥꯏꯠ ꯑꯣꯏꯗꯧꯔꯤꯅꯤ꯫ ꯑꯗꯨꯗꯒꯤ ꯆꯦꯁꯁꯦꯀꯣ, ꯆꯦꯁꯁꯦ ꯅꯤꯄꯥꯒꯤꯗꯃꯛꯇꯅꯤ, ꯃꯤꯅꯤꯃꯝ 80 ꯁꯦꯟꯇꯤꯃꯤꯇꯔ ꯑꯣꯏꯕ, ꯅꯣꯔꯃꯦꯜꯗ ꯑꯦꯛꯁꯄꯥꯟꯁꯟꯗ ꯁꯦꯟꯇꯤꯃꯤꯇꯔ 5 ꯍꯦꯟꯕ ꯌꯥꯕ, 80 ꯇꯨ 85꯫ ꯃꯁꯤ ꯗꯤꯐꯔꯦꯟꯁ ꯂꯥꯛꯀꯅꯤꯀꯣ, ꯀꯣꯟꯅ ꯑꯀꯣꯟꯕ ꯑꯩꯈꯣꯏꯒꯤ ꯀꯟꯁꯇꯦꯕꯜꯒꯤ ꯃꯇꯥꯡꯗ ꯃꯥꯟꯅꯔꯣꯏꯀꯣ, ꯅꯣꯏ ꯑꯁꯦ ꯌꯥꯝ ꯈꯪꯒꯗꯕꯅꯤ꯫ ꯁꯕ ꯏꯟꯁꯄꯦꯛꯇꯔ ꯑꯣꯐ ꯄꯨꯂꯤꯁꯀꯤꯗꯃꯛꯇ ꯄꯤꯔꯤꯕ ꯄꯦꯔꯥꯃꯤꯇꯔꯁꯀ ꯀꯟꯁꯇꯦꯕꯜꯒꯤꯗꯃꯛꯇ ꯄꯤꯕ ꯑꯅꯤꯁꯦ ꯃꯥꯟꯅꯗꯦ꯫ ꯑꯗꯨꯅ ꯋꯥꯁꯤꯡꯁꯦ ꯀꯅꯥꯒꯨꯝꯕꯅ SIꯒꯤꯗꯃꯛꯇ ꯊꯥꯒꯦ ꯍꯥꯏꯅ ꯈꯟ ꯇꯥꯔꯗꯤ ꯌꯥꯝ ꯚꯥꯞ ꯃꯨꯟꯅ꯫ ꯅꯣꯏ ꯀꯗꯥꯏꯅꯣ ꯐꯝꯃꯣꯏꯗꯣ? ꯁꯤꯗ ꯐꯝꯃꯣ ꯂꯥꯎ꯫ ꯂꯥꯎ, ꯐꯝꯃꯣ ꯂꯥꯎ꯫ ꯈꯪꯉꯕ ꯍꯥꯏꯔꯤꯁꯦ? ꯑꯗꯨꯅ ꯁꯕ ꯏꯟꯁꯄꯦꯛꯇꯔꯒꯤꯗꯃꯛꯇ ꯊꯥꯒꯗꯧꯔꯤꯕ ꯅꯣꯏꯅ ꯑꯁꯦ, ꯑꯉꯥꯡꯁꯤꯡ ꯑꯁꯦ ꯅꯣꯏ ꯐꯖꯅ ꯈꯪ ꯇꯥꯏ꯫ ꯃꯇꯨꯡꯗ ꯀꯟꯁꯇꯦꯕꯜꯒꯤ ꯂꯥꯛꯄ ꯃꯇꯝꯗ ꯃꯁꯤꯒꯤ ꯄꯦꯔꯥꯃꯤꯇꯔꯁꯦ ꯇꯣꯉꯥꯟꯅ ꯂꯥꯛꯀꯅꯤ ꯍꯥꯏꯕ꯫ ꯃꯦꯗꯤꯀꯦꯜ ꯆꯥꯎꯔꯥꯛꯅꯀꯣ, ꯃꯦꯗꯤꯀꯦꯜ ꯃꯇꯥꯡꯒꯤꯁꯨ ꯀꯨꯞꯅ ꯂꯥꯛꯀꯅꯤ꯫ ꯑꯗꯣ ꯃꯣꯏꯅ ꯆꯥꯎꯔꯥꯛꯅ ꯍꯥꯏꯔꯤꯁꯦ, ꯅꯣ ꯁꯤꯀ꯭ꯋꯦꯟ ꯑꯥꯏ꯫ ꯁꯤꯀ꯭ꯋꯦꯟ ꯑꯥꯏ ꯍꯥꯏꯁꯤꯗꯤ ꯀꯩꯅꯣ? ꯃꯤꯠ ꯁꯦꯞꯄ ꯌꯥꯗꯦ꯫ ꯃꯤꯠ ꯁꯦꯞꯄ ꯌꯥꯗꯦ, ꯁꯤꯡꯂꯤ ꯆꯥꯎꯅ ꯆꯠꯄ ꯌꯥꯗꯦ, ꯑꯗꯨꯒꯨꯝꯕ ꯑꯩꯈꯣꯏꯒꯤ ꯅꯣꯔꯃꯦꯜ ꯈꯔ ꯂꯩꯗꯅ, ꯑꯗꯨꯒꯨꯝꯕꯗꯤ ꯂꯩꯕ ꯌꯥꯗ꯭ꯔꯦ꯫ ꯑꯗꯨꯒꯤ ꯑꯩꯈꯣꯏꯒꯤ ꯃꯤꯠꯇꯁꯨ ꯃꯣꯏꯅ ꯍꯥꯏꯔꯤꯁꯦ ꯃꯤꯅꯤꯃꯝ, ꯀꯔꯤ ꯍꯥꯏꯅꯤ, 6/9 ꯑꯐꯥꯄꯩꯗ ꯍꯥꯏ꯫ ꯑꯗꯣ ꯅꯣꯏꯒꯤꯗꯤ ꯃꯤꯠꯀꯤ ꯄ꯭ꯔꯣꯕ꯭ꯂꯦꯝ ꯂꯩꯔꯝꯃꯣꯏ ꯍꯥꯏꯅ ꯈꯜꯂꯤ꯫ ꯑꯁꯤꯅ ꯆꯥꯎꯔꯥꯛꯄ ꯑꯩꯈꯣꯏ ꯄ꯭ꯔꯤꯂꯤꯃꯤꯅꯔꯤ ꯀꯩꯅꯣ ꯂꯩꯔꯦꯀꯣ꯫ ꯑꯗꯨꯅ ꯍꯧꯖꯤꯛ ꯅꯪꯅ ꯀꯅꯥꯒꯨꯝꯕ ꯑꯃꯅ ꯁꯕ ꯏꯟꯁꯄꯦꯛꯇꯔꯒꯤ ꯊꯕꯛꯁꯦ ꯊꯥꯒꯦ ꯍꯥꯏꯅ ꯈꯟ ꯇꯥꯔꯒꯗꯤ, ꯑꯣꯟꯂꯥꯏꯟ ꯇꯧꯕ ꯆꯠꯇ꯭ꯔꯤꯉꯩꯗ ꯅꯪꯅ ꯀꯂꯦꯛ ꯇꯧꯗꯧꯔꯤꯕ ꯗꯣꯀꯨꯃꯦꯟꯁꯦ ꯀꯔꯤ ꯀꯔꯤꯅꯣ? ꯁꯕ ꯏꯟꯁꯄꯦꯛꯇꯔ ꯊꯥꯒꯦ ꯍꯥꯏꯅ ꯈꯜꯂꯤꯕ ꯁꯕ ꯏꯟꯁꯄꯦꯛꯇꯔꯁꯦ ꯑꯅꯤꯅꯤꯀꯣ, ꯑꯃꯁꯨ ꯉꯁꯤꯁꯨ ꯑꯃ ꯊꯣꯛꯏꯅ ꯈꯪꯉꯝꯕꯁꯨ ꯌꯥꯏ꯫ ꯑꯁꯤꯅ UB ꯑꯃꯅ ꯉꯁꯤ ꯊꯣꯛꯏꯁꯤꯅ ꯀꯃꯥꯟꯗꯣ ꯕꯇꯥꯂꯤꯌꯟꯒꯤ SIꯁꯨ ꯊꯣꯛꯏꯑꯕ꯫ ꯑꯗꯨꯅ ꯁꯕ ꯏꯟꯁꯄꯦꯛꯇꯔ ꯊꯥꯒꯦ ꯍꯥꯏꯅ ꯈꯟꯕ ꯃꯤ ꯄꯨꯝꯅꯃꯛ ꯄꯣꯁ ꯑꯅꯤꯁꯤꯒ ꯊꯥ ꯌꯥꯅꯤ꯫ ꯑꯗꯨꯅ ꯀꯔꯤ ꯑꯣꯏꯕ ꯊꯣꯛꯏ? ꯁꯥꯔꯇꯤꯐꯤꯀꯦꯠ ꯑꯣꯐ, ꯑꯍꯥꯟꯕꯗ ꯀꯝꯄ꯭ꯌꯨꯇꯔ ꯃꯅꯥꯛꯇ ꯆꯠꯇꯅ ꯅꯪꯒꯤ ꯑꯣꯟꯂꯥꯏꯟ ꯁꯕꯃꯤꯁꯟ ꯇꯧꯗ꯭ꯔꯤꯉꯩꯗ ꯍꯥꯏꯔꯤꯕ ꯃꯈꯥꯗ ꯄꯤꯔꯤꯕ ꯗꯣꯀꯨꯃꯦꯟꯁꯤꯡꯁꯦ ꯍꯥꯟꯅ ꯔꯦꯗꯤ ꯇꯧ꯫ ꯑꯁꯤ ꯀꯔꯤ ꯀꯔꯤ ꯗꯣꯀꯨꯃꯦꯟ ꯍꯥꯏꯗ, ꯁꯥꯔꯇꯤꯐꯤꯀꯦꯠ ꯑꯣꯐ ꯑꯦꯖ ꯄ꯭ꯔꯨꯐ, ꯃꯁꯤ ꯑꯦꯗꯃꯤꯠ ꯀꯥꯔꯗ ꯅꯠꯇꯅ ꯑꯇꯩ ꯀꯔꯤ ꯌꯥꯔꯣꯏ꯫ ꯃꯦꯇ꯭ꯔꯤꯛꯀꯤ ꯑꯦꯗꯃꯤꯠ ꯀꯥꯔꯗ ꯅꯠꯇꯅ ꯑꯇꯣꯞꯄ ꯗꯣꯀꯨꯃꯦꯟ ꯑꯦꯛꯁꯦꯞ ꯇꯧꯔꯣꯏ꯫ ꯑꯅꯤꯁꯨꯕꯗ ꯄꯥꯁ ꯁꯥꯔꯇꯤꯐꯤꯀꯦꯠ, BA, BSc ꯇꯧꯕꯒꯤ ꯄꯥꯁ ꯁꯥꯔꯇꯤꯐꯤꯀꯦꯠ ꯑꯦꯟ ꯃꯥꯔꯛꯁꯤꯠ꯫ ꯑꯍꯨꯝꯁꯨꯕꯗ ꯏꯝꯄ꯭ꯂꯣꯏꯃꯦꯟ ꯑꯦꯛꯁꯆꯦꯟꯖꯀꯤ ꯔꯦꯖꯤꯁꯇ꯭ꯔꯦꯁꯟ ꯅꯝꯕꯔ꯫ ꯃꯔꯤꯁꯨꯕꯗ ꯀꯥꯁ ꯁꯥꯔꯇꯤꯐꯤꯀꯦꯠ꯫ ꯃꯉꯥꯁꯨꯕꯗ PRC, PRCꯒꯤ ꯋꯥꯗꯤ ꯍꯥꯏꯈ꯭ꯔꯦ꯫ ꯇꯔꯨꯛꯁꯨꯕꯗ certificate and marksheet of additional, ꯉꯁꯥꯏꯒꯤ MA pass ꯇꯧꯕꯁꯤꯡꯁꯦ, ꯑꯦꯕ꯭ꯔꯤꯋꯥꯟ꯫ ꯀꯅꯥꯒꯨꯝꯕ ꯑꯉꯥꯡ ꯑꯃꯅ BAꯒꯤ ꯃꯊꯛꯇ ꯑꯇꯣꯞꯄ LLM ꯇꯧꯕ ꯌꯥꯏ, ꯄꯣꯁ ꯒ꯭ꯔꯦꯖꯨꯋꯦꯠ ꯇꯧꯕ, ꯗꯦꯁꯥ ꯇꯧꯕ ꯇꯥꯔꯒꯁꯨ ꯃꯣꯏꯒꯤꯗꯃꯛꯇꯁꯨ, ꯃꯣꯏꯗꯁꯨ ꯍꯥꯏꯔꯤ, ꯅꯪ ꯃꯥꯔꯛꯁꯤꯠꯀ ꯁꯥꯔꯇꯤꯐꯤꯀꯦꯠꯀ ꯍꯥꯞꯄꯛꯑꯣ ꯍꯥꯏꯅ꯫ ꯑꯗꯨꯗꯒꯤ ꯃꯔꯨꯑꯣꯏꯅ ꯁꯥꯟꯅꯕꯁꯦ, ꯁꯥꯔꯇꯤꯐꯤꯀꯦꯠ ꯑꯣꯐ ꯁ꯭ꯄꯣꯔꯠꯁ ꯑꯁꯤ ꯅꯣꯏ ꯃꯅꯨꯡꯗ ꯁꯥꯟꯅꯔꯨꯕ ꯀꯅꯥ ꯀꯅꯥ ꯌꯥꯎꯒꯦ? ꯌꯥꯎꯗ꯭ꯔꯗꯤ ꯑꯁꯤꯗ ꯌꯥꯝ ꯉꯥꯡ ꯀꯥꯟꯗ ꯁꯥꯟꯅꯔꯨꯕ, ꯗꯤꯁꯇ꯭ꯔꯤꯛ ꯔꯤꯄ꯭ꯔꯖꯦꯟ ꯇꯧꯅ ꯁ꯭ꯇꯦꯠꯇ ꯁꯥꯟꯅꯔꯨꯕ, ꯁ꯭ꯇꯦꯠ ꯔꯤꯄ꯭ꯔꯖꯦꯟ ꯇꯧꯔꯒ ꯅꯦꯁꯅꯦꯜ ꯁꯥꯟꯅꯔꯨꯕꯒ ꯌꯥꯎꯕ꯭ꯔꯣ? ꯌꯥꯎꯗꯦꯀꯣ꯫ ꯑꯁꯤꯅꯤ, ꯁꯥꯟꯅꯔꯝꯃꯗꯤ ꯑꯁꯤ ꯕꯦꯅꯤꯐꯤꯠ ꯐꯪꯒꯗꯣꯏꯅꯤ꯫ ꯃꯣꯏꯅ ꯍꯥꯏꯁꯦ ꯑꯗꯨꯕꯨ ꯖꯁ ꯐꯣꯔ your knowledge ꯑꯩ ꯍꯥꯏꯒꯦꯕ꯫ ꯁꯥꯟꯅꯕꯁꯤꯅ ꯀꯔꯤ ꯕꯦꯅꯤꯐꯤꯠ ꯄꯤꯒꯦ ꯍꯥꯏꯁꯦ? ꯃꯣꯏ ꯍꯥꯏꯔꯤ ꯀꯔꯤꯒꯨꯝꯕ ꯏꯟꯇꯔꯅꯦꯁꯅꯦꯜ ꯁꯥꯟꯅꯔꯨꯔꯕ, ꯀꯔꯤꯒꯨꯝꯕ ꯑꯗꯨꯒ ꯃꯅꯥ ꯐꯪꯉ ꯇꯥꯔꯗꯤ ꯅꯪ ꯃꯥꯔꯛꯁꯦ ꯃꯥꯔꯛ 10 ꯐꯪꯒꯅꯦꯕ꯫ ꯁꯄꯣꯁ ꯃꯤꯔꯥꯕꯥꯏꯁꯦ ꯂꯥꯛꯑ ꯊꯥꯒꯦ ꯍꯥꯏꯔꯣ꯫ ꯀꯣ, ꯃꯤꯔꯥꯕꯥꯏꯁꯦ 10 ꯐꯪꯒꯅꯦꯕ꯫ ꯃꯦꯔꯤ ꯀꯣꯝꯅ ꯊꯥꯔꯗꯤ ꯃꯥ ꯅꯝꯕꯔ ꯀꯌꯥ ꯐꯪꯒꯅꯤ? ꯅꯝꯕꯔ 8 ꯐꯪꯕ, ꯄ꯭ꯔꯥꯏꯖ ꯐꯪꯗꯦ꯫ ꯏꯟꯇꯔꯅꯦꯁꯅꯦꯜꯂꯤ ꯁꯥꯟꯅꯔꯨꯕ ꯄ꯭ꯔꯥꯏꯖ ꯐꯪꯕ ꯑꯗꯨꯅ ꯃꯥꯔꯛ ꯑꯃꯅꯤ꯫ ꯏꯟꯇꯔꯅꯦꯁꯅꯦꯜꯂꯤ ꯁꯥꯟꯅꯔꯨꯕ ꯄ꯭ꯔꯥꯏꯖꯇꯤ ꯐꯪꯉꯛꯇꯕ ꯃꯥꯅ ꯃꯥꯔꯛ ꯑꯃꯅꯤ꯫ ꯅꯦꯁꯅꯦꯜ ꯁꯥꯟꯅꯔꯨꯕ ꯄ꯭ꯔꯥꯏꯖ ꯐꯪꯕ ꯃꯥꯅ ꯃꯥꯔꯛ ꯑꯃꯅꯤ꯫ ꯄ꯭ꯔꯥꯏꯖ ꯐꯪꯉꯛꯇꯕ ꯃꯥꯅ ꯃꯥꯔꯛ ꯑꯃꯅꯤ꯫ ꯑꯗꯩ ꯗꯤꯁꯇ꯭ꯔꯤꯛꯇꯒꯤ ꯁ꯭ꯇꯦꯠ ꯂꯦꯚꯦꯜꯗ ꯔꯤꯄ꯭ꯔꯖꯦꯟ ꯇꯧꯕ ꯃꯥꯔꯛ, ꯄ꯭ꯔꯥꯏꯖ ꯐꯪꯉꯗꯤ ꯃꯥꯔꯛ ꯐꯪꯉꯤ, ꯄ꯭ꯔꯥꯏꯖ ꯐꯪꯗ꯭ꯔꯗꯤ ꯃꯥꯔꯛ ꯐꯪꯗꯦ꯫ ꯑꯁꯨꯃꯥꯏꯅ ꯁ꯭ꯄꯣꯔꯠꯁꯇꯒꯤꯁꯨ ꯃꯥꯒꯤ ꯈꯨꯗꯣꯡꯆꯥꯕ ꯃꯌꯥꯝ ꯄꯤ꯫ ꯑꯗꯨꯅ ꯃꯣꯏ ꯈꯨꯗꯣꯡꯆꯥꯕꯁꯦ ꯁꯥꯟꯅ ꯈꯣꯠꯅꯕ ꯈꯔ ꯇꯧꯔꯗꯤ ꯑꯗꯨꯝ ꯐꯪꯒꯗꯧꯅꯤ꯫ ꯑꯗꯨꯒꯤ ꯃꯈꯥ ꯇꯥꯔꯛꯄꯁꯤꯗꯤ ꯀꯣ, ꯑꯩꯈꯣꯏ ꯌꯥꯝꯅ ꯀꯩꯅꯣ, ꯄꯣꯏꯟꯠ ꯈꯔꯁꯦ ꯌꯥꯝ ꯗꯔꯀꯥꯔ ꯂꯩꯇꯦ ꯍꯥꯏꯅ ꯈꯜꯂꯤ꯫ ꯍꯣꯝ ꯒꯥꯔꯗ ꯇꯧꯕ ꯀꯥꯡꯕꯨ ꯌꯥꯎꯕ꯭ꯔꯥ ꯁꯤꯗ? ꯍꯣꯝ ꯒꯥꯔꯗꯀ ꯆꯠꯂꯨꯕ, ꯍꯣꯝ ꯒꯥꯔꯗ ꯆꯠꯂꯨꯔꯗꯤ ꯍꯣꯝ ꯒꯥꯔꯗꯀꯤꯁꯦ ꯕꯦꯅꯤꯐꯤꯠ ꯂꯩ꯫ ꯍꯣꯝ ꯒꯥꯔꯗ ꯌꯥꯎꯗ꯭ꯔꯕꯅꯤꯅ ꯃꯁꯤꯗ ꯃꯇꯝ ꯃꯥꯡꯍꯜꯂꯔꯣꯏꯁꯤ꯫ ꯑꯗꯨꯗꯒꯤ NCC ꯇꯧꯕ ꯌꯥꯎꯕ꯭ꯔꯣ? ꯅꯦꯍꯔꯨ ꯀꯣꯂꯦꯖꯇꯗꯤ NCC ꯌꯥꯝ ꯇꯧꯗꯥꯏꯅꯦ? ꯑꯁ, NCCꯅ ꯀꯔꯤ ꯁꯥꯔꯇꯤꯐꯤꯀꯦꯠ ꯐꯪꯉꯤ ꯌꯦꯡꯉꯣ꯫ ꯁꯤꯗ ꯇꯧꯕꯁꯦ, ꯁꯤꯗꯤ ꯅꯪ ꯀꯩꯒꯨꯝꯕ ꯔꯤꯄꯕ꯭ꯂꯤꯛ ꯗꯦ ꯄꯦꯔꯦꯗꯇ ꯌꯥꯎꯔꯨꯕ꯭ꯔꯣ? ꯑꯗꯨꯗꯤ ꯅꯪ ꯅꯝꯕꯔ ꯀꯌꯥ ꯐꯪꯒꯅꯤ ꯈꯪꯕ꯭ꯔꯣ? ꯅꯝꯕꯔ 4꯫ NCC C certificate ꯇꯧꯕ, ꯀꯔꯤꯒꯨꯝꯕ ꯔꯤꯄꯕ꯭ꯂꯤꯛ ꯗꯦ ꯄꯦꯔꯦꯗ ꯌꯥꯎꯔꯗꯤ ꯅꯝꯕꯔ 5, C certificate ꯐꯪꯕ, ꯄꯦꯔꯦꯗꯇꯤ ꯌꯥꯎꯗꯕ, ꯃꯥꯅ ꯅꯝꯕꯔ 4꯫ ꯑꯗꯨꯃꯥꯏꯅ B certificate ꯐꯪꯕ, ꯔꯤꯄꯕ꯭ꯂꯤꯛ ꯗꯦ ꯄꯦꯔꯦꯗ ꯌꯥꯎꯔꯁꯨ ꯅꯝꯕꯔ 4 ꯐꯪꯒꯅꯤ꯫ B certificate ꯄꯥꯏꯕ, ꯔꯤꯄꯕ꯭ꯂꯤꯛ ꯗꯦ ꯄꯦꯔꯦꯗ ꯌꯥꯎꯗ꯭ꯔꯒꯅ 3꯫ ꯑꯁꯨꯝ ꯑꯗꯒꯤ A certificate Republic Day parade ꯌꯥꯎꯔꯒ ꯑꯍꯨꯝ, A certificate Republic parade ꯌꯥꯎꯗ꯭ꯔꯒꯅ ꯑꯅꯤ꯫ ꯑꯗꯨ ꯅꯠꯇꯕ NCCꯒꯤ ꯀꯦꯝ ꯌꯥꯎꯔꯨꯕ, ꯀꯦꯝ ꯌꯥꯎꯔꯦꯅ ꯁꯥꯔꯇꯤꯐꯤꯀꯦꯠ ꯑꯃ ꯄꯥꯏꯔꯗꯤ ꯋꯥꯔꯗ ꯅꯝꯕꯔ ꯑꯃ ꯐꯪꯒꯅꯤ꯫ ꯃꯁꯦ ꯅꯣꯏ ꯐꯥꯒꯤꯅꯦ ꯍꯥꯏꯅ ꯈꯟꯒꯅꯨ꯫ One mark makes a lot. Number ꯑꯃꯒꯤꯗꯃꯛꯇ ꯃꯄꯨꯟꯁꯤꯗ ꯑꯣꯏꯍꯧꯗꯕ ꯑꯣꯏꯈꯤꯕ ꯃꯤ ꯑꯩ ꯄꯨꯟꯁꯤꯗ ꯊꯦꯡꯅꯗ꯭ꯔꯤ꯫ ꯑꯁꯥꯝ ꯄꯕ꯭ꯂꯤꯛ ꯁꯔꯚꯤꯁ ꯀꯃꯤꯁꯟꯗ ꯂꯩꯒꯗ ꯅꯨꯄꯤ ꯑꯃ ꯅꯝꯕꯔ ꯑꯃꯈꯛꯀꯤꯗꯃꯛꯇ, only for one mark, ꯃꯥ ꯑꯁꯥꯝ ꯄꯨꯂꯤꯁ ꯐꯪꯉꯤ, DSP ꯐꯪꯉꯤ꯫ ꯅꯝꯕꯔ ꯑꯃꯈꯛꯇꯪ ꯋꯥꯡ ꯃꯥ ꯀꯔꯤꯝ ꯐꯪꯉꯔꯣꯏꯗꯕꯅꯤ꯫ ꯑꯗꯨꯅ ꯀꯝꯄꯤꯇꯤꯇꯤꯚ ꯄꯔꯤꯈꯥꯗꯗꯤ ꯃꯥꯔꯛꯁꯦ ꯌꯥꯝ ꯚꯦꯂꯨꯅꯤ꯫ ꯑꯩꯈꯣꯏꯅ ꯑꯁ ꯅꯝꯕꯔ ꯑꯃ ꯐꯪꯉꯦ ꯑꯗꯨꯃꯥꯏꯅ ꯈꯟꯗꯣꯛꯄ ꯌꯥꯗꯦ꯫ ꯑꯗꯨꯅ NCC ꯇꯧꯔꯛꯄ ꯅꯣꯏ ꯑꯁꯤꯒꯤ ꯕꯦꯅꯤꯐꯤꯠ ꯐꯪꯒꯅꯤ꯫ ꯑꯗꯨꯅ ꯍꯌꯦꯡ ꯅꯣꯏꯅ ꯑꯞꯂꯣꯗ ꯇꯧꯔꯛꯄ ꯃꯇꯝꯗ ꯅꯪ ꯁꯥꯔꯇꯤꯐꯤꯀꯦꯠꯇꯣ ꯍꯥꯞꯇꯦ꯫ ꯑꯁꯤ ꯂꯩꯔꯦ꯫ ꯑꯗꯨꯗꯒꯤ ꯑꯩꯈꯣꯏꯒꯤ ꯃꯈꯥ ꯇꯥꯕꯁꯦꯀꯣ, ꯃꯈꯥ ꯇꯥꯕꯁꯦ ꯑꯩꯈꯣꯏꯒꯤ ꯑꯣꯖꯥ ꯃꯅꯤꯊꯣꯏꯅ ꯑꯝꯇ ꯍꯥꯏꯍꯟꯒꯦ꯫ ꯑꯣꯖꯥ ꯃꯅꯤꯊꯣꯏ ꯀꯥꯏ ꯆꯠꯈ꯭ꯔꯦ? ꯑꯁꯤꯒ ꯃꯥ ꯍꯥꯏꯔꯤꯁꯦ ꯑꯩꯈꯣꯏꯒꯤꯀꯣ, register in the portal using valid mobile number. Candidate should keep the mobile number. ꯅꯣꯏꯅ ꯑꯞꯂꯣꯗ ꯇꯧꯕ ꯃꯇꯝ ꯅꯁꯥ ꯅꯁꯥꯒꯤ ꯃꯣꯕꯥꯏꯜꯗꯒꯤ ꯇꯧꯒꯗꯕꯅꯤ꯫ ꯃꯣꯕꯥꯏꯜꯗ ꯅꯝꯕꯔ ꯁꯤꯟꯗꯣꯛꯄ ꯌꯥꯔꯣꯏ, ꯃꯔꯝꯗꯤ ꯇꯨꯡꯗꯁꯨ ꯃꯗꯨꯒꯤ ꯃꯣꯕꯥꯏꯜ ꯅꯝꯕꯔꯗꯨꯒ ꯀꯣꯔꯦꯁꯄꯣꯟꯗꯦꯟꯁ ꯇꯧꯒꯗꯕ ꯂꯩ꯫ ꯑꯗꯨꯗꯒꯤ ꯑꯩꯈꯣꯏꯒꯤ ꯑꯁꯨꯃꯥꯏꯅ, after successful registration, candidate will get an Assam Police recruitment ID. ꯅꯣꯏ ꯆꯞ ꯆꯥꯅ ꯊꯥꯡꯒꯠꯂꯕꯒꯤ ꯃꯇꯨꯡꯗ ꯅꯣꯏꯗ ID ꯑꯃ ꯄꯤꯔꯛꯀꯅꯦꯕ꯫ ꯑꯁꯥꯝ ꯃꯣꯏ ꯑꯁꯤꯒꯤ ꯔꯤꯀ꯭ꯔꯨꯠꯃꯦꯟ ꯕꯣꯔꯗꯁꯤꯅ, which can be used for any advertisement. ꯑꯁꯤꯒꯤ IDꯁꯤ ꯌꯥꯝ ꯏꯝꯄꯣꯔꯇꯦꯟ꯫ ꯅꯣꯏꯅ ꯄꯨꯝꯅꯃꯛꯁꯦ ꯑꯞꯂꯣꯗ ꯇꯧꯕꯒꯤ ꯃꯇꯝꯗ ꯅꯣꯏꯗ ꯄꯤꯔꯛꯇꯣꯔꯤꯕ IDꯁꯦ ꯌꯥꯝ ꯏꯝꯄꯣꯔꯇꯦꯟ꯫ ꯍꯥꯏꯗꯤ 2021, 2022ꯗ ꯍꯧꯖꯤꯛꯀꯤ ꯊꯕꯛ ꯀꯧꯔꯤꯕ ꯕꯣꯔꯗꯁꯦ, ꯃꯥꯅ ꯀꯧꯔꯛꯄ ꯕꯣꯔꯗ ꯈꯨꯗꯤꯡꯗ ꯅꯣꯏꯅ ꯑꯗꯨꯒꯤ IDꯗꯣ ꯑꯗꯨꯝ ꯑꯦꯄ꯭ꯂꯥꯏ ꯇꯧꯕ ꯌꯥꯅꯤ꯫ ꯅꯧꯅ ꯑꯃꯨꯛ ꯑꯅꯧꯕ ID ꯁꯦꯝꯕꯒꯤ ꯗꯔꯀꯥꯔ ꯇꯥꯗꯦ꯫ ꯑꯩ ꯍꯥꯏꯁꯤ ꯚꯥꯞ ꯇꯥꯔꯕ꯭ꯔꯥ? ꯑꯇꯩꯁꯨ ꯀꯧꯔꯛꯑꯣꯅꯦ 2022ꯁꯤꯒ꯫ ꯑꯗꯨꯗꯤ ꯅꯪꯅ ꯍꯧꯖꯤꯛ ꯍꯟꯗꯛ ꯇꯧꯕꯁꯤꯒ ID ꯑꯃ ꯐꯪꯍꯧꯔꯕ? ID ꯐꯪꯍꯧꯕꯗ ꯍꯌꯦꯡ ꯃꯇꯝ ꯑꯃꯗ ꯃꯣꯏ ꯍꯪꯉꯛꯀꯅꯤ ꯍꯥꯏꯕ, ꯑꯅꯧꯕ ꯊꯕꯛ ꯅꯪ ID ꯌꯥꯎꯕ꯭ꯔꯥ? ID ꯌꯥꯎꯔꯗꯤ ꯍꯥꯟꯅ ꯍꯧꯖꯤꯛ ꯐꯪꯗꯣꯔꯤꯕ IDꯁꯦ ꯃꯁꯤ ꯁꯨꯝ ꯍꯥꯞꯆꯤꯜꯂꯗꯤ ꯑꯅꯧꯕ ꯑꯃꯨꯛ ID ꯁꯦꯝꯗ꯭ꯔꯁꯨ ꯌꯥꯏ꯫ ꯑꯁꯤꯅ ꯑꯩ ꯍꯥꯏꯅꯤꯡꯉꯤꯁꯦ꯫ ꯑꯗꯨꯗꯒꯤ ꯑꯩꯈꯣꯏꯒꯤ ꯐꯣꯇꯣꯒꯤ ꯃꯇꯥꯡꯁꯤꯗ ꯀꯩꯅꯣ, ꯀꯥꯏ ꯆꯠꯈ꯭ꯔꯦ? ꯁꯣꯀꯣ? ꯑꯩ ꯀꯩꯅꯣꯝꯇ, ꯐꯣꯇꯣꯒꯤ ꯃꯇꯥꯡꯁꯦ ꯑꯝꯇ ꯇꯧꯁꯤꯜꯂꯣ꯫ ꯈꯔ ꯃꯁꯦ ꯀꯩꯅꯣ ꯑꯣꯏꯌꯦꯕ ꯀꯣ꯫ ꯃꯣꯏꯅ ꯍꯥꯏꯔꯤꯁꯦ ꯒꯨꯗ ꯀ꯭ꯋꯥꯂꯤꯇꯤ ꯐꯣꯇꯣꯒ꯭ꯔꯥꯐ ꯄꯤꯔꯛꯄ ꯃꯊꯧ ꯇꯥꯅꯤ꯫ ꯐꯣꯇꯣꯒ꯭ꯔꯥꯐ ꯏꯟ ꯀꯂꯔ, ꯑꯩꯈꯣꯏ ꯑꯁꯤ ꯌꯥꯝꯅ ꯁꯣꯏꯕ ꯌꯥꯔꯣꯏꯀꯣ꯫ ꯐꯣꯇꯣꯁꯦ ꯀꯥꯞꯄ ꯃꯇꯝꯗ ꯇꯨꯡꯗ ꯅꯁꯥ ꯀꯂꯔ ꯑꯣꯏꯖꯔꯁꯨ ꯇꯨꯡ ꯊꯪꯕ ꯄꯣꯔꯁꯟꯁꯤ ꯑꯉꯧꯕ ꯑꯣꯏꯒꯗꯕꯅꯤ, ꯅꯠꯇ꯭ꯔꯒ ꯂꯥꯏꯠ ꯕ꯭ꯂꯨ ꯀꯂꯔ ꯑꯣꯏꯒꯗꯕꯅꯤ꯫ ꯃꯣꯕꯥꯏꯜꯅ ꯀꯥꯞꯄ ꯐꯣꯇꯣ ꯌꯥꯔꯣꯏ꯫ ꯐꯣꯇꯣꯁꯦ ꯃꯣꯏꯅ ꯍꯥꯏꯔꯤꯅ ꯑꯦꯁꯥꯏꯗꯃꯛꯇ 1st July 2021ꯒꯤ ꯃꯇꯨꯡꯗ ꯀꯥꯞꯄ ꯐꯣꯇꯣ ꯑꯣꯏꯒꯗꯕꯅꯦ꯫ ꯃꯁꯤꯒꯤ ꯑꯔꯊꯁꯦ ꯑꯩ ꯐꯖꯅ ꯈꯪꯗꯦ꯫ ꯑꯩ ꯀꯃꯥꯏꯅ ꯄ꯭ꯔꯃꯥꯟ ꯇꯧꯅꯤ? ꯃꯇꯂꯕ ꯔꯤꯁꯦꯟꯠꯂꯤ ꯀꯥꯞꯄ ꯑꯣꯏꯗꯣꯔꯤꯃꯦꯕ꯫ ꯑꯗꯨ ꯑꯁꯤ ꯑꯩꯁꯦ ꯁꯄꯣꯁ ꯀꯔꯝꯍꯥꯏꯅꯅꯣ ꯑꯩꯅ ꯄ꯭ꯔꯃꯥꯟ ꯇꯧꯗꯣꯏꯁꯦ? ꯃꯁꯤ ꯑꯩꯈꯣꯏꯒꯤ 1st July 2021ꯒꯤ ꯃꯇꯨꯡꯗ ꯀꯥꯞꯄꯤꯅꯦ ꯁꯦ꯫ ꯑꯗꯨꯃꯛꯄꯨꯀꯣ, ꯇ꯭ꯔꯥꯏ ꯇꯨ ꯕꯤ ꯑꯣꯅꯦꯁ, ꯃꯨꯇꯥꯃꯨꯇꯤ ꯃꯣꯏꯅ ꯄꯥꯝꯃꯤꯁꯦ ꯔꯤꯁꯦꯟ ꯐꯣꯇꯣꯒ꯭ꯔꯥꯐ꯫ ꯐꯣꯇꯣꯒ꯭ꯔꯥꯐ ꯀꯥꯞꯄꯁꯤꯗ ꯅꯍꯥꯟ ꯑꯩꯅ ꯍꯥꯏꯕꯗꯣ, ꯑꯩꯈꯣꯏꯒꯤ ꯀꯩꯅꯣꯒꯤ ꯅꯃꯥꯏ ꯀꯨꯞꯁꯟꯕ ꯌꯥꯗꯦ, ꯐꯖꯅ ꯃꯥꯏꯁꯦ ꯐꯖꯅ ꯎꯠꯄ, ꯀꯩꯅꯣꯗꯒꯤ ꯐꯣꯇꯣꯗꯨꯒꯤ ꯃꯊꯛꯇ 50% ꯅꯁꯥꯒꯤ ꯃꯃꯥꯏꯅ ꯀꯟꯕ, ꯍꯥꯏꯗꯤ ꯌꯥꯝ ꯗꯤꯁꯇꯤꯡ ꯑꯣꯏꯕꯅꯦ꯫ ꯑꯩꯈꯣꯏ ꯃꯆꯦꯠ ꯃꯀꯥꯏ ꯇꯧꯗꯕ, ꯁꯝ ꯀꯣꯊꯠꯅ ꯍꯥꯠꯄ, ꯆꯣꯁꯃꯥ ꯎꯞꯄ ꯃꯤꯁꯤꯡꯁꯤꯅ ꯃꯣꯏꯅ ꯍꯥꯏꯔꯤꯁꯤꯅ ꯆꯣꯁꯃꯥꯁꯦ ꯔꯤꯐ꯭ꯂꯦꯛ ꯇꯧꯕꯅꯤꯅ ꯀꯥꯞꯄ ꯃꯇꯝꯗ ꯆꯣꯁꯃꯥꯁꯦ ꯈꯔ ꯍꯥꯏꯊꯔ ꯀꯥꯞꯄꯁꯦ꯫ ꯈꯔ ꯍꯥꯏꯊꯔꯗꯤ ꯆꯣꯁꯃꯥꯗꯤ ꯔꯤꯐ꯭ꯂꯦꯛ ꯇꯧꯔꯣꯏ꯫ ꯑꯁꯨꯃꯥꯏꯅ ꯐꯣꯇꯣ ꯀꯥꯞꯄꯁꯦ ꯑꯩꯈꯣꯏ ꯀꯝꯄ꯭ꯌꯨꯇꯔꯒꯤ ꯅꯪ ꯅꯍꯥꯟ ꯃꯤꯁꯤꯡꯗ ꯂꯥꯛꯄ꯫ ꯑꯉꯥꯡꯁꯤꯡꯗꯣ ꯍꯥꯏꯕꯅꯤꯅ ꯂꯥꯛꯄ꯫ ꯍꯧꯖꯤꯛꯀ ꯃꯣꯏ ꯀꯝꯄ꯭ꯌꯨꯇꯔ ꯁꯦꯟꯇꯔ ꯀꯩꯅꯣ ꯇꯧꯕ ꯑꯉꯥꯡꯁꯤꯡ ꯈꯔ ꯇꯧꯕ ꯃꯣꯏ ꯂꯥꯛꯄ꯭ꯔꯣ? ꯂꯥꯛꯄ꯭ꯔꯣ? ꯑꯩ ꯁꯨꯃꯥꯏꯅ ꯇꯧꯗ, ꯃꯁꯤꯁꯦ ꯍꯧꯖꯤꯛ ꯃꯇꯝꯗ ꯃꯣꯕꯥꯏꯜ ꯊꯣꯛꯄꯗꯒꯤ ꯑꯩꯈꯣꯏ ꯐꯣꯇꯣ ꯌꯥꯝꯅ ꯏꯂꯥꯏ ꯂꯥꯏꯅ ꯈꯪꯅꯔꯦꯀꯣ꯫ ꯃꯣꯏꯅ ꯄꯥꯁꯄꯣꯔꯠ ꯁꯥꯏꯖ ꯐꯣꯇꯣꯁꯦ ꯇꯥꯗꯦꯀꯣ? ꯄꯥꯁꯄꯣꯔꯠ ꯁꯥꯏꯖ ꯐꯣꯇꯣ ꯀꯥꯏꯅ ꯍꯥꯏꯔꯤꯁꯦ ꯑꯩꯈꯣꯏ ꯍꯦꯛꯇ ꯀꯥꯞꯄ ꯄꯤꯕ ꯅꯠꯇꯦꯀꯣ, ꯁꯔꯀꯥꯔꯅ ꯍꯥꯏꯁꯦꯀꯣ꯫ ꯍꯥꯟꯅꯗꯤ ꯑꯩꯈꯣꯏ ꯁ꯭ꯇꯨꯗꯤꯑꯣ ꯂꯩꯔꯝꯃꯤꯗꯅ, ꯁ꯭ꯇꯨꯗꯤꯑꯣꯗ ꯂꯩꯕ ꯐꯣꯇꯣꯒ꯭ꯔꯥꯐꯔꯁꯤꯡ ꯑꯗꯨ ꯂꯣꯏ ꯈꯪꯕ ꯉꯥꯛꯇꯅꯤ꯫ ꯃꯥꯒꯤ ꯃꯦꯒꯥ ꯄꯤꯛꯁꯦꯜ ꯀꯥꯏ ꯍꯥꯏꯗ꯭ꯔꯥ? ꯃꯦꯒꯥ ꯄꯤꯛꯁꯦꯜ ꯅꯣꯏꯁꯨ ꯈꯪꯉꯝꯒꯅꯤꯗ꯭ꯔꯥ? ꯐꯣꯇꯣ ꯑꯃꯒꯤ ꯃꯥꯒꯤ ꯁꯥꯏꯖꯇꯣ, ꯃꯥꯒꯤ ꯚꯣꯂꯨꯝꯗꯣ ꯀꯌꯥꯝ ꯑꯣꯏꯅꯤ ꯍꯥꯏꯗꯣ꯫ ꯑꯗꯨ ꯃꯌꯥꯝꯗ 360 ꯃꯦꯒꯥ ꯄꯤꯛꯁꯦꯜ ꯍꯥꯏꯔꯣ, ꯋꯥꯠꯑꯦꯚꯔ꯫ ꯃꯗꯨꯃꯥꯏꯅ ꯇꯧꯅ ꯌꯥꯝꯅ ꯀ꯭ꯂꯤꯌꯥꯔ ꯑꯣꯏꯕ ꯐꯣꯇꯣꯅꯦꯕ꯫ Only a photographer know it. ꯑꯩꯈꯣꯏ ꯂꯣꯏꯅ ꯐꯣꯇꯣ, ꯄꯨꯔꯥ ꯂꯣꯏꯅ ꯐꯣꯇꯣ ꯅꯝꯂꯝꯅꯦꯕ꯫ ꯑꯗꯣ ꯑꯩꯈꯣꯏ ꯃꯨꯟꯅ ꯄꯣꯠꯇꯣ ꯈꯪꯗꯦ꯫ ꯑꯗꯨꯅ ꯑꯩꯅ ꯔꯤꯀ꯭ꯋꯦꯁ ꯅꯣꯏꯗ ꯇꯧꯒꯗꯕꯗꯤ ꯁꯤꯅꯤ꯫ ꯄꯨꯟꯁꯤꯗ ꯊꯕꯛ ꯑꯃ ꯇꯧꯒꯦ ꯇꯥꯔꯗꯤ ꯌꯥꯝꯅ ꯄꯣꯠꯁꯦ ꯁꯤꯔꯤꯌꯁ ꯑꯣꯏꯅ ꯇꯧꯒꯗꯕꯅꯤ꯫ ꯂꯨꯄꯥ 100 ꯍꯦꯟꯅ ꯆꯪꯉꯤꯁꯤꯅꯨ ꯍꯥꯏꯔꯤꯕ ꯐꯣꯇꯣꯗꯣ ꯑꯩꯈꯣꯏꯒꯤ ꯐꯣꯇꯣꯒ꯭ꯔꯥꯐꯤ ꯁꯦꯟꯇꯔ ꯂꯩꯇ꯭ꯔꯥ? ꯅꯠꯇ꯭ꯔꯒ ꯑꯩꯈꯣꯏ ꯃꯩꯇꯩ ꯃꯆꯥꯗꯁꯨ ꯐꯣꯇꯣꯒ꯭ꯔꯥꯐꯤꯕꯨ ꯇꯝꯕ ꯑꯩꯈꯣꯏꯒꯤ ꯍꯥꯏꯗꯤ ꯃꯣꯏꯒꯤ ꯑꯥꯙꯥꯔꯒ ꯁꯦꯝꯕ ꯃꯇꯝꯗ ꯀꯥꯞꯄ ꯏꯉꯥꯡꯗ ꯃꯣꯏꯗꯤ ꯈꯔ ꯈꯪꯉꯝꯒꯅꯤ꯫ ꯑꯗꯨꯅ ꯃꯁꯤꯁꯦ ꯑꯩꯅ ꯔꯤꯀ꯭ꯋꯦꯁ ꯇꯧꯒꯗꯕꯗꯤ ꯏꯁꯥꯅ ꯍꯩꯔꯦꯅ ꯀꯥꯞꯇꯕ꯫ ꯑꯩꯈꯣꯏꯒꯤ ꯋꯤꯁꯗꯝ ꯀꯥꯏꯅ ꯀꯩꯅꯣꯗ ꯍꯧꯖꯤꯛ ꯂꯩꯕ ꯂꯩꯇ꯭ꯔꯣ ꯍꯧꯖꯤꯛ ꯃꯅꯤꯄꯨꯔꯗ? ꯂꯩꯗꯅꯀꯣ? ꯃꯣꯏꯗꯤ ꯍꯥꯟꯅ ꯇꯧꯔꯝ ꯈꯪꯉꯨ꯫ ꯑꯗꯨꯗꯨꯅ ꯑꯩꯈꯣꯏꯅ ꯐꯣꯔ ꯑꯦꯛꯖꯥꯝꯄꯜ ꯑꯩꯈꯣꯏꯅ ꯏꯟꯗꯤꯌꯥꯒꯤ ꯑꯩꯈꯣꯏ ꯄꯥꯁꯄꯣꯔꯠꯀ ꯁꯦꯝꯕ ꯃꯇꯝꯗ ꯆꯨꯝꯅ ꯐꯣꯇꯣ ꯂꯧꯗꯦꯕ꯫ ꯑꯩꯈꯣꯏ ꯆꯠꯂꯒ ꯐꯣꯇꯣꯒ꯭ꯔꯥꯐ, ꯀꯔꯤ, ꯐꯣꯇꯣ ꯅꯝꯐꯝꯗꯣ ꯑꯩꯈꯣꯏ ꯀꯩ ꯀꯩꯅꯣ ꯍꯥꯏꯅꯕꯗꯣ ꯃꯤꯡꯗꯣ ꯀꯥꯎꯈ꯭ꯔꯦ꯫ ꯍꯥꯟꯅ ꯐꯣꯇꯣ ꯅꯝꯐꯝ ꯂꯩꯇꯦ, ꯐꯣꯇꯣ ꯁ꯭ꯇꯨꯗꯤꯑꯣ꯫ ꯐꯣꯇꯣ ꯁ꯭ꯇꯨꯗꯤꯑꯣ꯫ ꯌꯥꯔꯦꯅꯦ, ꯐꯣꯇꯣ ꯁ꯭ꯇꯨꯗꯤꯑꯣ ꯆꯠꯂꯒ ꯀꯥꯞꯄ꯫ ꯃꯣꯏꯅ ꯍꯦꯟꯅ ꯁꯦꯡꯉꯦ꯫ ꯆꯠꯂꯣ ꯀꯥꯞꯄꯣ, ꯌꯥꯔꯦ, ꯁꯦ, you must go. ꯃꯅꯤꯡꯗ ꯃꯣꯏꯅ ꯆꯥꯍꯦ, you must go to studio, ꯑꯗꯨꯒ ꯀꯥꯞꯄꯣ ꯍꯥꯏꯅ꯫ ꯑꯗꯨꯒ ꯑꯗꯨꯝ ꯄꯣꯠꯇꯣ ꯑꯁꯦꯡꯕ ꯂꯥꯛꯀꯅꯤ꯫ ꯀꯩꯁꯨ ꯅꯠꯇꯅ ꯐꯣꯇꯣꯗꯣ ꯐꯖꯗ꯭ꯔꯣ? ꯑꯗꯨ ꯅꯪꯒꯤ ꯀꯩꯅꯣ ꯔꯤꯖꯦꯛ ꯇꯧꯅꯦꯕ, ꯅꯪꯒꯤ ꯑꯦꯄ꯭ꯂꯤꯀꯦꯁꯟ ꯔꯤꯖꯦꯛ ꯇꯧꯅꯦꯕ꯫ ꯑꯗꯨꯅ ꯁꯤꯔꯤꯌꯁꯂꯤ ꯇꯧꯒꯗꯕꯅꯤ꯫ ꯊꯕꯛ ꯑꯃ ꯇꯧꯕ ꯃꯇꯝꯗ ꯁꯤꯔꯤꯌꯁꯂꯤ꯫ ꯃꯊꯧ ꯇꯥ ꯂꯨꯄꯥ 100 ꯍꯦꯟꯅ ꯆꯪꯒꯅꯤ, ꯀꯥꯞꯐꯝꯗꯨꯁꯨ꯫ ꯑꯗꯨꯗ ꯍꯥꯏꯒꯦ ꯅꯉꯣꯟꯗ, ꯑꯇꯩꯗꯤ ꯑꯩ ꯌꯥꯝꯅ ꯍꯧꯖꯤꯛ ꯑꯦꯛꯁꯄ꯭ꯂꯦꯅꯦꯁꯟ ꯇꯧꯕꯒꯤ ꯃꯊꯧ ꯇꯥꯗꯦ꯫ ꯐꯣꯇꯣꯁꯦ don't take it easily. ꯀꯩꯅꯣ, ꯅꯣꯏꯅ ꯑꯞꯂꯣꯗ ꯇꯧꯕ ꯐꯣꯇꯣꯗꯨꯅ ꯍꯌꯦꯡ ꯑꯦꯗꯃꯤꯠ ꯀꯥꯔꯗꯇ ꯌꯥꯎꯔꯛꯇꯣꯏꯅꯤ꯫ ꯃꯣꯏ ꯍꯥꯏꯔꯤꯁꯦꯀꯣ꯫ ꯑꯗꯨꯅ ꯐꯣꯇꯣꯁꯦ ꯌꯥꯝ ꯐꯖꯅ ꯀꯥꯞꯄ, ꯄ꯭ꯔꯣꯐꯦꯁꯅꯦꯜ ꯃꯤꯅ ꯀꯥꯞꯄ, ꯁ꯭ꯇꯨꯗꯤꯑꯣꯗ ꯆꯠꯂꯒ ꯀꯥꯞꯄ꯫ ꯑꯩꯈꯣꯏꯅ ꯃꯣꯕꯥꯏꯜꯗ ꯀꯥꯞꯄꯁꯦ ꯁꯨꯡꯌꯥ ꯌꯥꯔꯣꯏꯅ ꯃꯣꯏ ꯃꯌꯦꯛ ꯁꯦꯡꯅ ꯍꯥꯏ꯫ ꯃꯣꯕꯥꯏꯜ ꯀꯥꯞꯄ ꯇꯧꯔꯣꯏ꯫ ꯌꯥꯔꯅꯤ ꯈꯪꯉꯦꯀꯣ, ꯐꯣꯇꯣ ꯀꯥꯞꯄꯒꯤ ꯃꯇꯥꯡꯁꯦ꯫ ꯑꯁꯨꯝ ꯑꯣꯏꯅ ꯁꯤꯒꯅꯦꯆꯔꯒꯤ ꯃꯇꯥꯡꯗꯁꯨ ꯃꯣꯏꯅ ꯑꯩꯈꯣꯏꯒꯤ ꯁ꯭ꯄꯦꯁꯤꯐꯤꯛ ꯈꯔ ꯄꯤ, ꯑꯉꯧꯕ ꯆꯦꯗ ꯏꯔꯒ ꯍꯌꯦꯡ ꯄꯨꯝꯅꯃꯛꯁꯦ ꯅꯣꯏꯅ ꯑꯞꯂꯣꯗ ꯇꯧꯕ ꯃꯇꯝꯗ ꯊꯣꯔꯛꯀꯅꯦꯕ꯫ ꯑꯗꯨꯅ ꯗꯣꯀꯨꯃꯦꯟꯁꯤꯡꯁꯦ ꯐꯖꯅ ꯚꯥꯞ ꯇꯥꯕ ꯑꯃ ꯆꯪꯉꯤ꯫ ꯑꯗꯨ ꯅꯠꯇ꯭ꯔꯒꯗꯤ ꯂꯧ ꯍꯥꯏꯕꯁꯦ ꯃꯣꯏ ꯍꯌꯦꯡ ꯀꯝꯄ꯭ꯌꯨꯇꯔꯅ ꯑꯣꯇꯣꯃꯦꯇꯤꯛꯂꯤ ꯂꯧ ꯍꯥꯏꯕꯁꯨ ꯌꯥꯔꯣꯏ꯫ While applying, the candidate must mention their full name. Apply ꯇꯧꯕ ꯃꯇꯝꯗ ꯅꯁꯥ ꯅꯁꯥꯒꯤ ꯐꯨꯜ ꯑꯦꯗ꯭ꯔꯦꯁ ꯆꯞ ꯆꯥꯅ ꯐꯖꯅ ꯄꯤꯒꯗꯕꯅꯤ, ꯀꯝꯃ꯭ꯌꯨꯅꯤꯀꯦꯠ ꯇꯧꯕ ꯌꯥꯅꯕꯒꯤ꯫ When everything is done, then click on the complete button. The candidate then can download the registration application slip with ID number. In due course of time, candidate will be able to download the, ꯑꯍꯥꯟꯕꯗ ꯅꯣꯏꯅ ꯍꯧꯖꯤꯛ ꯇꯧꯔꯒ ID number ꯑꯃ ꯄꯤꯔꯒ ꯂꯩꯔꯅꯤꯀꯣ꯫ ꯃꯇꯝ ꯃꯇꯝꯒꯤ ꯑꯣꯏꯅ ꯍꯌꯦꯡ ꯃꯣꯏꯅ ꯄꯔꯤꯈꯥ ꯊꯥꯔꯛꯀꯗꯕ ꯃꯇꯝꯗꯨ ꯇꯧꯔꯒ, ꯑꯗꯨꯒ ꯅꯣꯏꯗ ꯂꯣꯏꯅ ꯈꯪꯍꯜꯂꯛꯀꯅꯤ, ꯅꯣꯏꯒꯤ ꯅꯁꯥ ꯅꯁꯥꯒꯤ ꯔꯦꯖꯤꯁꯇꯥꯔ ꯇꯧꯈꯤꯕ ꯃꯣꯕꯥꯏꯜ ꯅꯝꯕꯔꯗꯨꯒ ꯂꯣꯏ ꯂꯥꯛꯀꯅꯦꯕ ꯗꯥꯇꯥ ꯄꯨꯝꯅꯃꯛ꯫ ꯑꯗꯨꯅ ꯅꯪꯅ ꯁꯤꯖꯤꯟꯅꯔꯤꯕ ꯃꯣꯕꯥꯏꯜꯁꯦ ꯅꯣꯏ ꯆꯦꯟꯖ ꯇꯧꯕ ꯌꯥꯗꯦ꯫ Phone number. Phone ꯅꯝꯕꯔꯁꯦ ꯆꯦꯟꯖ ꯇꯧꯕ ꯌꯥꯗꯦ꯫ ꯃꯣꯕꯥꯏꯜꯗ ꯅꯠꯇꯦ, ꯐꯣꯟ ꯁꯤꯝꯁꯦ ꯆꯦꯟꯖ ꯇꯧꯕ ꯌꯥꯔꯣꯏ꯫ ꯑꯗꯨ ꯑꯣꯏꯇꯥꯔꯗꯤ ꯃꯣꯏꯅ ꯍꯌꯦꯡ ꯅꯪꯉꯣꯟꯗ ꯏꯟꯐꯣꯔꯃꯦꯁꯟ ꯄꯤꯔꯛꯄꯗ ꯅꯪꯅ ꯅꯝꯕꯔꯗꯣ ꯆꯦꯟꯖ ꯇꯧ ꯇꯥꯔꯗꯤ ꯅꯪꯉꯣꯟꯗ ꯀꯝꯃꯨꯅꯤꯀꯦꯠ ꯇꯧꯕ ꯉꯝꯃꯣꯏ꯫ ꯑꯗꯨꯅ ꯑꯁꯤ ꯅꯣꯏ ꯀꯩꯅꯣ ꯇꯧꯔꯣꯏꯗꯕꯅꯤ꯫ ꯑꯗꯨꯒꯤ ꯃꯈꯥ ꯇꯥꯕꯁꯦ SI ꯊꯥꯗꯣꯔꯤꯕ ꯅꯣꯏ, ꯑꯩ ꯍꯥꯏꯔꯤꯁꯦ ꯈꯔ ꯃꯨꯟꯅ ꯇꯥꯎ꯫ It is quite tough. SI ꯊꯥꯗꯣꯔꯤꯕꯁꯤꯡꯁꯦ ꯅꯣꯏꯅ ꯈꯔ ꯃꯨꯟꯅ ꯇꯥꯕ ꯃꯊꯧ ꯇꯥꯅꯤ꯫ ꯃꯁꯤ ꯑꯍꯥꯟꯕꯗ ꯅꯣꯏ ꯄꯨꯝꯅꯃꯛꯁꯨ ꯉꯥꯏ꯫ ꯑꯩ ꯏꯕꯣ ꯇꯥꯎ ꯁꯣꯝꯗ, ꯄ꯭ꯂꯤꯖ꯫ OMR ꯁꯤꯠꯇ ꯂꯣꯏꯅ ꯄꯔꯤꯈꯥ ꯊꯥꯅꯔꯕ ꯈꯪꯕ ꯅꯠꯇ꯭ꯔꯣ? OMR ꯁꯤꯠꯇ ꯀꯃꯥꯏꯅ ꯄꯔꯤꯈꯥ ꯊꯥꯒꯦ ꯍꯥꯏꯁꯦ ꯈꯪꯕ꯭ꯔꯥ? ꯕꯤꯖꯌ ꯈꯪꯕ꯭ꯔꯥ? ꯊꯥꯈ꯭ꯔꯕ OMR ꯁꯤꯠꯇ? ꯊꯥꯈ꯭ꯔꯕ ꯊꯥꯗ꯭ꯔꯤꯕ? ꯊꯥꯗ꯭ꯔꯤꯑꯕꯀꯣ, ꯑꯩ ꯇꯥꯛꯀꯦ꯫ ꯃꯁꯤ, it is not easy. OMR ꯁꯤꯠꯁꯦ ꯀꯃꯥꯏꯅ ꯇꯧꯅꯤ? ꯅꯪꯉꯣꯟꯗ ꯍꯌꯦꯡ, ꯑꯁꯤ ꯌꯥꯝ ꯃꯨꯟꯅ ꯇꯥꯒꯗꯕꯅꯤ, ꯅꯣꯏ ꯇꯨꯡꯒꯤ ꯄꯔꯤꯈꯥꯗꯁꯨ ꯉꯥꯏ, ꯑꯦꯅꯤ ꯄꯔꯤꯈꯥꯗ, ꯀꯩꯅꯣꯗ, ꯀꯟꯁꯇꯦꯕꯜꯒꯤ ꯄꯔꯤꯈꯥꯗꯁꯨ ꯄꯔꯤꯈꯥ ꯑꯃ ꯌꯥꯎꯗꯣꯔꯤꯕ꯫ ꯑꯗꯨꯅꯤ ꯅꯣꯏꯗ ꯑꯩꯅ OMR ꯁꯤꯠ ꯈꯪꯕ ꯍꯥꯏꯁꯦ꯫ OMR ꯁꯤꯠꯁꯦ ꯅꯣꯏ ꯑꯍꯥꯟꯕ ꯊꯥꯈꯤꯕ ꯈꯪꯗꯦ, ꯅꯣꯏ ꯑꯦꯛꯁꯄꯤꯔꯤꯌꯦꯟꯁ ꯂꯩꯔ ꯈꯪꯉꯦ꯫ ꯊꯥꯗꯕꯁꯤꯡ ꯀꯃꯥꯏꯅ ꯇꯧꯅꯤ? ꯑꯣꯖꯥ꯫ ꯍꯌꯦꯡ ꯃꯣꯏꯅ ꯇꯥꯛꯏꯗꯅ ꯑꯩ꯫ ꯃꯣꯏꯅ ꯍꯌꯦꯡ ꯄꯤꯔꯛꯄ ꯃꯇꯝꯗ ꯅꯉꯣꯟꯗ OMR ꯁꯤꯠ ꯑꯃ ꯄꯤꯔꯛꯀꯅꯤ, ꯑꯗꯩ ꯀ꯭ꯋꯦꯁꯆꯟ ꯄꯦꯄꯔ ꯁꯦꯠ ꯑꯃ ꯄꯤꯔꯛꯀꯅꯤ꯫ SIꯒꯤꯗꯃꯛꯇ ꯊꯥꯗꯣꯔꯤꯕ ꯄꯔꯤꯈꯥꯁꯤꯗ ꯀ꯭ꯋꯦꯁꯆꯟ 100 ꯌꯥꯎꯅꯤ꯫ ꯀ꯭ꯋꯦꯁꯆꯟ 100 ꯍꯟꯗꯣꯔꯤꯃꯤ, ꯀ꯭ꯋꯦꯁꯆꯟ ꯑꯃ ꯆꯨꯝꯃꯗꯤ ꯅꯝꯕꯔ ꯑꯃ ꯐꯪꯒꯅꯤ꯫ ꯑꯗꯣ OMR ꯁꯤꯠꯇ ꯀꯃꯥꯏꯅ ꯍꯜꯂꯤ? ꯌꯥꯝꯅ ꯇꯦꯛꯅꯤꯀꯦꯜ ꯋꯥꯅꯤ ꯃꯁꯤ꯫ ꯁꯣꯏꯕꯗꯒꯤꯅꯦ ꯄꯔꯤꯈꯥ ꯆꯨꯝ ꯆꯨꯝꯅ ꯀ꯭ꯋꯥꯂꯤꯐꯥꯏ ꯑꯣꯏꯍꯧꯗꯕ ꯃꯤ ꯂꯩ꯫ ꯑꯩ ꯃꯁꯦ ꯍꯥꯏꯒꯦ꯫ ꯑꯁꯤ OMR ꯁꯤꯠꯅꯤꯁꯦꯀꯣ꯫ ꯑꯁꯤ OMR ꯁꯤꯠꯅꯦ ꯈꯜꯂꯣ꯫ ꯀ꯭ꯋꯦꯁꯆꯟ ꯅꯝꯕꯔ 1ꯁꯤꯗ ꯁꯨꯃꯥꯏꯅ ꯍꯥꯏꯕꯅꯦ, "The sun rises in the" ꯍꯥꯏꯔꯒ ꯄꯨꯔꯛꯑꯦ꯫ "The sun rises in the" ꯀ꯭ꯋꯦꯁꯆꯟꯁꯦ ꯁꯤꯅꯤ꯫ ꯑꯟꯁꯔ ꯃꯈꯥꯁꯦ ꯃꯔꯝ ꯄꯤꯕꯤ, ꯋꯦꯁ, ꯏꯁ, ꯅꯣꯔꯊ, ꯁꯥꯎꯊ꯫ ꯅꯪ ꯑꯆꯨꯝꯕ ꯑꯃ ꯈꯟꯗꯣꯔꯤꯅꯦ꯫ ꯅꯪ ꯍꯥꯏꯔꯦ ꯏꯁꯁꯦ ꯆꯨꯝꯃꯦ꯫ ꯏꯁꯁꯦ ꯁꯄꯣꯁ Cꯗ ꯇꯥꯕ꯫ Cꯁꯤꯒꯤ ꯑꯦꯒꯦꯟꯁꯇ ꯀ꯭ꯋꯦꯁꯆꯟ ꯂꯣꯏꯅꯦ꯫ ꯀꯣꯏꯕꯁꯤꯒ ꯋꯥꯠꯂꯦ꯫ ꯀꯔꯤꯒꯨꯝꯕ ꯅꯪꯅ ꯀꯣꯏꯕꯗꯅꯦ, ꯑꯩ ꯃꯁꯦ ꯄ꯭ꯔꯦꯛꯇꯤꯀꯦꯜ ꯑꯩ ꯇꯧꯅ ꯈꯪꯅ ꯍꯥꯏꯔꯤꯅꯤ꯫ ꯅꯣꯏꯅ ꯍꯧꯖꯤꯛ ꯇꯧꯗꯣꯔꯤꯕ OMRꯁꯦ, ꯍꯌꯦꯡ ꯃꯥꯏ ꯃꯦꯁꯤꯟ ꯑꯃ, ꯃꯦꯁꯤꯟꯗꯨꯗ ꯏꯁꯤꯜꯂꯒ ꯃꯦꯁꯤꯟꯁꯤꯅ ꯁ꯭ꯀꯦꯅꯤꯡ ꯇꯧꯅꯦꯕ꯫ ꯁ꯭ꯀꯦꯅꯤꯡ ꯇꯧꯕ ꯃꯇꯝꯁꯤꯗ ꯅꯪꯅ ꯀꯔꯤꯒꯨꯝꯕ ꯃꯁꯤ ꯐꯖꯅ ꯀꯣꯏꯍꯧꯗꯗꯅ ꯃꯌꯥꯏ ꯊꯥꯗꯣꯛꯄ ꯑꯃ ꯁ꯭ꯀꯦꯟ ꯇꯧꯕ꯫ Remember this one. ꯀꯣꯏꯕꯁꯦ ꯄꯨꯔꯥ ꯁꯨꯃꯥꯏꯅ ꯁꯣꯂꯤꯗ ꯃꯨꯁꯤꯟ ꯃꯨꯍꯟꯗꯣꯔꯤꯃꯤ꯫ It must be black color or dark blue. ꯑꯇꯣꯞꯄ ꯃꯆꯨ ꯁꯨꯛꯁꯤ ꯁꯤꯖꯤꯟꯅ ꯌꯥꯔꯣꯏ꯫ ꯍꯦꯛ ꯁꯤꯖꯤꯟꯅꯔꯨꯕꯗ ꯀꯝꯄ꯭ꯌꯨꯇꯔꯅ ꯃꯥꯒꯤ ꯀꯩꯅꯣꯗꯣ, ꯏꯃꯦꯖꯇꯣ ꯂꯧ ꯉꯝꯗꯦ꯫ ꯑꯗꯨꯅ OMR ꯁꯤꯠꯇ ꯍꯌꯦꯡ ꯅꯪꯅ A, B, C, D ꯍꯥꯏꯅ ꯄꯤꯔꯛꯄꯁꯤꯒ ꯅꯪꯅ ꯆꯨꯝꯃꯦ ꯍꯥꯏꯅ ꯈꯟꯕ ꯑꯟꯁꯔꯗꯨꯒꯤ ꯑꯦꯒꯦꯟꯁꯇ ꯔꯥꯎꯟ ꯆꯧꯕ ꯃꯇꯝꯗ ꯑꯩꯅ ꯁꯨꯃꯥꯏꯅ ꯀꯣꯏꯁꯨ ꯎꯔꯦꯗꯅ, ꯐꯨꯜ ꯇꯧꯔꯤꯁꯦ ꯁꯨꯃꯥꯏꯅ ꯀꯝꯄ꯭ꯂꯤꯠ ꯃꯨꯍꯟꯒꯗꯕꯅꯤ꯫ ꯃꯔꯛꯇ ꯈꯤꯇꯪ ꯍꯦꯛ ꯊꯥꯗꯧꯔꯕ, ꯃꯗꯨꯃ ꯀꯝꯄ꯭ꯌꯨꯇꯔꯅ ꯂꯧꯔꯔꯣꯏ꯫ ꯑꯁꯤꯃ ꯅꯝꯕꯔ 1 ꯄꯣꯏꯟꯠ꯫ ꯑꯗꯒꯤ ꯈ꯭ꯋꯥꯏꯗꯒꯤ ꯂꯨꯕ ꯅꯧꯅ ꯊꯥꯕ ꯑꯉꯥꯡꯁꯤꯡ ꯍꯥꯏꯒꯦ꯫ OMR ꯁꯤꯠꯇꯒꯤ ꯅꯪꯅ ꯀꯣꯏꯁꯟꯁꯦ ꯈꯪꯉꯦꯅꯦ꯫ ꯈꯪꯉꯒ, ꯈꯪꯕꯒ ꯁꯠ ꯂꯥꯎꯅ OMR ꯁꯤꯠꯇ ꯅꯣꯏ ꯔꯤꯄ꯭ꯂꯥꯏ ꯄꯤ, ꯑꯟꯁꯔ ꯇꯧꯅꯤ꯫ ꯀꯔꯤꯒꯨꯝꯕ ꯅꯪ ꯑꯟꯁꯔꯗꯣ ꯂꯥꯜꯂꯝꯃꯦ, ꯅꯪ ꯀꯃꯥꯏꯅ ꯇꯧꯗꯣꯏꯅꯣ? ꯑꯃꯨꯛ ꯀꯃꯥꯏꯅ ꯁꯤꯟꯗꯣꯛꯀꯅꯤ? ꯑꯁꯦ ꯑꯌꯥꯝꯕꯅ ꯀꯩꯗꯧꯔꯤ? ꯕ꯭ꯂꯦꯗꯀ ꯄꯨꯔ ꯆꯠꯂꯦ꯫ ꯈꯣꯠꯇꯣꯛꯇꯅ ꯈꯣꯠꯇꯣꯛꯇꯅ ꯃꯁꯤ ꯁꯨꯛꯌꯥ ꯌꯥꯔꯣꯏ꯫ ꯑꯗꯨꯅ ꯄꯤꯔꯤꯕ ꯑꯟꯁꯔꯁꯦ ꯃꯁꯤ ꯐꯥꯏꯅꯦꯜ ꯑꯣꯏꯗꯣꯔꯤꯅꯤ꯫ ꯑꯗꯨꯅ ꯅꯣꯏꯗ ꯑꯩꯅ ꯇꯤꯞꯁ ꯑꯃ ꯄꯤꯒꯦ꯫ ꯍꯌꯦꯡ ꯅꯪꯅ ꯀꯣꯏꯁꯟꯁꯦ ꯄꯥꯔꯒ ꯅꯪꯅ ꯑꯟꯁꯔꯁꯦ ꯑꯁꯤ ꯆꯨꯝꯃꯤ ꯍꯥꯏꯕꯗꯣ ꯅꯪꯒꯤ ꯉꯁꯥꯏ ꯀꯣꯏꯁꯟꯗꯣ ꯇꯤꯛ ꯃꯥꯔꯛ ꯇꯧ ꯊꯝꯃꯣ꯫ ꯇꯤꯛ ꯃꯥꯔꯛ ꯇꯧꯔꯒ ꯅꯪꯁꯦ ꯉꯁꯤ ꯑꯟꯁꯔꯁꯦ ꯁꯣꯏꯗ꯭ꯔꯦ ꯆꯨꯝꯃꯅꯤ ꯍꯥꯏꯕ ꯃꯇꯝꯗꯨꯗ ꯔꯥꯎꯟ ꯇꯧ꯫ ꯅꯪꯅ ꯍꯥꯟꯅ ꯔꯥꯎꯟ ꯇꯧꯁꯜꯂꯨꯔꯣ꯫ ꯉꯥꯏꯍꯥꯛ ꯂꯩꯔꯒ ꯅꯪ ꯈꯪꯉꯣ ꯑꯩꯁꯦ ꯂꯥꯜꯂꯦ, ꯅꯪ ꯀꯃꯥꯏꯅ ꯆꯨꯝꯊꯣꯛꯇꯣꯏꯅꯣ? ꯆꯨꯝꯊꯣꯛ ꯌꯥꯔꯣꯏꯗꯕꯅꯤ꯫ ꯑꯗꯨ ꯈꯔ ꯑꯃꯅ ꯀꯩꯗꯧꯅꯤ? ꯑꯩꯈꯣꯏꯒꯤ ꯑꯉꯧꯕ ꯇꯩꯁꯟꯕꯤꯗꯣ, ꯋꯥꯏꯇꯦꯂꯥꯒ ꯑꯗꯨꯝꯕ ꯇꯧꯔꯨꯅꯨ꯫ ꯇꯧꯔꯨꯅꯨ꯫ ꯑꯗꯩ ꯈꯔ ꯑꯃꯅ ꯕ꯭ꯂꯦꯗꯅ ꯈꯣꯠꯇꯣꯛꯄ ꯌꯥꯎꯔꯤ꯫ ꯃꯗꯨ ꯀꯝꯄ꯭ꯌꯨꯇꯔꯅ ꯑꯦꯛꯁꯦꯞ ꯇꯧꯗꯕ ꯌꯥꯏ꯫ ꯃꯣꯔꯑꯣꯚꯔ, ꯅꯉꯣꯟꯗ ꯑꯦꯗꯤꯁꯅꯦꯜ OMR sheet ꯄꯤꯔꯣꯏ꯫ ꯑꯁꯤ ꯌꯥꯝꯅ ꯇꯦꯛꯅꯤꯀꯦꯜ ꯑꯣꯏꯕ ꯄꯣꯠꯅꯤꯀꯣ꯫ ꯅꯣꯏ ꯑꯌꯥꯝꯕ ꯃꯤꯅ ꯁꯣꯏꯕ ꯌꯥꯎꯔꯤ꯫ ꯑꯗꯒꯤ ꯑꯃꯈꯛꯀ ꯌꯥꯝꯅ ꯂꯨꯕ ꯍꯥꯏꯇꯥꯔꯦ, ꯌꯥꯝ ꯂꯨꯕ ꯋꯥꯐꯝ ꯑꯃ ꯂꯩ꯫ ꯍꯌꯦꯡ ꯕꯦꯟꯆ ꯑꯃꯗ ꯃꯤ ꯑꯅꯤ ꯐꯝꯃꯛꯀꯅꯤ ꯀꯣ, ꯑꯅꯤ ꯑꯅꯤ ꯐꯝꯍꯜꯂꯦ꯫ ꯑꯅꯤꯁꯤ ꯃꯣꯏ ꯀꯃꯥꯏꯅ, ꯑꯁꯤꯒꯤ OMRꯁꯦ ꯗꯦꯐꯤꯅꯦꯠꯂꯤ ꯃꯣꯏ ꯁꯦꯔꯤꯁꯇ ꯂꯥꯛꯀꯅꯤ, A, B, C, D ꯁꯦꯔꯤꯁꯇ꯫ A ꯑꯃ, B ꯑꯃ, C ꯑꯃ, D ꯑꯃ꯫ ꯑꯁꯤ ꯀꯔꯤꯒꯤ ꯇꯧꯔꯤꯅꯣ ꯈꯪꯕ꯭ꯔꯥ? ꯀꯣꯏꯁꯟꯁꯤ ꯆꯞ ꯃꯥꯟꯅꯅ ꯁꯦꯠ ꯇꯧꯔꯗꯤ ꯑꯃꯒ ꯑꯃꯒ ꯅꯣꯀꯣꯜ ꯇꯧꯅ ꯍꯪꯅꯕ ꯌꯥꯏ꯫ ꯅꯪꯗꯣ ꯀꯌꯥꯗ ꯅꯪꯒꯤꯅꯣ ꯍꯥꯏꯔꯒ ꯇꯨꯅ ꯅꯝꯊ ꯂꯣꯏꯔꯦꯅ꯫ ꯑꯗꯨ ꯍꯥꯏꯕ ꯌꯥꯗꯕꯒꯤꯗꯃꯛꯇ ꯀꯣꯏꯁꯟꯁꯤꯗꯤ ꯆꯥꯝꯃ ꯆꯞ ꯃꯥꯟꯅꯅꯤ, ꯑꯗꯨꯒ ꯁꯤꯔꯤꯌꯦꯜ ꯃꯥꯟꯅꯍꯜꯂꯣꯏꯕ꯫ ꯃꯇꯂꯕ, A ꯁꯤꯔꯤꯁꯇ ꯌꯥꯎꯔꯤꯕ ꯀꯣꯏꯁꯟ ꯅꯝꯕꯔ 1ꯁꯦ Bꯒꯤ 30ꯗ ꯑꯣꯏꯔꯝꯕ ꯌꯥꯏ꯫ ꯑꯗꯒꯤ Cꯒꯤ 50ꯗ ꯑꯣꯏꯕ ꯌꯥꯏ, Dꯒꯤ 100ꯗ ꯑꯣꯏꯕ ꯌꯥꯏ꯫ ꯀꯣꯏꯁꯟꯗꯤ ꯆꯞ ꯃꯥꯟꯅꯅꯤ, but serial will be different. Serial number different ꯑꯣꯏꯗꯣꯏꯅꯤ꯫ ꯑꯁꯤꯒ ꯍꯌꯦꯡ ꯅꯪꯅ OMR ꯁꯤꯠꯁꯤꯗ ꯑꯟꯁꯔ ꯄꯤꯕ ꯃꯇꯝꯗ ꯅꯪꯉꯣꯟꯗ ꯇꯥꯔꯤꯕ ꯁꯦꯔꯤꯁꯁꯦ ꯀꯔꯤꯝ ꯏꯍꯧꯗ꯭ꯔꯕ, ꯅꯪꯗ 100ꯗ 100 ꯆꯨꯝꯕꯁꯨ ꯅꯪ ꯁꯨꯅꯣ ꯐꯪꯗꯣꯏꯅꯤ꯫ ꯃꯁꯦ ꯑꯩ ꯄ꯭ꯔꯦꯛꯇꯤꯀꯦꯜꯂꯤ ꯑꯩ ꯊꯦꯡꯅꯅ ꯈꯪꯉꯤꯅꯤ꯫ ACSꯀꯤ ꯄ꯭ꯔꯤꯂꯤꯃꯤꯅꯔꯤꯗ ꯅꯨꯄꯤ ꯃꯆꯥ ꯑꯃ ꯂꯣꯏ ꯆꯨꯝꯃꯤ, ꯃꯥꯏ ꯍꯥꯏꯐꯦꯠꯇꯪ ꯆꯨꯝꯃꯤ꯫ C, ꯃꯥꯏ ꯍꯧꯖꯤꯛ ꯑꯩ ꯀꯥꯎꯗꯦ, ꯃꯥꯏ ꯁꯦꯔꯤꯁꯁꯦ Cꯅꯦꯕ꯫ Cꯗꯨ ꯏꯔꯝꯗꯕꯗꯒꯤ ꯃꯥ ꯐꯦꯜ ꯆꯠꯂꯤ꯫ ꯑꯩ ꯑꯁꯤ ꯈꯪꯒꯅꯤꯀꯣ, ꯚꯥꯞ ꯇꯥꯕ꯭ꯔꯥ ꯑꯩ ꯉꯥꯡꯉꯤꯁꯦ? A, B, definitely ꯃꯌꯥꯝ ꯊꯥꯔꯛꯇꯣꯏꯕꯅꯦ, ꯑꯩ ꯁꯦꯔꯤꯁꯇ ꯂꯥꯛꯀꯅꯤ ꯍꯥꯏꯅ ꯈꯜꯂꯤ꯫ ꯅꯪ ꯅꯪꯒꯤ ꯁꯦꯔꯤꯁꯇ ꯇꯥꯕꯗꯣ OMR ꯁꯤꯠꯇ ꯁꯦꯔꯤꯁ ꯏꯕ ꯃꯐꯝ ꯑꯃ ꯄꯤꯔꯛꯀꯅꯤ ꯃꯣꯏꯅ, ꯑꯗꯨꯒ ꯍꯥꯟꯅ ꯁꯦꯔꯤꯁꯇꯨ ꯏꯁꯜꯂꯨ꯫ ꯑꯗꯨꯒꯤ ꯐꯖꯅ ꯇꯧꯅ ꯀꯣꯏꯁꯟꯁꯦ ꯄꯥꯎ꯫ ꯀꯣꯏꯁꯟꯁꯦ ꯄꯥꯔꯦ, ꯍꯥꯏꯐꯦꯠ ꯑꯃ ꯆꯨꯝꯃꯦꯅ ꯈꯜꯂꯁꯨ ꯇꯤꯛ ꯃꯥꯔꯛ ꯇꯧꯔ ꯊꯝꯃꯨ, ꯂꯣꯒꯦ ꯂꯣꯒꯦ OMR ꯁꯤꯠꯇ ꯍꯥꯡꯉꯛꯀꯅꯤ꯫ ꯄꯨꯝꯅꯃꯛꯁꯤ ꯂꯣꯏꯔꯒ ꯃꯇꯝꯁꯦ ꯂꯤꯛꯁꯜꯂꯦ, ꯑꯩ ꯑꯁꯤꯕꯨꯗꯤ ꯆꯨꯝꯃꯅꯤ ꯍꯥꯏꯕ ꯈꯟꯕ ꯃꯇꯝꯗꯨꯗ OMR ꯁꯤꯠꯇ ꯀꯣꯏꯁꯟ ꯂꯩꯒꯅꯤ꯫ And it must be black or dark blue. ꯃꯆꯨ ꯑꯇꯩꯅ ꯇꯧꯔꯕ ꯌꯥꯔꯣꯏ꯫ ꯁ꯭ꯀꯦꯅꯤꯡ ꯇꯧꯕꯗ ꯍꯌꯦꯡ ꯃꯥꯏ ꯃꯦꯆꯤꯟꯅ ꯂꯧꯕ ꯌꯥꯗꯦ꯫ ꯃꯁꯤꯃ OMR ꯁꯤꯠꯀꯤ ꯋꯥꯅꯤ꯫ ꯑꯗꯨꯗꯒꯤ ꯑꯃꯅ ꯍꯧꯖꯤꯛ ꯑꯅꯧꯕ ꯁꯤꯁꯇꯦꯝꯗ ꯇꯧꯔꯤꯁꯦꯀꯣ꯫ ꯆꯥꯎꯔꯥꯛꯅ ꯃꯣꯏꯅ ꯄꯤꯔꯛꯇꯣꯏꯕ ꯅꯝꯕꯔ 100ꯁꯦ, ꯅꯝꯕꯔ 100ꯅꯤ, ꯀꯣꯏꯁꯟ 100ꯅꯤ, ꯑꯃ ꯆꯨꯝꯃꯒ ꯑꯃ ꯐꯪꯉꯅꯤ꯫ ꯂꯥꯜꯂꯗꯤ 0.25 ꯀꯛꯀꯅꯤ꯫ ꯍꯥꯐ ꯅꯠꯇꯦ꯫ ꯅꯠ 25꯫ ꯀ꯭ꯋꯥꯇꯔꯅꯤ꯫ ꯍꯥ? ꯅꯠꯇꯦ, 0.25ꯅꯤ꯫ 0.25 ꯅꯠꯇ꯭ꯔꯣ? ꯃꯁꯨꯡ ꯑꯃ ꯍꯥꯏꯗꯣꯏꯅꯦꯕ꯫ ꯑꯗꯨ ꯖꯥꯏ ꯍꯣ, ꯑꯩꯅ ꯈꯪꯖꯕꯗ 0.25 ꯀꯛꯀꯅꯤ꯫ ꯑꯗꯨ ꯀꯣꯏꯁꯟ ꯃꯔꯤ ꯂꯥꯜꯂꯗꯤ ꯅꯪꯅ ꯐꯪꯖꯔꯤꯕ ꯃꯥꯔꯛꯇꯨ ꯅꯝꯕꯔ ꯑꯃ ꯀꯛꯈ꯭ꯔꯅꯤ꯫ ꯑꯗꯨꯗꯤ ꯀꯔꯤ ꯑꯣꯏꯔꯦ? ꯅꯪ ꯐꯪꯗꯅ ꯀꯥꯟꯅꯕꯗꯤ ꯂꯥꯏꯅ ꯅꯉꯣꯟꯗ ꯀꯛꯊꯗꯣꯔꯤꯅꯦꯕ꯫ So you must be 100% sure ꯖꯦ ꯑꯁꯤ ꯑꯟꯁꯔꯁꯦ ꯆꯨꯝꯃꯦ꯫ ꯈꯪꯉꯕ? ꯀꯔꯤꯒꯨꯝꯕ ꯂꯥꯟꯅ ꯄꯤꯔꯨꯔꯗꯤ ꯅꯪꯅ ꯐꯪꯖꯔꯤꯕ ꯑꯗꯨꯗꯤ ꯑꯃꯨꯛ ꯀꯛꯈꯤꯅꯤ꯫ ꯑꯗꯨꯅ ꯍꯥꯟꯅꯗꯤ ꯃꯁꯤ ꯂꯩꯔꯝꯗꯦ꯫ ꯅꯦꯒꯦꯇꯤꯚ ꯃꯥꯔꯀꯤꯡ ꯂꯩꯇ꯭ꯔꯤꯉꯩꯗ ꯌꯥꯝ ꯀꯣꯝꯃꯝꯃꯦꯕ꯫ ꯀꯔꯤꯝ ꯈꯪꯗ꯭ꯔꯁꯨ ꯂꯥꯏ ꯈꯨꯔꯨꯝꯃꯒ ꯖꯥꯏ ꯀ꯭ꯔꯤꯁꯅ ꯅꯝꯁꯤꯜꯂꯒ ꯆꯨꯝꯃꯦ, ꯆꯨꯝꯃꯦ, ꯆꯨꯝꯗ꯭ꯔꯦ, ꯆꯨꯝꯗ꯭ꯔꯦ꯫ ꯑꯗꯣ ꯍꯧꯖꯤꯛꯇꯤ ꯆꯨꯝꯗ꯭ꯔꯗꯤ ꯅꯉꯣꯟꯗ ꯑꯃꯨꯛ ꯀꯛꯊꯣꯛꯏ꯫ ꯑꯗꯨꯅ ꯖꯣꯏ ꯀ꯭ꯔꯤꯁꯅ ꯌꯥꯔꯔꯣꯏ꯫ ꯑꯗꯨꯅ ꯅꯪ ꯈꯪ ꯇꯥꯕ, ꯅꯁꯥꯅ ꯚꯥꯞ ꯇꯥꯔꯒ ꯑꯁꯤꯒꯤ ꯃꯥꯔꯀꯤꯡ ꯇꯧ ꯇꯥꯕ꯫ ꯍꯥ? ꯑꯁ, ꯍꯥꯐ ꯑꯣꯏꯔꯁꯨ ꯐꯔꯦ, ꯑꯩ ꯑꯝꯇ ꯀꯣꯟꯅ ꯌꯦꯡꯒꯦ꯫ ꯍꯥꯐ ꯑꯣꯏꯔꯁꯨ, ꯗꯁꯥꯕ ꯑꯣꯏꯔꯁꯨ, ꯅꯦꯒꯦꯇꯤꯚ ꯃꯥꯔꯀꯤꯡꯗ, ꯅꯦꯒꯦꯇꯤꯚ ꯃꯥꯔꯀꯤꯡ ꯁꯤꯁꯇꯦꯝ ꯂꯩꯅꯤ꯫ ꯑꯗꯨꯅ OMR ꯁꯤꯠ ꯐꯤꯜ ꯑꯞ ꯇꯧꯕ ꯃꯇꯝꯗ ꯌꯥꯝ ꯆꯦꯛꯁꯤꯟꯒꯗꯕꯅꯤ꯫ ꯃꯣꯏ ꯍꯥꯏꯔꯤꯁꯦ ꯀꯩꯅꯣꯅꯦ, ꯅꯝꯕꯔ 100ꯒꯤꯁꯦ ꯑꯍꯨꯝ ꯊꯣꯛ ꯈꯥꯏꯗꯣꯛꯀꯅꯤ ꯀꯣꯏꯁꯟꯁꯤꯡꯁꯦꯀꯣ, ꯆꯥꯎꯔꯥꯛꯅ ꯂꯣꯖꯤꯀꯦꯜ ꯔꯤꯖꯅꯤꯡ, ꯑꯦꯞꯇꯤꯇ꯭ꯌꯨꯠ, ꯀꯝꯄ꯭ꯔꯤꯍꯦꯟꯁꯟ ꯑꯁꯤꯅ ꯆꯦꯞꯇꯔ ꯑꯃ ꯑꯣꯏꯅꯤ꯫ Matters relating to history and culture of Assam and India, ꯃꯁꯤꯅꯤ ꯌꯥꯝ ꯆꯥꯎꯗꯣꯏꯁꯦ꯫ ꯃꯁꯤ, it is a vast topic. Matters relating to history and culture of Assam and India ꯁꯦ ꯌꯥꯝꯅ ꯆꯥꯎꯕ ꯇꯣꯄꯤꯛ ꯑꯣꯏꯗꯣꯏꯅꯤ꯫ ꯑꯗꯨꯅ ꯅꯣꯏ ꯀꯟꯅ ꯂꯥꯏꯔꯤꯛ ꯄꯥꯕ ꯇꯥꯏ꯫ ꯂꯥꯏꯔꯤꯛ ꯄꯥꯔꯒ ꯁꯤ ꯑꯗꯨꯝ ꯊꯦꯡꯅꯔꯛꯀꯅꯤ ꯑꯃꯨꯛ꯫ ꯑꯗꯨꯗꯒꯤ ꯑꯍꯨꯝꯁꯨꯕꯁꯤꯅ ꯖꯦꯅꯔꯦꯜ ꯅꯣꯂꯦꯖ꯫ ꯑꯗꯨꯅ ꯍꯧꯖꯤꯛ ꯅꯣꯏ ꯀꯃꯥꯏꯅ ꯇꯧꯗꯒꯦ, ꯗꯤꯁꯦꯝꯕꯔ ꯊꯥ ꯆꯪꯁꯤꯜꯂꯦ꯫ ꯍꯌꯦꯡ ꯍꯪꯆꯤꯠꯇ ꯉꯥꯏꯔꯦ 2022 ꯍꯧꯔꯅꯤ꯫ 2022 ꯍꯧꯔꯛꯄꯒ ꯑꯁꯥꯝ ꯕꯨꯛ ꯏꯌꯥꯔ ꯍꯥꯏꯅ ꯊꯣꯔꯛꯑꯅꯤ꯫ ꯍꯧꯖꯤꯛ ꯍꯧꯖꯤꯛ ꯊꯣꯛꯏꯁꯤꯗꯤ ꯈꯔ ꯑꯃꯟꯕ ꯗꯥꯇꯥ ꯌꯥꯎꯔꯝꯃꯅꯤ꯫ I believe 2022ꯗ ꯊꯣꯔꯛꯀꯗꯧꯔꯤꯕ ꯃꯥꯒꯤ ꯀꯩꯅꯣꯁꯦ, ꯑꯁꯥꯝ ꯏꯌꯥꯔ ꯕꯨꯛꯁꯤꯗ ꯂꯦꯇꯦꯁ ꯈꯔ ꯌꯥꯎꯕꯗ, ꯑꯗꯨꯅ you must buy that. ꯄꯥꯔꯒ ꯍꯣꯠꯅꯒꯗꯕꯅꯤ꯫ ꯍꯣꯠꯅꯔꯒ ꯀꯩꯅꯣꯗ ꯉꯁꯥꯏꯒꯤ ꯁꯕ ꯏꯟꯁꯄꯦꯛꯇꯔ ꯑꯣꯐ ꯄꯨꯂꯤꯁꯁꯤꯒ ꯒ꯭ꯔꯦꯖꯨꯋꯦꯠ ꯍꯥꯏꯔꯃꯤꯅ ꯃꯊꯛꯇ MA ꯇꯧꯕ, PhD ꯇꯧꯕ ꯃꯌꯥꯝꯁꯨ ꯊꯥꯅꯔꯛꯇꯣꯏꯅꯤ꯫ ꯑꯗꯣ ꯅꯣꯏꯁꯨ ꯂꯥꯏꯔꯤꯛ ꯄꯥꯔꯒ ꯊꯥꯔꯗꯤ ꯌꯥꯝ ꯀꯩꯁꯨꯝ ꯂꯩꯇꯦ ꯄ꯭ꯔꯣꯕ꯭ꯂꯦꯝ꯫ ꯃꯥ ꯗꯁꯥꯁꯨ ꯑꯣꯏꯖꯁꯅꯨ, that is not an issue. ꯃꯥꯁꯨ ꯂꯥꯏꯔꯤꯛ ꯄꯥꯗꯣꯏꯅꯤ, ꯅꯣꯏꯁꯨ ꯂꯥꯏꯔꯤꯛ ꯄꯥꯗꯣꯏꯅꯤ꯫ ꯂꯥꯏꯔꯤꯛ ꯄꯥꯔꯒꯗꯤ ꯑꯁꯤ ꯅꯥꯟꯊꯣꯛꯇ ꯅꯣꯏ ꯆꯠꯈꯤꯕ ꯌꯥꯅꯤ꯫ ꯑꯗꯨꯗꯒꯤ ꯀꯣꯏꯁꯟꯁꯦ ꯃꯣꯏꯅ ꯄ꯭ꯔꯤꯟ ꯇꯧꯔꯛꯇꯣꯏꯁꯦ ꯑꯁꯥꯃꯤꯁ, ꯕꯦꯡꯒꯣꯂꯤ, ꯕꯣꯔꯣ ꯑꯦꯟ ꯏꯪꯂꯤꯁ ꯂꯦꯡꯒ꯭ꯋꯦꯖ ꯃꯔꯤꯗ ꯀꯣꯏꯁꯟꯁꯦ ꯍꯪꯉꯛꯀꯅꯦꯕ꯫ ꯄ꯭ꯔꯤꯟ ꯇꯧꯔꯛꯀꯅꯤ꯫ ꯑꯗꯣ ꯗꯦꯐꯤꯅꯦꯠꯂꯤ ꯅꯣꯏ ꯏꯪꯂꯤꯁꯀꯤ ꯀꯣꯏꯁꯟꯗꯣ ꯄꯥꯔꯒ ꯑꯁꯦ ꯑꯟꯁꯔ ꯇꯧꯗꯧꯔꯤꯅꯤ꯫ ꯑꯗꯨꯗꯒꯤ ꯑꯃꯈꯛꯅ ꯁꯕ ꯏꯟꯁꯄꯦꯛꯇꯔ ꯑꯣꯐ ꯄꯨꯂꯤꯁꯁꯤꯗ ꯑꯇꯩꯒ ꯃꯥꯟꯅꯗꯕ ꯑꯃ ꯂꯩ꯫ ꯑꯁꯤꯒꯤ ꯁꯕ ꯏꯟꯁꯄꯦꯛꯇꯔꯁꯦ ꯊꯥꯗꯣꯔꯤꯁꯦ ꯃꯣꯏꯅ ꯑꯩꯈꯣꯏꯒꯤ ꯐꯤꯖꯤꯀꯦꯜ ꯇ꯭ꯔꯦꯅꯤꯡꯒ ꯂꯧꯗꯣꯏꯅꯦ, ꯏꯍꯥꯟ ꯍꯥꯟꯅ ꯔꯤꯇꯦꯟꯁꯦ ꯂꯧꯗꯣꯏꯅꯦ꯫ ꯑꯗꯨ ꯅꯣꯏ ꯄꯥꯔꯗꯤ ꯈꯪꯉꯝꯕꯁꯨ ꯌꯥꯏ꯫ First, there will be written. ꯔꯤꯇꯦꯟꯁꯦ ꯃꯁꯤꯒ ꯌꯥꯝ ꯂꯨꯕ ꯍꯤꯁꯥꯕ ꯑꯃ ꯂꯩꯕ꯫ ꯔꯤꯇꯦꯟꯁꯦ ꯃꯤ 30,000ꯅ ꯊꯥꯒꯦ ꯊꯥꯎ, 40ꯅ ꯊꯥꯒꯦ, ꯗꯁꯥꯅꯁꯨ ꯊꯥꯖꯔꯁꯅꯨ, whatever be the number of applicants, ꯃꯣꯏꯅ ꯃꯤ ꯀꯌꯥꯝꯅ ꯐꯤꯖꯤꯀꯦꯜ ꯁ꯭ꯇꯦꯟꯗꯔꯗ ꯇꯦꯁ, PST ꯍꯥꯏꯔꯦꯀꯣ, ꯑꯗꯩ ꯑꯃꯅ PET, physical efficiency ꯇꯦꯁꯀꯤꯗꯃꯛꯇ ꯈꯟꯒꯗꯒꯦ? ꯃꯣꯏ ꯍꯥꯏꯔꯒꯗꯤ ꯑꯣꯟꯂꯤ ꯐꯥꯏꯚ ꯇꯥꯏꯝꯁ꯫ 309 ꯄꯣꯁ ꯈꯥꯂꯤ ꯍꯥꯏ꯫ ꯃꯣꯏꯅ ꯈꯜꯂꯛꯇꯣꯔꯤꯁꯦ 309ꯗꯨꯒ 5ꯅ ꯃꯜꯇꯤꯄ꯭ꯂꯥꯏ ꯇꯧ꯫ 9 5 45, 5 3 15꯫ ꯑꯗꯨꯏꯗꯤ ꯀꯌꯥ ꯑꯣꯏꯔꯦ? 1545꯫ ꯑꯁꯤ ꯈꯛꯇꯅꯤ ꯈꯟꯗꯣꯔꯤꯕ꯫ Whatever may be the number of applicants, lakh 1 ꯑꯣꯏꯒꯦꯔꯥ, 5000 ꯑꯣꯏꯒꯦꯔꯥ, 100,000 ꯑꯣꯏꯔꯁꯨ, ꯑꯁꯤ ꯈꯛꯇꯅꯤ꯫ Only five times of the vacancy will be qualified for next, ꯍꯥꯏꯗꯤ PST and PET ꯍꯥꯏꯔꯦ ꯀꯣ꯫ ꯈꯪꯉꯦꯗꯅ? ꯑꯗꯨꯅ ꯈꯔ ꯀꯟꯅ, ꯑꯗꯨ ꯃꯣꯏ ꯁꯤꯗꯤ ꯅꯪ ꯈꯪꯉꯤꯗꯨꯉꯥꯏ, ꯀꯝꯄꯤꯇꯤꯇꯤꯚ ꯄꯔꯤꯈꯥꯅꯤ, ꯄꯥꯁ ꯃꯥꯔꯛ ꯍꯥꯏꯅ ꯂꯩ ꯄꯣꯟꯇꯦ, ꯅꯝꯕꯔ ꯌꯥꯝꯅ ꯍꯦꯟꯕ ꯃꯤꯅ ꯈꯟꯗꯣꯔꯤꯕꯅꯤ꯫ 50 ꯐꯪꯉ 60 ꯐꯪꯒꯅꯤ ꯍꯥꯏꯕ ꯀꯩꯁꯨ ꯂꯩꯇꯦꯕ꯫ ꯅꯝꯕꯔꯁꯦ ꯌꯥꯝꯃꯤ, ꯌꯥꯝꯅ ꯐꯪꯍꯧꯕ꯫ ꯑꯗꯨ ꯌꯥꯝꯅ ꯐꯪꯕ ꯃꯤꯁꯤꯡꯗꯨꯅ ꯀ꯭ꯋꯥꯂꯤꯐꯥꯏꯗ ꯑꯣꯏꯔꯒ ꯅꯝꯕꯔ ꯑꯣꯐ ꯀꯦꯟꯗꯤꯗꯦꯠ ꯃꯣꯏꯅ ꯁꯤꯂꯦꯛ ꯇꯧꯗꯣꯏꯁꯦ ꯌꯥꯝ ꯂꯤꯛꯈ꯭ꯔ ꯄꯣꯠꯅꯤ꯫ ꯑꯗꯨꯅ ꯅꯣꯏ ꯑꯁꯦ ꯈꯪꯅ ꯍꯣꯠꯅ ꯇꯥꯕ꯫ ꯂꯣꯖꯤꯀꯦꯜ ꯔꯤꯖꯅꯤꯡ, ꯑꯦꯞꯇꯤꯇ꯭ꯌꯨꯠ ꯀꯝꯄ꯭ꯔꯤꯍꯦꯟꯁꯟꯒꯤ ꯃꯇꯥꯡꯗ ꯑꯩ ꯑꯝꯇ ꯍꯥꯏꯒꯦ꯫ ꯃꯁꯤ ꯅꯣꯏꯅ ꯂꯥꯏꯔꯤꯛ ꯂꯩꯔꯒꯅꯦ, ꯂꯥꯏꯔꯤꯛ ꯃꯨꯈꯁꯇꯣ ꯇꯧ, ꯐꯣꯔꯃꯨꯂꯥꯗꯣ ꯈꯪꯉꯨ꯫ ꯀꯔꯝꯍꯥꯏꯅ ꯇꯧꯔꯒ ꯂꯣꯖꯤꯀꯦꯜ ꯔꯤꯖꯅꯤꯡ ꯑꯁꯤ ꯇꯧꯔꯤꯅꯣ, ꯀꯔꯝꯍꯥꯏꯅ ꯇꯧꯔꯒ ꯑꯦꯞꯇꯤꯇ꯭ꯌꯨꯠ ꯀꯝꯄ꯭ꯔꯤꯍꯦꯟꯁꯟꯁꯤ ꯇꯧꯔꯤ? ꯅꯪꯅ ꯃꯨꯈꯁꯇꯣ ꯇꯧꯔꯤ, ꯅꯪꯅ ꯃꯨꯈꯁꯇꯣ ꯇꯧꯕꯗꯣ ꯇꯥꯗꯕꯁꯨ ꯌꯥꯏ꯫ ꯑꯗꯨ ꯇꯧꯕꯒꯤ ꯃꯍꯨꯠꯇ ꯅꯪꯅ ꯄ꯭ꯔꯣꯁꯤꯗ꯭ꯌꯨꯔꯗ ꯈꯪꯗꯦ, ꯀꯔꯝꯍꯥꯏꯅ ꯑꯁꯤꯒꯨꯝꯕ ꯄ꯭ꯔꯣꯕ꯭ꯂꯦꯝꯁꯦ ꯀꯔꯝꯍꯥꯏꯅ ꯁꯣꯂꯨꯁꯟ ꯇꯧꯒꯦ ꯍꯥꯏꯗꯣ ꯃꯗꯨ ꯍꯥꯟꯅ ꯈꯪꯕꯒꯤ ꯃꯊꯧꯅꯤ꯫ ꯃꯗꯨ ꯈꯪꯅꯕ ꯅꯣꯏ ꯍꯣꯠꯅꯒꯗꯕꯅꯤ꯫ ꯑꯗꯨꯗꯒꯤ ꯑꯃꯅ ꯑꯁꯨꯝ ꯑꯣꯏꯅ ꯇꯧꯗꯅ ꯀꯩꯅꯣ ꯇꯧꯔꯕꯒꯤ ꯃꯇꯨꯡꯗ ꯑꯩꯈꯣꯏ ꯅꯣꯏꯁꯦ ꯀ꯭ꯋꯥꯂꯤꯐꯥꯏ ꯑꯣꯏꯔꯦ, ꯊꯥꯔꯦ ꯈꯜꯂꯣ, ꯊꯥꯔꯒ ꯉꯁꯥꯏꯒꯤ ꯐꯥꯏꯚ ꯇꯥꯏꯝꯁ ꯈꯟꯕꯁꯤꯗ ꯌꯥꯎꯔꯦ꯫ Then you will be called for PST and PET. PST ꯍꯥꯏꯗꯤ ꯐꯤꯖꯤꯀꯦꯜ ꯁ꯭ꯇꯦꯟꯗꯔꯗ ꯇꯦꯁ, PET ꯍꯥꯏꯁꯤꯅ ꯐꯤꯖꯤꯀꯦꯜ ꯏꯐꯤꯁꯤꯌꯦꯟꯁꯤ ꯇꯦꯁ꯫ ꯑꯅꯤꯁꯦ ꯀꯧꯔꯛꯀꯅꯤ꯫ ꯑꯅꯤꯁꯤ ꯃꯅꯨꯡꯗ ꯑꯃꯨꯛ PST ꯍꯥꯟꯅ ꯇꯧꯔꯛꯀꯅꯤ꯫ PSTꯁꯦ ꯀꯔꯤꯅꯣ ꯍꯥꯏꯗ, ꯉꯁꯥꯏ ꯃꯣꯏꯅ ꯄꯤꯈꯤꯕ ꯀꯩꯅꯣꯁꯤꯡꯗꯣ, ꯄꯦꯔꯥꯃꯤꯇꯔꯁꯤꯡꯗꯣ, ꯅꯨꯄꯥꯒꯤꯗꯃꯛꯇ ꯁꯦꯟꯇꯤꯃꯤꯇꯔ ꯑꯁꯨꯛ ꯋꯥꯡꯉꯨ, ꯅꯨꯄꯤꯒꯤꯗꯃꯛꯇ ꯑꯁꯨꯛ ꯋꯥꯡꯉꯨ ꯍꯥꯏꯕꯅꯆꯤꯡꯕꯁꯤ ꯃꯣꯏ ꯌꯦꯡꯉꯛꯀꯅꯦꯕ꯫ ꯑꯁꯤꯒ ꯆꯦꯟꯕ ꯆꯣꯡꯕ ꯀꯔꯤꯝ ꯌꯥꯎꯗꯦ PHTC꯫ ꯃꯗꯨꯒꯤ ꯃꯇꯨꯡ ꯏꯟꯅ ꯅꯪꯁꯦ ꯐꯤꯠ ꯑꯣꯏꯕ꯭ꯔꯥ ꯑꯣꯏꯗꯕ꯭ꯔꯥ, ꯑꯩꯈꯣꯏ ꯁꯤꯡꯂꯤ ꯆꯥꯎꯅ ꯊꯣꯛꯄꯁꯦ ꯃꯣꯏ ꯍꯥꯏꯗꯤ ꯇꯦꯝꯄꯣꯔꯔꯤ ꯗꯤꯁꯀ꯭ꯋꯥꯂꯤꯐꯥꯏ ꯇꯧꯅꯩ꯫ ꯇꯦꯝꯄꯣꯔꯔꯤ ꯗꯤꯁꯀ꯭ꯋꯥꯂꯤꯐꯥꯏ ꯇꯧꯕ ꯍꯥꯏꯁꯤꯒ ꯑꯔꯊ ꯑꯩꯁꯨ ꯆꯞ ꯆꯥꯅ ꯈꯪꯗꯦ, ꯀꯔꯝꯍꯥꯏꯅ ꯑꯀꯣꯝꯕ ꯇꯧꯗꯣꯏꯅꯣ꯫ ꯑꯁꯨꯝ ꯑꯣꯏꯅ PHTC ꯃꯇꯥꯡꯗ ꯑꯩꯈꯣꯏꯗ ꯅꯣꯏ ꯈꯪꯉꯦꯗꯀꯣ, ꯃꯤꯅꯤꯃꯝ ꯀꯌꯥꯝ ꯋꯥꯡꯗ ꯌꯥꯔꯣꯏꯗꯣꯏꯅꯣ꯫ ꯑꯗꯨ ꯄꯨꯝꯅꯃꯛꯇꯣ ꯆꯨꯝꯃꯦ, ꯌꯥꯔꯦ ꯍꯥꯏꯕꯒꯤ ꯃꯇꯨꯡꯁꯤꯗ, then you will be called for PAT꯫ PATꯁꯤꯗꯤ ꯈꯔ ꯁ꯭ꯄꯦꯁꯤꯐꯤꯛ ꯀꯩꯅꯣ ꯂꯩꯌꯦꯕꯀꯣ, ꯑꯩ ꯅꯣꯏ ꯃꯨꯟꯅ ꯇꯥꯎ, ꯑꯉꯥꯡꯁꯤꯡ ꯊꯥꯒꯗꯕꯁꯤꯡ꯫ ꯃꯦꯜꯁꯤꯡꯁꯤꯅ ꯀꯩꯗꯧꯅꯤ? ꯔꯦꯁ ꯆꯦꯜꯍꯟꯒꯅꯦꯕ ꯅꯤꯄꯥ ꯃꯆꯥꯒꯤ꯫ ꯔꯦꯁꯁꯦ 1600 ꯃꯤꯇꯔꯁ꯫ 1600 ꯃꯤꯇꯔꯁꯦ ꯁꯦꯀꯦꯟ 450ꯗ ꯆꯦꯟꯗꯣꯏꯅꯤ꯫ ꯍꯥꯏꯗꯤ ꯁꯦꯀꯦꯟ 450ꯁꯦ ꯀꯩꯅꯣ? ꯃꯤꯅꯤꯠ 7ꯀ ꯃꯤꯅꯤꯠ 30 ꯑꯁꯤꯒ ꯆꯦꯟꯗꯣꯔꯤꯅꯤ꯫ ꯑꯁꯨꯃꯥꯏꯅ ꯑꯗꯒꯤ ꯂꯣꯡ ꯖꯝꯞꯀꯤ ꯃꯇꯥꯡꯗꯀꯣ, ꯃꯤꯅꯤꯃꯝ ꯆꯣꯡꯕꯁꯦ ꯅꯤꯄꯥ ꯃꯆꯥꯒꯤꯗꯃꯛꯇꯅꯤ꯫ ꯆꯣꯡꯕꯁꯤꯗ ꯃꯣꯏ ꯍꯥꯏꯔꯛꯀꯅꯤ ꯃꯤꯅꯤꯃꯝ 335 ꯁꯦꯟꯇꯤꯃꯤꯇꯔ ꯆꯣꯡꯗꯣꯏꯅꯦꯕ꯫ 335 ꯁꯦꯟꯇꯤꯃꯤꯇꯔꯁꯦ ꯑꯍꯨꯝꯂꯛ ꯆꯣꯡꯕꯁꯤꯗ ꯈ꯭ꯋꯥꯏꯗꯒꯤ ꯍꯦꯟꯅ ꯆꯣꯡꯕꯗꯣ ꯃꯣꯏ ꯂꯧꯗꯣꯏꯅꯤ꯫ ꯀꯔꯤꯒꯨꯝꯕ ꯅꯤꯄꯥ ꯃꯆꯥꯁꯤꯅ 335 ꯁꯦꯟꯇꯤꯃꯤꯇꯔꯗꯤ ꯂꯤꯛꯅ ꯆꯣꯡꯉꯕ, on the spot he will be disqualified꯫ ꯃꯣꯏꯅ ꯍꯥꯏꯔꯤ ꯀꯔꯤ? ꯑꯁꯤꯒꯤ ꯇꯦꯁꯁꯦ ꯂꯧꯕ ꯃꯇꯝꯗ ꯑꯦꯠ ꯑꯦꯅꯤ ꯁ꯭ꯇꯦꯖ ꯅꯪ ꯀꯔꯤꯒꯨꯝꯕ ꯉꯝꯗ꯭ꯔꯕ, ꯑꯣꯟ ꯗ ꯅꯪ ꯑꯇꯩ ꯇꯧꯍꯜꯂꯣ, ꯂꯣꯒꯦ ꯂꯣꯒꯦ ꯅꯪ ꯗꯤꯁꯀ꯭ꯋꯥꯂꯤꯐꯥꯏꯅꯤ, ꯔꯤꯖꯦꯛꯁꯟ ꯁ꯭ꯂꯤꯞ ꯄꯤꯔꯒ ꯅꯪꯁꯦ ꯊꯥꯗꯣꯔꯛꯑꯦ, ꯆꯠꯈ꯭ꯔꯣ, ꯌꯥꯔꯔꯣꯏ꯫ ꯑꯗꯨꯅ ꯆꯦꯟꯕꯒꯤ ꯃꯇꯥꯡꯗ ꯁꯨꯃꯥꯏꯅ ꯍꯥꯏꯀꯣ, ꯅꯤꯄꯥꯒꯤꯗꯃꯛꯇ 1600 ꯃꯤꯇꯔꯁꯦ ꯀꯔꯤꯒꯨꯝꯕ ꯃꯤꯅꯤꯠ 5ꯗ ꯆꯦꯟꯕ ꯉꯝꯃꯕ, 1600 ꯃꯤꯇꯔꯁꯦ ꯀꯔꯤꯒꯨꯝꯕ ꯃꯤꯅꯤꯠ 5ꯗ ꯆꯦꯟꯕ ꯉꯝꯃꯗꯤ ꯅꯝꯕꯔ 20 ꯐꯪꯒꯅꯤ꯫ ꯑꯗꯨꯃꯥꯏꯅ ꯆꯦꯟꯕꯁꯤꯗ ꯃꯇꯝ ꯌꯥꯝꯅ ꯂꯧꯔꯤꯉꯩ ꯃꯥꯔꯛꯁꯦ ꯈꯔ ꯈꯔ ꯁꯨꯝ ꯂꯤꯛꯊꯔꯛꯇꯅ ꯃꯊꯪꯗ ꯀꯔꯤ ꯍꯥꯏꯅꯤ, ꯁꯦꯀꯦꯟ 450 ꯑꯁꯤꯅ, ꯑꯁꯤꯗꯒꯤ ꯂꯤꯔꯗꯤ ꯅꯪ ꯗꯤꯁꯀ꯭ꯋꯥꯂꯤꯐꯥꯏ ꯑꯣꯏꯔꯦ꯫ ꯁꯦꯀꯦꯟ 450ꯒꯤ ꯑꯗꯨꯒ ꯀꯩꯒꯨꯝꯕ ꯆꯦꯟꯕ ꯉꯝꯃꯕ 1600ꯁꯦ, ꯑꯗꯨꯗꯤ ꯅꯝꯕꯔ 10 ꯐꯪꯒꯅꯤ꯫ ꯀꯔꯤꯒꯨꯝꯕ ꯅꯪꯅ ꯃꯁꯦ 450 ꯆꯦꯟ ꯉꯝꯗꯗꯅ 451ꯗ ꯆꯦꯜꯂꯨꯔꯕ ꯑꯁꯤꯅ ꯅꯤꯄꯥ ꯃꯆꯥ ꯆꯦꯟꯕꯒꯤ ꯋꯥꯅꯤ꯫ ꯑꯗꯒꯤ ꯆꯣꯡꯕꯒꯤ ꯃꯇꯥꯡꯗꯁꯨ ꯅꯤꯄꯥ ꯃꯆꯥꯁꯤꯡꯅ ꯁꯨꯃꯥꯏꯅ ꯍꯥꯏ, ꯅꯪꯅ ꯀꯔꯤꯒꯨꯝꯕ 500 ꯁꯦꯟꯇꯤꯃꯤꯇꯔ, 500 ꯍꯥꯏ ꯁꯦꯟꯇꯤꯃꯤꯇꯔꯁꯤ ꯃꯤꯇꯔ 5, 100 centimetre equal to 1 metre ꯀꯣ꯫ ꯑꯗꯨꯗꯤ 500 ꯁꯦꯟꯇꯤꯃꯤꯇꯔ, ꯃꯤꯇꯔ 5 ꯆꯣꯡꯉꯝꯃꯗꯤ ꯅꯤꯄꯥ ꯃꯆꯥꯁꯤꯡ ꯅꯝꯕꯔ 20 ꯐꯪꯒꯅꯤ꯫ ꯌꯥꯝꯗ꯭ꯔꯕꯗ 335 ꯁꯦꯟꯇꯤꯃꯤꯇꯔꯗꯤ ꯆꯣꯡꯒꯗꯕꯅꯤ, ꯅꯝꯕꯔ 10꯫ ꯃꯗꯨꯗꯒꯤ ꯍꯦꯛ ꯂꯤꯛꯄꯗ you will be disqualified꯫ ꯑꯗꯩ ꯅꯨꯄꯤ ꯃꯆꯥꯁꯤꯡꯒꯤꯗꯃꯛꯇꯁꯨꯀꯣ ꯑꯗꯨꯃꯥꯏꯅ ꯍꯥꯏꯔꯤ꯫ ꯅꯨꯄꯤ ꯃꯆꯥ ꯑꯣꯏꯅ ꯆꯦꯟꯕꯁꯦ, ꯅꯨꯄꯤ ꯃꯆꯥꯁꯤꯡ ꯅꯣꯏ SI ꯊꯥꯒꯗꯕ ꯇꯥꯎ꯫ 800 ꯃꯤꯇꯔꯁ ꯆꯦꯟ ꯇꯥꯏ꯫ 800 ꯃꯤꯇꯔꯁꯦ ꯆꯦꯟꯕ ꯃꯇꯝꯗ ꯀꯔꯤꯒꯨꯝꯕ ꯅꯪꯅ 160 ꯁꯦꯀꯦꯟꯗ ꯆꯦꯟ ꯉꯝꯃꯕ, 160 ꯁꯦꯀꯦꯟ ꯑꯁꯦ ꯃꯤꯅꯤꯠ ꯀꯌꯥ ꯇꯥꯔꯦ? ꯃꯤꯅꯤꯠ 2ꯒ 12, ꯃꯤꯅꯤꯠ 2ꯒ ꯁꯦꯀꯦꯟ 40 ꯅꯠꯇ꯭ꯔꯣ? ꯆꯨꯝꯕ꯭ꯔꯣ ꯑꯩ ꯍꯤꯁꯥꯞꯁꯦ? 160 ꯁꯦꯀꯦꯟꯒꯤ ꯃꯅꯨꯡꯗ ꯆꯦꯟ ꯉꯝꯃꯕ ꯅꯨꯄꯤ ꯃꯆꯥꯁꯤꯡ ꯇꯥꯎ, 800 ꯃꯤꯇꯔꯁꯦ, ꯑꯗꯨꯏꯗꯤ ꯅꯝꯕꯔ 20 ꯐꯪꯒꯅꯤ꯫ ꯑꯗꯨꯗꯒꯤ ꯃꯇꯝ ꯌꯥꯝ ꯆꯪꯉꯦꯅ ꯆꯪꯉꯕꯗ 240 ꯁꯦꯀꯦꯟꯗꯒꯤ ꯍꯦꯟꯅ ꯆꯪꯉꯕ ꯗꯤꯁꯀ꯭ꯋꯥꯂꯤꯐꯥꯏ ꯑꯣꯏꯕꯅꯦ꯫ ꯑꯗꯨꯅ ꯆꯦꯟꯕꯁꯤꯗ ꯁ꯭ꯄꯦꯁꯤꯐꯤꯛ ꯇꯥꯏꯃꯤꯡ ꯂꯩ꯫ ꯅꯪꯅ ꯑꯗꯨꯛꯀꯤ ꯃꯇꯤꯛ, ꯃꯁꯦ ꯌꯥꯝ ꯏꯝꯄꯣꯔꯇꯦꯟꯅꯤꯀꯣ꯫ ꯀꯩꯅꯣꯗ ꯑꯁꯤꯗ ꯐꯪꯍꯧꯕ ꯁ꯭ꯀꯣꯔꯁꯦ ꯃꯁꯦ ꯄꯨꯝꯅꯃꯛꯇ ꯂꯣꯏꯅ ꯑꯦꯗ ꯇꯧꯔꯛꯇꯣꯏꯅꯤ꯫ ꯀꯩꯒꯨꯝꯕ ꯅꯔꯥꯏꯕꯛ ꯐꯗꯅ ꯔꯤꯇꯦꯟꯁꯦ ꯄꯥꯁ ꯇꯧꯔꯒ ꯄꯦꯠꯇ ꯌꯥꯎꯔꯛꯄ ꯇꯥꯔꯗꯤ ꯑꯁꯤ ꯄꯨꯝꯅꯃꯛꯀꯤ ꯄꯥꯔꯐꯣꯔꯃꯦꯟꯁꯁꯦ ꯌꯥꯝ ꯏꯝꯄꯣꯔꯇꯦꯟꯅꯤ꯫ ꯃꯁꯤꯅ ꯅꯣꯏ ꯌꯥꯝ ꯀꯟꯅ ꯍꯧꯖꯤꯛꯇꯒꯤ ꯆꯦꯛꯁꯤꯟꯅ ꯇꯧꯕ ꯆꯥꯏ꯫ ꯃꯁꯤꯗ ꯑꯩꯅ ꯅꯤꯡꯁꯤꯡꯉꯒ ꯑꯦꯗꯚꯥꯏꯁ ꯑꯃꯒ ꯑꯩ ꯍꯥꯏꯍꯧꯒꯦ꯫ ꯀꯔꯤꯒꯨꯝꯕ ꯅꯣꯏꯅ ꯈꯜꯂꯕ, ꯑꯩ ꯔꯤꯇꯦꯟ ꯊꯥꯅꯤ, ꯄꯥꯁ ꯇꯧꯔꯤꯔꯥ ꯐꯦꯜ ꯇꯧꯔꯤꯔꯥ ꯈꯪꯗꯦ, ꯍꯌꯦꯡ ꯄꯥꯁ ꯇꯧꯔꯒ ꯆꯦꯟꯈ꯭ꯔ ꯃꯗꯨ ꯌꯥꯔꯣꯏꯗꯕꯅꯤ꯫ You will not get time. ꯅꯪ ꯃꯇꯝ ꯐꯪꯉꯣꯏ꯫ ꯉꯁꯤꯗꯒꯤ ꯍꯌꯦꯡꯗꯒꯤ ꯆꯦꯟꯕ ꯍꯧꯔꯦ꯫ ꯀꯔꯤꯒꯨꯝꯕ ꯅꯣꯏꯅ ꯑꯝꯇ ꯈꯟꯗꯅ ꯑꯩ ꯄꯥꯁꯀ ꯇꯧꯔꯒ ꯆꯦꯟꯕ ꯅꯣꯏ ꯉꯝꯃꯣꯏ, ꯌꯥꯔꯣꯏ꯫ ꯀꯔꯤꯒꯨꯝꯕ ꯅꯪꯅ ꯔꯤꯒꯨꯂꯔ ꯆꯦꯟꯗꯕ ꯃꯤ ꯑꯣꯏꯔꯝ ꯇꯥꯔꯗꯤ, overnight you cannot improve. ꯑꯗꯨꯅ ꯉꯁꯥꯏꯒꯤ ꯅꯨꯄꯤ ꯃꯆꯥꯁꯤꯡꯀꯣ, ꯅꯣꯏ ꯂꯣꯡ ꯖꯝꯞꯀꯤ ꯃꯇꯥꯡꯗꯁꯨ ꯑꯩ ꯍꯥꯏꯒꯦ꯫ ꯀꯔꯤꯒꯨꯝꯕ ꯅꯣꯏꯅ 389 ꯁꯦꯟꯇꯤꯃꯤꯇꯔ ꯆꯣꯡꯉꯝꯃꯕ, ꯅꯝꯕꯔ 20 ꯐꯪꯒꯅꯤ꯫ ꯌꯥꯝꯗ꯭ꯔꯕꯗ 244 ꯁꯦꯟꯇꯤꯃꯤꯇꯔ ꯆꯣꯡꯕ ꯌꯥꯔꯣꯏ, ꯅꯝꯕꯔ 10 ꯐꯪꯒꯅꯤ꯫ ꯃꯗꯨꯗꯒꯤ ꯑꯗꯨꯐꯥꯎ ꯌꯧꯕ ꯉꯝꯗ꯭ꯔꯗꯤ, you will be out. ꯑꯁꯤꯒꯤ ꯃꯊꯛꯇꯁꯨ ꯑꯩꯈꯣꯏꯒꯤ ꯉꯁꯥꯏꯒꯤ ꯒ꯭ꯔꯦꯖꯨꯋꯦꯠ ꯇꯧꯔꯛꯄ, ꯄꯣꯁ ꯒ꯭ꯔꯦꯖꯨꯋꯦꯠ ꯇꯧꯔꯛꯄꯁꯤꯡꯒꯤ ꯋꯥꯀꯣ, ꯒ꯭ꯔꯦꯖꯨꯋꯦꯠꯀꯤ ꯃꯇꯥꯡꯗꯁꯨ ꯅꯣꯏ ꯒ꯭ꯔꯦꯖꯨꯋꯦꯠ ꯊꯥꯗꯣꯏ ꯑꯝꯇ ꯇꯧ꯫ ꯀꯔꯤꯒꯨꯝꯕ ꯒ꯭ꯔꯦꯖꯨꯋꯦꯁꯟꯗ 45%ꯗꯒꯤꯅ 59.99% ꯐꯪꯅ ꯄꯥꯁ ꯇꯧꯔꯕ, you will get 2 marks. 60% and above ꯇꯧꯔꯗꯤ, you will get 4 marks. First class ꯐꯪꯕ ꯇꯥꯔꯒꯗꯤ꯫ ꯇꯦꯛꯅꯤꯀꯦꯜ ꯁꯥꯏꯟꯁꯇꯁꯨ ꯑꯗꯨꯃꯥꯏꯅ ꯍꯥꯏ, BTech ꯀꯩꯒꯨꯝꯕ ꯇꯧꯔꯛꯄ, BDS ꯇꯧꯔꯛꯄ, MBBS ꯇꯧꯔꯛꯄꯁꯤꯡꯁꯨ ꯑꯗꯨꯃꯥꯏꯅ ꯍꯥꯏ꯫ 45ꯇꯒꯤꯅ 59.99 ꯐꯥꯎ ꯄꯥꯁ ꯇꯧꯔꯗꯤ 4 ꯃꯥꯔꯛ ꯐꯪꯒꯅꯤ꯫ ꯑꯗꯩ 60% and above ꯑꯣꯏꯔꯒꯅ 6 ꯃꯥꯔꯛ ꯐꯪꯒꯅꯤ꯫ ꯑꯦꯗꯤꯁꯅꯦꯜ ꯃꯥꯔꯛ, ꯉꯁꯥꯏꯒꯤ BA, MA ꯇꯧꯔꯛꯄꯁꯤꯡꯁꯦ, ꯑꯦꯗꯤꯁꯅꯦꯜ ꯀꯅꯥꯒꯨꯝꯕꯅ ꯇꯧꯔꯛꯄ ꯇꯥꯔꯗꯤ ꯃꯣꯏꯁꯨ ꯇꯣꯉꯥꯟꯅ ꯃꯥꯔꯛ 6 ꯐꯪꯉꯤ꯫ ꯀꯅꯥꯒꯨꯝꯕꯅ ꯄꯣꯁ ꯒ꯭ꯔꯦꯖꯨꯋꯦꯁꯟ ꯇꯧꯔꯛꯄ, MA ꯇꯧꯔꯛꯄ, MSc ꯇꯧꯔꯛꯄ ꯌꯥꯎꯔꯒꯗꯤ꯫ ꯑꯗꯨꯗꯒꯤ ꯚꯥꯏꯚꯥ ꯚꯣꯁꯦ ꯉꯥꯡꯅꯕꯗ ꯅꯝꯕꯔ 5 ꯈꯛꯇꯪ꯫ ꯑꯗꯨꯅ ꯃꯣꯏꯅ ꯑꯁꯤꯒ ꯋꯥꯔꯗ ꯑꯃ ꯍꯥꯏꯔꯦ, ꯃꯁꯤ ꯋꯥꯔꯗꯁꯤꯒꯤ ꯀꯔꯝꯕ ꯃꯐꯝꯗ ꯇꯧꯒꯦ ꯍꯥꯏꯕꯗ ꯀꯝꯄ꯭ꯌꯨꯇꯔ ꯄ꯭ꯔꯣꯐꯤꯁꯤꯌꯦꯟꯁꯤ ꯍꯥꯏꯕ ꯋꯥꯔꯗ ꯑꯃ ꯃꯣꯏꯅ ꯁꯤꯖꯤꯟꯅꯩ꯫ ꯀꯝꯄ꯭ꯌꯨꯇꯔ ꯄ꯭ꯔꯣꯐꯤꯁꯤꯌꯦꯟꯁꯤꯁꯦ ꯀꯔꯝꯕ ꯃꯇꯝꯗ ꯇꯧꯗꯣꯏꯅꯣ? ꯑꯩ ꯃꯁꯤ ꯂꯥꯛ ꯐꯪꯉꯤ꯫ ꯑꯁꯤꯒ ꯅꯝꯕꯔꯁꯨ ꯃꯣꯏꯅ ꯑꯦꯂꯣꯠ ꯇꯧꯗꯦ꯫ ꯍꯣꯋꯦꯕꯔ ꯃꯣꯏꯅ ꯍꯥꯏꯗꯤ ꯑꯗꯔ ꯀ꯭ꯋꯥꯂꯤꯐꯤꯀꯦꯁꯟꯁꯤꯗ ꯀꯝꯄ꯭ꯌꯨꯇꯔ ꯄ꯭ꯔꯣꯐꯤꯁꯤꯌꯦꯟꯁꯤꯁꯨ ꯍꯥꯏꯔꯤ꯫ ꯑꯦꯅꯤꯋꯦ, ꯃꯇꯝꯗ ꯖꯔꯨꯔ ꯅꯣꯏ ꯈꯪꯉꯅꯤ꯫ ꯑꯁꯨꯃꯥꯏꯅ ꯇꯧꯔꯒ ꯇꯣꯇꯦꯜ ꯃꯥꯔꯛꯇ ꯂꯩꯗꯣꯔꯤꯁꯦ ꯔꯤꯇꯦꯟ ꯇꯦꯁꯇꯣ ꯀꯌꯥ ꯁꯨꯔꯦ? ꯅꯝꯕꯔ 100꯫ ꯑꯗꯒꯤ ꯄꯦꯠ, ꯉꯁꯥꯏꯒꯤ ꯆꯦꯟꯕ ꯆꯣꯡꯕꯁꯤꯗ ꯅꯝꯕꯔ 40, ꯑꯦꯛꯁꯇ꯭ꯔꯥ ꯀꯔꯤꯀꯨꯂꯔ ꯑꯦꯛꯇꯤꯚꯤꯇꯤ, NCCꯅꯆꯤꯡꯕ ꯁ꯭ꯄꯣꯔꯠꯁꯇ ꯀꯅꯥꯒꯨꯝꯕ ꯌꯥꯎꯔꯒ ꯅꯝꯕꯔ 30, ꯚꯥꯏꯚꯥ ꯚꯣꯁꯦꯗ ꯅꯝꯕꯔ 5, ꯄꯨꯝꯅꯃꯛꯁꯤꯅ ꯄꯨꯜꯂꯒ ꯅꯝꯕꯔ 175꯫ 175ꯁꯤꯒꯤ ꯃꯅꯨꯡꯗ ꯍꯥꯏꯔꯤꯁꯤꯅꯤ, ꯑꯍꯥꯟꯕꯗ ꯔꯤꯇꯦꯟ ꯄꯥꯁ ꯇꯧꯕꯁꯤꯗ ꯗꯔꯀꯥꯔꯅꯤ, ꯃꯗꯨ ꯅꯠꯇ꯭ꯔꯗꯤ ꯃꯊꯪꯒꯤ ꯁ꯭ꯇꯦꯖꯇ ꯅꯪ ꯌꯥꯎꯕ ꯌꯥꯔꯣꯏ꯫ You must pass the written. Number 100 ꯊꯥꯗꯣꯏꯕꯁꯦ ꯅꯣꯏ ꯇꯉꯥꯏ ꯐꯗꯅ ꯄꯥꯁ ꯇꯧꯅ ꯍꯣꯠꯅ ꯇꯥꯏ꯫ ꯑꯗꯨꯒꯤ ꯃꯇꯨꯡꯗ ꯄꯦꯠꯀꯤ ꯁ꯭ꯀꯣꯔ, ꯑꯦꯀꯥꯗꯃꯤꯛ ꯁ꯭ꯀꯣꯔꯗꯤ ꯍꯧꯖꯤꯛꯇꯤ ꯅꯣꯏ ꯂꯥꯏꯔꯤꯛ ꯇꯝꯃꯨꯕꯒꯤ ꯋꯥꯇꯦꯚꯔ ꯅꯝꯕꯔ ꯐꯪꯉꯦ, ꯑꯗꯨꯒꯤ ꯃꯇꯨꯡ ꯏꯟꯅ ꯐꯪꯒꯅꯤ꯫ ꯃꯁꯤꯗ ꯑꯩꯅ ꯈꯤꯇꯪ ꯄꯥꯈꯠꯄ ꯑꯃ ꯂꯩꯔꯤꯀꯣ꯫ ꯍꯟꯗꯛꯇ BA pass ꯇꯧꯕꯁꯤꯡꯁꯦ ꯃꯥꯔꯛꯁꯤꯠ ꯊꯣꯛꯅꯗ꯭ꯔꯤ ꯑꯩ ꯇꯥꯕꯗ꯫ ꯐꯪꯉꯦ꯫ ꯍꯥ? ꯁꯥꯔꯇꯤꯐꯤꯀꯦꯠꯁꯨ ꯃꯊꯧ ꯇꯥꯅꯤ, ꯃꯥꯔꯛꯁꯤꯠꯁꯨ ꯃꯊꯧ ꯇꯥꯅꯤ꯫ ꯅꯪ ꯀꯣꯂꯦꯖ ꯆꯠꯂ ꯍꯥꯏꯅꯤ꯫ ꯃꯣꯏꯅ ꯍꯥꯏꯔꯤꯕꯁꯤꯗ ꯃꯥꯔꯛꯁꯤꯠꯀ ꯁꯥꯔꯇꯤꯐꯤꯀꯦꯠꯀ ꯑꯞꯂꯣꯗ ꯇꯧꯋꯦ꯫ ꯑꯗꯣ ꯑꯩꯈꯣꯏ ꯑꯁꯤꯒ ꯄꯤꯗꯦ ꯈꯣꯠꯇꯦ ꯇꯧꯔꯁꯨ ꯉꯥꯡꯅꯕꯗꯨ ꯌꯥꯔꯣꯏ꯫ ꯑꯣꯟꯂꯥꯏꯟꯗ ꯅꯪꯅ ꯑꯞꯂꯣꯗ ꯇꯧꯕꯗ ꯂꯧꯕ ꯌꯥꯔꯣꯏ, ꯄꯣꯠꯇꯣ ꯄꯤꯗ꯭ꯔꯗꯤ꯫ ꯑꯗꯨꯅ ꯍꯟꯗꯛꯇ BA pass ꯇꯧꯔꯒ ꯊꯥꯒꯦ ꯍꯥꯏꯅ ꯈꯜꯂꯤꯕ ꯀꯦꯟꯗꯤꯗꯦꯠꯁꯤꯡꯅ ꯃꯥꯏ ꯉꯁꯥꯏꯒꯤ ꯁꯥꯔꯇꯤꯐꯤꯀꯦꯠꯀ ꯃꯥꯔꯛꯁꯤꯠꯀꯁꯦ ꯅꯣꯏ ꯇꯉꯥꯏ ꯐꯗꯅ ꯂꯧꯒꯗꯕꯅꯤ꯫ ꯑꯗꯨꯗꯒꯤ ꯀꯔꯤꯒꯨꯝꯕ ꯁ꯭ꯇꯦꯖꯇ ꯅꯝꯕꯔ 1 ꯄꯔꯤꯈꯥ ꯊꯥꯕꯗꯗꯤ ꯄꯩꯁꯥꯒꯤ ꯃꯊꯧ ꯇꯥꯗꯦ, ꯀꯔꯤꯒꯨꯝꯕ 2 ꯅꯝꯕꯔ ꯀꯔꯤꯒꯨꯝꯕ ꯃꯊꯧ ꯇꯥꯗꯦ, ꯀꯅꯥꯒꯨꯝꯕ ꯑꯃꯗ ꯄꯩꯁꯥ ꯑꯉꯥꯡ ꯑꯃ ꯄꯤꯔꯨꯅꯨ꯫ ꯂꯧꯒꯦ ꯃꯥꯅ ꯉꯝꯒꯅꯤ ꯑꯩꯁꯨ ꯄꯤꯅꯤ꯫ ꯅꯁꯥ ꯅꯁꯥꯅ ꯍꯣꯠꯅꯖꯕ, ꯅꯉꯣꯟꯗ ꯑꯗꯨꯒꯤ ꯀꯔꯤꯒꯨꯝꯕ ꯀ꯭ꯋꯥꯂꯤꯇꯤ ꯂꯩꯔꯝ ꯇꯥꯔꯗꯤ, you will get the job. ꯀꯔꯤꯒꯨꯝꯕ 2 ꯅꯝꯕꯔꯒꯤ ꯀꯔꯤꯒꯨꯝꯕ ꯑꯃ ꯂꯩꯇꯦ꯫ ꯑꯁꯤꯅ ꯆꯥꯎꯔꯥꯛꯄ ꯁꯕ ꯏꯟꯁꯄꯦꯛꯇꯔꯒꯤ ꯃꯇꯥꯡꯗ꯫ ꯀꯔꯤꯒꯨꯝꯕ ꯀꯅꯥꯒꯨꯝꯕ ꯅꯣꯏ ꯋꯥꯍꯪ ꯍꯪꯅꯤꯡꯕ ꯂꯩꯔꯒ ꯍꯪꯉꯨ꯫ Bluetooth device is ready to pair. ꯑꯉꯥꯡ ꯀꯌꯥ? ꯋꯥ, I just want to give you one. ꯍꯧꯖꯤꯛꯀꯣ ꯑꯩꯈꯣꯏ ꯑꯣꯖꯥ ꯆꯟꯗ꯭ꯔꯕꯥꯕꯨꯅ ꯔꯤꯇꯥꯌꯔ ꯄꯣꯏꯟꯠꯁꯦ ꯗꯤꯇꯦꯜ ꯑꯣꯏꯅ ꯍꯥꯏꯈ꯭ꯔꯦ꯫ Certain points, I just highlight. ꯉꯁꯥꯏ ꯐꯥꯔꯁ ꯄꯣꯏꯟꯠ, ꯐꯤꯖꯤꯀꯦꯜ ꯑꯦꯐꯤꯁꯤꯌꯦꯟꯁꯤꯒꯤ ꯃꯊꯧ ꯇꯥꯕ꯫ ꯅꯍꯥꯔꯣꯜ ꯅꯈꯣꯏ ꯑꯌꯥꯝꯕꯅ ꯑꯩꯅ ꯈꯪꯖꯕꯗꯤ ꯅꯈꯣꯏ ꯍꯧꯖꯤꯛ ꯂꯣꯏꯅ ꯐꯤꯖꯤꯀꯦꯜ ꯑꯦꯐꯤꯁꯤꯌꯦꯟꯁꯤꯗꯗꯤ ꯅꯣꯏ ꯂꯣꯏꯅ ꯑꯦꯋꯦꯔꯅꯤ꯫ ꯑꯦꯛꯁꯔꯁꯥꯏꯁ ꯇꯧꯕꯁꯦ ꯀꯔꯤ ꯃꯑꯣꯡꯗ ꯇꯧꯒꯗꯕꯅꯣ ꯅꯣꯏꯅ ꯈꯪꯗꯦ꯫ ꯆꯦꯟꯒꯗꯧꯔꯤꯔꯥ, ꯌꯣꯒꯥ ꯇꯧꯒꯗꯧꯔꯤꯔꯥ, this ꯅꯣꯏꯒꯤ ꯑꯩꯅ ꯅꯣꯏꯗ ꯑꯩ ꯀꯩꯒꯨꯝꯕ ꯑꯦꯗꯚꯥꯏꯁ ꯄꯤꯅꯤꯡꯉꯥꯏ ꯃꯁꯤ ꯅꯣꯏ ꯇꯧꯅ ꯆꯠꯂꯣ꯫ ꯑꯥꯔꯃꯤ ꯆꯪꯒꯗꯧꯔꯤꯕ꯭ꯔꯥ, ꯄꯨꯂꯤꯁ ꯆꯪꯒꯗꯧꯔꯤꯕ꯭ꯔꯥ, ꯁꯤꯚꯤꯜ ꯁꯥꯔꯚꯤꯁ ꯆꯪꯒꯗꯧꯔꯤꯕ꯭ꯔꯥ, ꯐꯤꯖꯤꯀꯦꯜ ꯑꯦꯐꯤꯁꯤꯌꯦꯟꯁꯤꯒꯤ ꯗꯔꯀꯥꯔꯁꯦ ꯑꯗꯨꯝ ꯂꯩꯔꯦ꯫ ꯋꯥꯟ꯫ ꯇꯨ, ꯑꯌꯥꯝꯕ ꯅꯈꯣꯏ ꯂꯣꯏꯅ ꯄꯣꯀꯦꯠꯇ ꯅꯦꯠ ꯌꯥꯎꯅꯔꯕ ꯉꯥꯛꯇꯅꯤꯀꯣ꯫ ꯅꯣꯏ ꯂꯣꯏꯅ ꯅꯦꯠ ꯁꯤꯖꯤꯟꯅꯩꯕ꯫ ꯍꯧꯖꯤꯛ ꯑꯣꯖꯥꯁꯤꯅ ꯍꯥꯏꯈꯤꯕ ꯄꯣꯏꯟꯠ ꯈꯔꯗꯣ, ꯑꯩꯈꯣꯏꯒꯤ ꯇꯦꯁꯀꯤ ꯃꯇꯥꯡꯗ ꯍꯥꯏꯁꯨ, ꯑꯗꯨꯒꯤ ꯃꯇꯥꯡꯗ ꯏꯟꯇꯦꯂꯤꯖꯦꯟꯁ ꯇꯦꯁꯀꯤ ꯃꯇꯥꯡꯗ ꯍꯥꯏꯕ ꯀꯔꯤ ꯀꯔꯤꯅꯣ ꯀꯥꯏꯁꯦ ꯍꯧꯖꯤꯛꯅ ꯅꯦꯠꯇ ꯂꯣꯏꯅ ꯄꯤꯔꯕꯅꯤ꯫ ꯀꯣꯝꯄꯦꯅꯤ ꯈꯔ ꯂꯩꯕꯅꯤ, ꯃꯗꯨꯗ ꯏꯟꯐꯣꯔꯃꯦꯁꯟ ꯄꯤꯕ ꯑꯣꯖꯥ ꯉꯥꯡꯕ꯫ ꯃꯗꯨ ꯏꯪꯂꯤꯁꯇ ꯉꯥꯡꯕꯁꯨ ꯌꯥꯎꯕꯅꯤ, ꯍꯤꯟꯗꯤꯗ ꯉꯥꯡꯕꯁꯨ ꯌꯥꯎꯕꯅꯤ꯫ ꯅꯈꯣꯏꯅ ꯈꯨꯗꯣꯡꯆꯥꯕ ꯃꯇꯨꯡ ꯏꯟꯅ ꯍꯤꯟꯗꯤꯒꯤꯗ ꯇꯥꯒꯦ ꯌꯥꯒꯅꯤ, ꯏꯪꯂꯤꯁꯀꯤꯗ ꯇꯥꯒꯦ ꯌꯥꯒꯅꯤ꯫ ꯍꯥꯏꯔꯤꯕ ꯑꯣꯖꯥꯅ ꯍꯧꯖꯤꯛ, ꯑꯣꯖꯥ ꯅꯟꯗꯕꯥꯕꯨꯅ ꯍꯧꯖꯤꯛ ꯍꯥꯏꯔꯤꯕ ꯄꯣꯏꯟꯠꯁꯤꯡꯗꯣꯀꯣ, ꯍꯥꯏꯗꯤ ꯑꯁꯤ ꯈꯪꯖꯤꯟꯒꯗꯕꯅꯤ, ꯁꯤ ꯈꯪꯖꯤꯟꯒꯗꯕꯅꯤ, ꯍꯧꯖꯤꯛ ꯅꯦꯠꯇ ꯂꯣꯏꯅ ꯂꯩꯔꯦ꯫ ꯋꯥꯟ, ꯇꯨ꯫ ꯊ꯭ꯔꯤ, ꯍꯧꯖꯤꯛ ꯑꯣꯖꯥꯅ ꯋꯥ ꯌꯥꯝ ꯆꯥꯎꯕ ꯑꯃ ꯍꯥꯏꯕ ꯈꯤꯇꯪ ꯑꯩꯈꯣꯏ ꯑꯦꯋꯥꯔꯅꯦꯁ ꯑꯣꯏꯕꯗ ꯃꯩꯇꯩꯂꯣꯟ ꯈꯪꯗꯦ, ꯀꯔꯤ ꯈꯪꯗꯦ, ꯑꯃ ꯈꯪꯗꯦꯕ꯫ ꯍꯧꯖꯤꯛ ꯏꯚꯟ ꯒꯚꯔꯟꯃꯦꯟ ꯁꯔꯚꯤꯁꯀꯤ ꯅꯣꯇꯤꯐꯤꯀꯦꯁꯟꯗ ꯌꯥꯎꯕ ꯁꯨꯡꯅꯠ ꯅꯠꯇꯕ ꯀꯝꯄꯦꯅꯤꯒꯤ, ꯀꯣꯔꯄꯣꯔꯦꯠ ꯁꯦꯛꯇꯔꯗꯅꯦꯀꯣ, ꯀꯝꯄꯦꯅꯤꯒꯤ ꯆꯥꯛꯀꯔꯤ ꯇꯧꯕ ꯏꯂꯥꯏ ꯂꯥꯏꯅ ꯀꯣꯔꯅꯦꯜ ꯑꯃ, ꯑꯥꯔꯃꯤ ꯑꯣꯐꯤꯁꯥꯔ ꯀꯣꯔꯅꯦꯜ ꯑꯃ ꯏꯂꯥꯏ ꯂꯥꯏꯅ ꯀꯦꯟꯗꯤꯗꯦꯠꯇ ꯃꯩꯇꯩꯂꯣꯟ ꯃꯥ ꯃꯩꯇꯩꯂꯣꯟ ꯈꯪꯕ ꯑꯉꯥꯡꯁꯦ ꯃꯩꯇꯩꯅꯤ ꯍꯥꯏꯁꯦ ꯆꯨꯝꯃꯤꯕ꯭ꯔꯥ? ꯂꯣꯟ ꯈꯪꯉꯤꯕ꯭ꯔꯥ? ꯑꯁꯤꯐꯥꯎ ꯈꯪꯗꯕ ꯀꯦꯁ ꯑꯣꯐ ꯑꯗꯨꯅ ꯑꯩꯈꯣꯏ ꯃꯩꯇꯩ ꯃꯆꯥꯅꯤ ꯃꯩꯇꯩꯂꯣꯟ ꯈꯪꯉꯤ ꯀꯥꯏ ꯂꯥꯏꯅ ꯈꯪꯉꯤ꯫ ꯑꯩ ꯃꯩꯇꯩ ꯃꯆꯥ